ꯃꯁꯛ ꯎꯠꯂꯛꯀꯅꯨꯀꯣ꯫ ꯃꯌꯥꯝ, ꯍꯧꯖꯤꯛ ꯑꯩꯈꯣꯏ ꯂꯩꯖꯩꯁꯦ ꯑꯩꯈꯣꯏꯒꯤ ꯑꯊꯣꯏꯕꯤ ꯀ꯭ꯔꯤꯁꯇꯦꯜ ꯁ꯭ꯇꯣꯔꯗꯅꯤꯀꯣ ꯃꯌꯥꯝ, ꯉꯁꯤ ꯂꯩꯖꯩꯁꯦ ꯑꯩꯈꯣꯏꯅ꯫ ꯑꯗꯣ ꯍꯟꯗꯛꯁꯦ ꯑꯩꯈꯣꯏꯒꯤ ꯅ꯭ꯌꯨ ꯌꯔꯁꯨ ꯂꯣꯏꯈ꯭ꯔꯦ, ꯅ꯭ꯌꯨ ꯌꯔꯁꯨ ꯑꯣꯏꯔꯤꯅꯤꯀꯣ, 2025 ꯂꯥꯛꯑꯦ꯫ ꯑꯗꯨꯅ ꯑꯩꯈꯣꯏꯒꯤ ꯏꯃꯣꯏꯅꯨꯁꯤꯁꯨ ꯀꯨꯏꯔꯛꯇ꯭ꯔꯦ ꯍꯥꯏꯇꯥꯔꯦꯀꯣ꯫ ꯗꯦꯠ ꯍꯟꯗꯛꯀꯤ ꯂꯥꯛꯏꯕ ꯗꯦꯠ 11 ꯀꯣ, ꯁꯦꯇꯔꯗꯦ ꯅꯨꯃꯤꯠꯁꯤꯗ ꯑꯣꯏꯒꯗꯣꯏꯅꯤꯀꯣ ꯑꯩꯈꯣꯏꯒꯤ ꯏꯃꯣꯏꯅꯨꯁꯦ꯫ ꯑꯗꯣ ꯏꯃꯣꯏꯅꯨ ꯂꯥꯛꯄꯒ ꯃꯔꯤ ꯂꯩꯅꯅ ꯍꯥꯏꯇꯥꯔꯦꯀꯣ, ꯑꯩꯈꯣꯏꯒꯤ ꯑꯊꯣꯏꯕꯤ ꯀ꯭ꯔꯤꯁꯇꯦꯜ ꯁ꯭ꯇꯣꯔꯒꯤ ꯃꯥꯏꯀꯩꯗꯒꯤ ꯑꯩꯈꯣꯏꯒꯤ ꯂꯥꯏꯚ ꯑꯩꯈꯣꯏꯒꯤ ꯚ꯭ꯌꯨꯋꯔꯁꯤꯡ ꯍꯥꯏꯇꯥꯔꯦꯀꯣ, ꯚ꯭ꯌꯨꯋꯔꯁꯤꯡꯒꯤꯗꯃꯛꯇ ꯑꯆꯧꯕ ꯑꯣꯐꯔ ꯑꯃ ꯍꯥꯏꯇꯥꯔꯦ, ꯃꯦꯒꯥ ꯑꯣꯐꯔ ꯑꯃ, ꯁꯦꯜ ꯑꯃ ꯑꯩꯈꯣꯏꯗ ꯇꯧꯁꯦꯅ ꯍꯥꯏꯕꯤꯔꯛꯄꯗꯒꯤ ꯃꯌꯥꯝ ꯉꯁꯤ ꯑꯩꯈꯣꯏ ꯂꯥꯛꯆꯕꯅꯤ ꯑꯊꯣꯏꯕꯤ ꯀ꯭ꯔꯤꯁꯇꯦꯜ ꯁ꯭ꯇꯣꯔꯁꯤꯗꯀꯣ꯫ ꯑꯗꯣ ꯑꯩꯈꯣꯏ ꯏꯆꯦ ꯑꯊꯣꯏꯕꯤꯁꯨ ꯂꯩꯔꯦ꯫ ꯑꯗꯣ ꯏꯆꯦ ꯑꯊꯣꯏꯕꯤ, ꯑꯩꯈꯣꯏ ꯁꯤꯒꯤ ꯑꯊꯣꯏꯕꯤ ꯀ꯭ꯔꯤꯁꯇꯦꯜ ꯁ꯭ꯇꯣꯔꯗꯩꯀꯣ, ꯑꯩꯈꯣꯏꯒꯤ ꯏꯃꯣꯏꯅꯨꯒꯤ ꯑꯣꯐꯔ ꯄꯤꯗꯣꯏꯁꯦ ꯀꯩ ꯀꯩꯅꯣ? ꯈ꯭ꯋꯥꯏꯗꯒꯤ ꯍꯦꯟꯅ ꯌꯥꯝ ꯆꯥꯎꯅ ꯄꯤꯗꯣꯏꯁꯦ ꯀꯩ ꯑꯣꯐꯔꯅꯣ? ꯁꯣꯝꯗ ꯑꯣꯏꯅ ꯂꯥꯛꯑꯁꯦ꯫ ꯌꯥꯏꯌꯦ, ꯀꯔꯣꯝꯗ? ꯑꯁꯣꯝꯗꯀꯣ꯫ ꯑꯣꯀꯦ, ꯌꯥꯏꯌꯦ꯫ ꯁꯤ ꯎꯠꯂꯔꯣꯏꯒꯦ꯫ ꯁꯤꯁꯦꯀꯣ꯫ ꯑꯣ꯫ ꯈ꯭ꯋꯥꯏ ꯐꯥꯔꯁꯇ ꯐ꯭ꯔꯦꯝ ꯃꯌꯥꯝ ꯂꯩꯔꯦꯀꯣ꯫ ꯐ꯭ꯔꯦꯝ, ꯑꯣꯀꯦ꯫ ꯃꯌꯥꯝ, ꯁꯤꯒꯤ ꯐ꯭ꯔꯦꯝꯁꯦ ꯑꯩꯈꯣꯏꯅ ꯂꯥꯞꯅ ꯌꯦꯡꯕꯗꯗꯤ ꯈꯪꯉꯝꯗꯧ ꯃꯥꯜꯂꯦꯀꯣ꯫ ꯑꯩꯈꯣꯏꯒꯤ ꯏꯃꯥ ꯏꯕꯣꯏꯅꯨꯀꯣ, ꯑꯩꯈꯣꯏꯒꯤ ꯏꯕꯦꯟ ꯏꯃꯣꯏꯅꯨ ꯍꯥꯏꯔꯒꯁꯨ ꯌꯥꯔꯦ, ꯏꯃꯥ ꯍꯥꯏꯔꯒꯁꯨ ꯌꯥꯔꯦꯀꯣ, ꯁꯤꯒꯤꯁꯦ ꯑꯗꯨꯝ꯫ ꯑꯗꯣ ꯏꯃꯣꯏꯅꯨꯒꯤ ꯁꯨꯃꯥꯏꯅ ꯑꯩꯈꯣꯏꯒꯤ ꯃꯨꯔꯇꯤ ꯍꯥꯏꯇꯥꯔꯦ, ꯑꯩꯈꯣꯏꯅ ꯀꯃꯥꯏꯅ ꯇꯧꯕꯅꯣ ꯁꯤꯕꯨ, ꯏꯆꯦ? ꯁꯤꯁꯦ ꯀꯩꯅꯣꯅꯦ, ꯍꯥꯏꯗꯤ ꯂꯥꯏꯟ ꯗ꯭ꯔꯣꯌꯤꯡꯗ ꯑꯩꯈꯣꯏꯅ ꯍꯥꯏꯗꯤ ꯀ꯭ꯔꯥꯐꯇꯤꯡ ꯇꯧꯕꯅꯦꯀꯣ ꯁꯤꯁꯦ꯫ ꯑꯣꯀꯦ, ꯍꯥꯏꯗꯤ ꯑꯦꯀ꯭ꯔꯥꯏꯂꯤꯛ ꯀ꯭ꯔꯥꯐꯇꯤꯡ ꯍꯥꯏꯇꯥꯔꯦꯀꯣ, ꯍꯣꯏ, ꯍꯣꯏ꯫ ꯐꯥꯏꯕꯔꯗ꯫ ꯃꯅꯨꯡꯗ ꯂꯥꯏꯠ ꯍꯥꯞꯄ ꯒꯣꯜꯗꯟ ꯐ꯭ꯔꯦꯝꯅꯤꯀꯣ ꯁꯤꯁꯦ꯫ ꯑꯩꯅ ꯄ꯭ꯂꯥꯁꯇꯤꯛ ꯊꯥꯕꯩ ꯈꯪꯗꯕꯅꯦ꯫ ꯑꯣ, ꯁꯤꯁꯦ ꯁꯤ ꯋꯥꯟꯁ ꯁꯦꯠꯇꯣꯛꯑꯒꯗꯤ ꯍꯥꯏꯗꯤ ꯑꯣꯀꯦ, ꯄꯨꯔꯥ ꯁꯨꯃꯥꯏꯅ ꯁꯦꯠꯇꯣꯛꯄ ꯌꯥꯏꯑꯕꯀꯣ꯫ ꯒꯣꯜꯗꯟ ꯑꯣꯀꯦ, ꯑꯣꯀꯦ꯫ ꯑꯗꯣ ꯁꯤꯗ ꯉꯁꯥꯏꯒꯤ ꯍꯥꯏꯗꯤ ꯁꯤꯒꯤ ꯐ꯭ꯔꯦꯝꯁꯤꯗ ꯑꯩꯈꯣꯏꯅ ꯑꯣꯐꯔ ꯑꯣꯏꯅ ꯍꯥꯞꯄꯤꯁꯦ ꯏꯕꯦꯟꯒꯤ ꯁꯦꯡꯒꯥꯎ ꯍꯥꯏꯔꯁꯤꯅꯦꯀꯣ꯫ ꯑꯗꯨ ꯑꯣꯀꯦ꯫ ꯁꯤꯗ ꯍꯥꯞꯄꯤꯁꯦ ꯍꯥꯏꯗꯤ ꯁꯦꯜ ꯑꯍꯤꯡꯕ ꯀꯥꯏꯅ ꯁꯦꯜ ꯑꯍꯤꯡꯕ, ꯑꯣꯀꯦ, ꯑꯩꯈꯣꯏ ꯃꯩꯇꯩ ꯃꯌꯥꯝꯅꯒ ꯍꯥꯏꯅꯕꯗꯣꯀꯣ꯫ ꯁꯦꯜ ꯑꯍꯤꯡꯕꯁꯦ ꯁꯦꯜ ꯁꯨꯃꯥꯏꯅ ꯑꯍꯤꯡꯕꯁꯤ ꯍꯥꯞꯄꯦꯀꯣ꯫ ꯂꯩꯔꯦ꯫ ꯁꯦꯜ ꯑꯍꯤꯡꯕ ꯍꯥꯞꯄꯦꯀꯣ꯫ ꯑꯗꯨꯒ ꯀꯣꯄꯔ ꯀꯣꯏꯟ ꯑꯃ ꯍꯥꯞꯄꯦ꯫ ꯀꯣꯄꯔ ꯀꯣꯏꯟ ꯊꯝꯕꯁꯦ ꯌꯥꯝ ꯐꯩꯀꯣ꯫ ꯑꯗꯨꯒꯤꯅꯤꯀꯣ꯫ ꯑꯣꯀꯦ꯫ ꯑꯗꯨꯝ ꯕꯦꯅꯤꯐꯤꯠꯇꯣ ꯑꯗꯨꯝ ꯑꯩꯈꯣꯏꯅ ꯁꯔꯆ ꯇꯧꯖꯔꯁꯨ, ꯑꯗꯨꯒ ꯄꯨꯂꯞ ꯑꯣꯏꯅ ꯍꯥꯏꯗꯤ ꯀꯣꯝꯕꯤꯅꯦꯁꯟ ꯍꯥꯏꯗꯤ ꯀ꯭ꯔꯤꯁꯇꯜꯁ ꯃꯆꯥ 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 ꯍꯥꯏꯇꯥꯔꯦꯀꯣ, ꯁꯨꯃꯥꯏꯅ ꯍꯣꯏ꯫ ꯑꯩꯈꯣꯏꯅ ꯀꯩꯅꯣꯃ ꯄꯦꯀꯦꯠ ꯃꯆꯥ ꯑꯃ ꯁꯥꯔꯒ ꯀ꯭ꯔꯤꯁꯇꯜꯁ ꯑꯣꯀꯦ, ꯃꯌꯥꯝꯁꯦ ꯂꯣꯏ ꯁꯨꯅꯕ ꯌꯥꯎꯔꯦꯕꯀꯣ ꯁꯤꯁꯦ꯫ ꯑꯗꯣ ꯁꯤꯒꯤ ꯃꯅꯨꯡꯁꯤꯗ ꯍꯥꯞꯄꯤꯁꯦ ꯁꯤꯁꯤꯅꯦꯕ꯫ ꯑꯗꯣ ꯁꯤꯁꯦ ꯑꯩꯈꯣꯏꯅ ꯑꯣꯐꯔ ꯇꯧꯕ ꯍꯥꯏꯇꯥꯔꯦꯀꯣ꯫ ꯍꯥꯏꯗꯤ ꯑꯣꯀꯦ꯫ ꯉꯁꯥꯏꯒꯤ ꯐ꯭ꯔꯦꯝꯁꯦ ꯂꯩ ꯃꯇꯝꯗ ꯍꯥꯏꯇꯥꯔꯦ, ꯁꯦꯜ ꯑꯍꯤꯡꯕ ꯀꯩꯀꯥꯁꯨ ꯂꯣꯏꯅ ꯍꯥꯞꯇꯣꯛꯑꯦ ꯌꯥꯝ ꯁꯦꯡꯅ ꯍꯥꯏꯔꯀꯥꯟꯗ꯫ ꯑꯦꯛꯁꯇ꯭ꯔꯥ ꯑꯣꯏꯅ ꯍꯥꯞꯀꯗꯣꯏꯅꯦꯕꯀꯣ, ꯒꯤꯐ ꯑꯣꯏꯅ ꯍꯥꯏꯇꯥꯔꯦ꯫ ꯑꯩꯈꯣꯏꯒꯤ ꯁꯤꯒꯤ ꯀꯁꯇꯃꯔ ꯑꯣꯏꯕꯤꯕ, ꯑꯩꯈꯣꯏ ꯁꯤꯒꯤ ꯏꯃꯣꯏꯅꯨꯒꯤꯁꯦ ꯂꯩꯕ ꯏꯆꯤꯟ ꯏꯅꯥꯎꯁꯤꯡꯒꯤꯗꯃꯛꯇꯀꯣ, ꯑꯩꯈꯣꯏꯒꯤ ꯑꯊꯣꯏꯕꯤ ꯀ꯭ꯔꯤꯁꯇꯦꯜ ꯁ꯭ꯇꯣꯔꯒꯤ ꯃꯥꯏꯀꯩꯗꯒꯤ ꯑꯩꯈꯣꯏꯒꯤ ꯁꯤꯒꯤ ꯁꯨꯃꯥꯏꯅ ꯁꯦꯡꯒꯥꯎꯁꯦ, ꯁꯤꯗ ꯉꯁꯥꯏ ꯁꯤꯗ ꯂꯩꯔꯤꯕ ꯄꯣꯠꯂꯝꯁꯤꯡꯁꯦ ꯂꯣꯏ ꯌꯥꯎꯔꯛꯀꯗꯣꯏꯅꯤ ꯁꯤꯗ꯫ ꯑꯗꯣ ꯁꯤꯒꯤ ꯄꯣꯠꯂꯝꯁꯦ ꯑꯩꯈꯣꯏꯒꯤ ꯁꯤ ꯁꯦꯡꯒꯥꯎ ꯃꯆꯥꯗ ꯌꯥꯎꯔꯤꯁꯦ ꯃꯌꯥꯝ ꯇꯣꯉꯥꯟꯅ ꯂꯩꯖꯒꯦ ꯍꯥꯏꯔꯒꯁꯨ ꯌꯥꯏꯀꯣ꯫ ꯌꯥꯏ, ꯌꯥꯏ, ꯑꯁꯤ ꯀꯩꯁꯨ ꯄꯥꯝꯕꯤꯕ ꯂꯩꯔꯒꯗꯤ ꯑꯗꯨꯝ ꯑꯩꯈꯣꯏꯒꯤ ꯁꯤꯒꯤ ꯑꯊꯣꯏꯕꯤ ꯀ꯭ꯔꯤꯁꯇꯦꯜ ꯁ꯭ꯇꯣꯔꯒꯤ ꯑꯩꯈꯣꯏꯅ ꯀꯟꯇꯦꯛ ꯅꯝꯕꯔ ꯍꯥꯞꯆꯕꯅꯤ꯫ ꯀꯟꯇꯦꯛ ꯅꯝꯕꯔꯗꯨꯗ ꯑꯩꯈꯣꯏꯅ ꯀꯣꯜ ꯇꯧꯕꯤꯔꯛꯑꯒ ꯑꯗꯣꯝꯒꯤ ꯑꯄꯥꯝꯕ ꯑꯣꯔꯗꯔ ꯇꯧꯕꯤꯕ ꯌꯥꯒꯗꯣꯏꯅꯤ꯫ ꯑꯗꯨꯒ ꯁꯤ ꯂꯩꯔꯦ꯫ ꯑꯗꯣ ꯃꯥꯒꯤ ꯏꯆꯦ ꯁꯤꯒꯤ ꯄ꯭ꯔꯥꯏꯁꯁꯤꯗꯤ ꯀꯃꯥꯏꯅ ꯇꯧꯁꯤꯒꯦ? ꯍꯥꯏꯗꯣꯛꯄ ꯌꯥꯕ꯭ꯔꯥ ꯃꯌꯥꯝꯗ, ꯅꯠꯇ꯭ꯔꯒ ꯁ꯭ꯇꯣꯔꯗ ꯂꯥꯛꯑ ꯈꯪꯍꯟꯁꯤꯔꯥ, ꯀꯃꯥꯏꯅ ꯇꯧꯕꯅꯣ? ꯄ꯭ꯔꯥꯏꯁꯁꯦ ꯍꯥꯏꯗꯣ 3000 ꯈꯛꯇꯪꯅꯦ꯫ 3000 ꯀꯣ, ꯑꯣꯀꯦ꯫ ꯑꯗꯨ ꯇꯥꯔꯒꯗꯤ 3000 ꯍꯥꯏꯁꯦ ꯃꯌꯥꯝ ꯁꯤꯒꯤꯁꯦ ꯑꯗꯨꯝ ꯌꯥꯝꯅ ꯄꯣꯠꯁꯦ ꯌꯥꯝ ꯐꯖꯩꯀꯣ꯫ ꯄꯣꯠꯁꯦ ꯂꯤꯡꯕꯅꯦ ꯌꯥꯝꯅ ꯍꯥꯏꯇꯥꯔꯦꯀꯣ꯫ ꯑꯗꯒꯤ ꯍꯥꯏꯇꯥꯔꯦꯀꯣ, ꯑꯗꯨ ꯁꯤ ꯀꯩꯅꯣꯁꯦ ꯊꯦꯠꯀꯦꯁꯨ ꯌꯥꯔꯦꯀꯣ, ꯁꯨꯃꯥꯏꯅ ꯑꯩꯈꯣꯏꯅ ꯊꯦꯠꯐꯝ ꯑꯣꯀꯦ, ꯊꯦꯠꯐꯝ ꯌꯥꯎꯔꯦꯀꯣ, ꯑꯅꯤ ꯃꯁꯥꯒꯤ ꯌꯥꯎꯖꯔꯛꯑꯦ꯫ ꯑꯗꯨꯒ ꯑꯩꯈꯣꯏ ꯈꯤꯟꯒꯦ ꯍꯥꯏꯔꯒꯁꯨ ꯌꯥꯔꯦ, ꯑꯩꯈꯣꯏ ꯐꯨꯡꯒꯥ ꯅꯥꯀꯟꯗ ꯊꯝꯃꯒꯁꯨ ꯌꯥꯔꯦꯀꯣ꯫ ꯍꯧꯖꯤꯛꯀꯥꯟꯗꯤ ꯁꯨꯝ ꯍꯥꯏꯗꯤ ꯃꯇꯝ ꯃꯇꯝꯒꯤ ꯃꯇꯨꯡ ꯏꯟꯅ ꯃꯨꯔꯇꯤ ꯅꯠꯇ꯭ꯔꯁꯨ ꯁꯤ ꯑꯗꯨꯝ ꯌꯥꯔꯦ, ꯁꯤꯅ ꯃꯍꯨꯠ ꯁꯤꯟꯕ ꯌꯥꯔꯦꯕꯀꯣ꯫ ꯑꯗꯨꯝ ꯁꯤ ꯀꯩꯅꯣ ꯇꯧꯔꯤꯅꯣ, ꯍꯥꯏꯗꯤ ꯉꯁꯥꯏꯒꯤ ꯐ꯭ꯔꯦꯝꯁꯦ ꯍꯥꯏꯁꯦ ꯈꯤꯇꯪ ꯃꯣꯠꯁꯜꯂꯒꯁꯨ ꯍꯥꯏꯗꯤ ꯐꯤ ꯑꯃ ꯄꯥꯏꯔꯒ ꯐꯠ ꯂꯥꯎꯅ ꯅꯝꯃꯛꯄ ꯃꯇꯝꯗ ꯑꯗꯨꯝ ꯂꯪꯒꯅꯤ ꯃꯌꯥꯝ ꯁꯤꯁꯦ꯫ ꯑꯗꯣ ꯃꯌꯥꯝ ꯁꯤꯁꯦ ꯂꯨꯄꯥ 3000 ꯈꯛꯇꯅꯦ꯫ ꯑꯗꯨꯒ ꯃꯈꯥꯗ ꯂꯩꯔꯤꯕ ꯑꯩꯈꯣꯏ ꯈ꯭ꯔꯤꯁꯇꯦꯜꯒꯤ ꯃꯥꯒꯤ ꯁꯦꯡꯒꯥꯎ ꯃꯆꯥꯁꯤꯃꯒ꯫ ꯑꯩꯅ ꯍꯥꯏꯁꯦꯀꯣ, ꯍꯥꯏꯗꯤ ꯁꯤꯒꯤ ꯀꯩꯅꯣꯁꯦ ꯑꯩꯈꯣꯏꯒꯤ ꯁꯦꯂꯤꯡ ꯕꯒꯥꯟꯁꯦ ꯑꯗꯨꯝ ꯇꯥꯡꯅ ꯇꯥꯡꯅ ꯌꯥꯝ ꯌꯣꯟꯅꯕꯅꯦꯕꯀꯣ꯫ ꯑꯩꯅ ꯑꯃꯨꯛ ꯁꯤꯗ ꯂꯣꯏꯅꯃꯛ ꯑꯗꯨꯝ ꯃꯆꯥ ꯃꯆꯥ ꯒꯤꯐ ꯑꯣꯏꯅ ꯍꯥꯏꯇꯥꯔꯦ, ꯏꯃꯣꯏꯅꯨꯒꯤ ꯑꯣꯐꯔꯒ ꯑꯣꯏꯅ ꯍꯥꯏꯇꯥꯔꯦꯀꯣ, ꯃꯦꯒꯥ ꯁꯦꯜꯁꯤꯒ ꯃꯔꯤ ꯂꯩꯅꯅ ꯑꯣꯐꯔ ꯑꯣꯏꯅ ꯃꯌꯥꯝꯗ ꯑꯩꯈꯣꯏ ꯁꯤ ꯁꯦꯡꯒꯥꯎꯁꯤꯃ ꯃꯆꯥꯁꯤꯃ ꯑꯩꯈꯣꯏꯒꯤ ꯀꯁꯇꯃꯔꯁꯤꯡꯗꯨꯒꯤ, ꯂꯛꯀꯤ ꯑꯣꯏꯕ ꯀꯁꯇꯃꯔꯁꯤꯡꯗꯨꯒꯤ ꯑꯩꯈꯣꯏꯅ ꯒꯤꯐ ꯄꯤꯖꯒꯗꯣꯏꯅꯤ, ꯅꯠꯇ꯭ꯔꯅꯦ ꯏꯆꯦ? ꯍꯣꯏ, ꯑꯗꯨꯒ ꯑꯇꯣꯞꯄ ꯂꯛꯀꯤ ꯑꯣꯏꯕ ꯅꯠꯇꯦ, ꯂꯣꯏꯅ ꯅꯠꯇꯦ, ꯍꯣꯏ, ꯍꯣꯏ, ꯍꯥꯏꯗꯤ ꯁꯤꯒꯤ ꯂꯩꯕꯤꯕ ꯁ꯭ꯇꯣꯛꯇꯤ ꯌꯥꯝꯗꯦꯀꯣ, ꯈꯔ ꯈꯛꯇꯪꯅꯤ, ꯑꯍꯥꯟꯕ ꯂꯥꯛꯄ ꯐꯥꯔꯁ ꯀꯝ ꯐꯥꯔꯁ ꯁꯔꯚ꯫ ꯑꯗꯣ ꯁ꯭ꯇꯣꯛ ꯄꯤꯁ ꯀꯌꯥꯃꯨꯛꯀꯗꯤ ꯂꯩꯒꯦ ꯁꯤꯁꯦ? ꯄꯤꯁꯁꯦ 50, 60 ꯃꯨꯛꯇꯪ ꯂꯩꯔꯝꯒꯅꯤ꯫ ꯑꯗꯨꯗꯤ ꯌꯥꯝ ꯀꯟꯅ ꯌꯥꯝꯕ ꯑꯣꯏꯗꯦꯀꯣ꯫ ꯑꯗꯨꯅ ꯐꯥꯔꯁ ꯀꯝ ꯐꯥꯔꯁ ꯁꯔꯚ ꯑꯣꯏꯒꯗꯣꯏꯅꯤ꯫ ꯑꯗꯨꯝ ꯑꯩꯈꯣꯏ ꯀꯟꯇꯦꯛ ꯅꯝꯕꯔ ꯍꯥꯞꯆꯕꯅꯤ, ꯀꯟꯇꯦꯛ ꯅꯝꯕꯔꯗꯨꯗ ꯀꯣꯜ ꯇꯧꯕꯤꯔꯒ ꯁꯤꯁꯦ ꯑꯗꯨꯝ ꯂꯧꯕ ꯌꯥꯅꯤ, ꯍꯧꯖꯤꯛꯁꯨ ꯑꯗꯨꯝ ꯂꯧꯕ ꯌꯥꯒꯅꯤ꯫ ꯑꯗꯨꯒ ꯌꯥꯝ ꯅꯨꯡꯉꯥꯏꯕ ꯑꯃ ꯍꯥꯏꯔꯒꯗꯤ ꯑꯩꯈꯣꯏꯒꯤ ꯑꯊꯣꯏꯕꯤ ꯈ꯭ꯔꯤꯁꯇꯦꯜ ꯁ꯭ꯇꯣꯔꯒꯤ ꯗꯦꯂꯤꯚꯔꯤ ꯈꯨꯗꯣꯡꯆꯥꯕ ꯂꯩꯀꯣ ꯏꯆꯦ? ꯂꯩ, ꯂꯩ, ꯂꯣꯏꯅ꯫ ꯀꯛꯆꯤꯡ ꯐꯥꯎ ꯂꯩꯅꯤ, ꯀꯛꯆꯤꯡ ꯐꯥꯎ ꯂꯩ, ꯃꯣꯏꯔꯥꯡ ꯐꯥꯎ ꯂꯩꯌꯦꯕꯀꯣ꯫ ꯑꯗꯨꯗꯤ ꯑꯗꯨꯝ ꯃꯣꯏꯔꯥꯡꯗꯩ ꯑꯣꯏꯇꯥꯔꯒꯁꯨ ꯁꯤꯒꯤꯁꯦ ꯑꯩꯈꯣꯏꯒꯤ ꯑꯁꯨꯃꯥꯏꯅ ꯏꯃꯣꯏꯅꯨꯁꯦ ꯄꯥꯝꯕꯤꯕ ꯂꯩꯇꯥꯔꯒꯁꯨ ꯑꯗꯨꯝ ꯀꯟꯇꯦꯛ ꯇꯧꯕꯤꯔꯛꯑꯣ, ꯑꯗꯨꯝ ꯗꯦꯂꯤꯚꯔꯤ ꯇꯧꯕ ꯌꯥꯒꯅꯤ꯫ ꯉꯁꯤꯗꯤꯃꯛꯇꯤ ꯌꯥꯔꯔꯣꯏ, ꯍꯌꯦꯡꯗꯤ ꯌꯥꯅꯤꯀꯣ꯫ ꯉꯁꯤꯗꯤ ꯊꯦꯡꯉꯦ, ꯑꯗꯨꯅ ꯍꯌꯦꯡ ꯌꯥꯗꯣꯏꯅꯦ꯫ ꯃꯌꯥꯝ ꯁꯤ ꯂꯨꯄꯥ 3000 ꯈꯛꯇꯅꯤꯀꯣ꯫ ꯑꯗꯨꯒ ꯁꯤ ꯁꯣꯝꯗ ꯂꯩꯔꯤꯕ ꯑꯩꯈꯣꯏꯒꯤ ꯈ꯭ꯔꯤꯁꯇꯦꯜ ꯃꯌꯥꯝꯁꯤꯅ ꯀꯃꯥꯏꯅ ꯇꯧꯕꯅꯣ? ꯀꯩꯅꯣꯅꯦ, ꯁꯦꯜ ꯇꯧꯔꯛꯑꯣ ꯍꯥꯏꯕ ꯌꯥꯝ ꯌꯥꯎꯋꯦꯀꯣ ꯁꯤꯁꯦ꯫ ꯑꯗꯣ ꯁꯤꯗ ꯂꯩꯔꯤꯕ ꯈ꯭ꯔꯤꯁꯇꯦꯜ ꯃꯌꯥꯝꯁꯦ, ꯍꯥꯏꯗꯤ ꯄꯥꯏꯕꯗꯗꯤ ꯀꯩꯅꯣ ꯉꯥꯛꯇꯅꯦ, ꯑꯣꯔ ꯀꯩꯅꯣ ꯉꯥꯛꯇꯅꯦ, ꯄ꯭ꯔꯤꯃꯤꯌꯝ ꯀ꯭ꯋꯥꯂꯤꯇꯤ ꯉꯥꯛꯇꯅꯤꯀꯣ ꯁꯤ ꯃꯌꯥꯝꯁꯦ꯫ ꯑꯗꯣ ꯁꯤꯁꯦ ꯀꯁꯇꯃꯥꯏꯁ ꯇꯧꯔꯒ ꯑꯩꯈꯣꯏꯅꯀꯣ, ꯍꯥꯏꯗꯤ ꯄꯨꯂꯞ ꯄꯨꯟꯁꯤꯜꯂꯒ ꯍꯥꯏꯇꯥꯔꯦ, ꯑꯣꯜ ꯏꯟ ꯋꯥꯟ ꯍꯥꯏꯅ ꯍꯥꯏꯔꯦꯀꯣ ꯑꯩꯅꯀꯣ, ꯄꯨꯂꯞ ꯄꯨꯟꯁꯤꯟꯕ ꯍꯥꯏꯕꯅꯤꯅ ꯑꯩꯅ ꯊꯣꯟꯖꯔꯦꯀꯣ, ꯑꯣꯜ ꯏꯟ ꯋꯥꯟ ꯍꯥꯏꯅ꯫ ꯂꯣꯏꯅꯃꯛ ꯍꯥꯏꯇꯥꯔꯦꯀꯣ, ꯔꯤꯂꯦꯁꯟꯁꯤꯞ ꯑꯗꯒꯤ ꯖꯣꯕ ꯅꯨꯡ ꯀꯔꯤ ꯀꯔꯥ ꯍꯥꯏꯇꯥꯔꯦꯀꯣ, ꯄꯩꯁꯥꯒꯤ ꯀꯩꯒꯤ ꯄꯨꯂꯞ ꯄꯨꯟꯁꯤꯜꯂꯒ ꯉꯁꯥꯏꯒꯤ ꯍꯥꯏꯗꯤ ꯀꯁꯇꯃꯥꯏꯁ ꯕ꯭ꯔꯦꯁꯂꯦꯠ ꯑꯩꯈꯣꯏꯒꯤ ꯀꯩꯅꯣꯗ ꯍꯥꯏꯔꯁꯨꯀꯣ, ꯁꯝꯅ ꯍꯥꯏꯔꯕꯗ ꯇ꯭ꯔꯤꯄꯜ A quality ꯑꯩꯈꯣꯏꯅ ꯂꯩꯔꯨꯒꯦꯅ ꯆꯠꯂꯨ ꯃꯇꯝꯗ ꯍꯥꯏꯇꯥꯔꯦꯀꯣ, ꯁ꯭ꯇꯥꯔꯇꯤꯡ ꯄ꯭ꯔꯥꯏꯁꯁꯦ 1500ꯗꯒꯤꯅ 2000 ꯐꯥꯎ ꯂꯩꯅꯤꯀꯣ꯫ ꯑꯣꯀꯦ꯫ ꯁꯤꯁꯤꯅ ꯑꯩꯅ 999ꯗ ꯄꯤꯊꯣꯛꯑꯣꯕ꯫ 999ꯗ꯫ ꯑꯣꯀꯦ, ꯑꯗꯨ ꯇꯥꯔꯒꯗꯤ ꯑꯗꯨꯝ ꯃꯌꯥꯝ, ꯑꯗꯣ ꯁꯤꯅ ꯑꯃꯒꯀꯣ, ꯁꯤꯅ ꯑꯉꯥꯡꯉꯩꯒꯤꯅꯦꯕ, ꯄꯩꯈꯥ ꯈꯛꯇꯪ ꯉꯥꯏꯔꯦ ꯍꯧꯖꯤꯛꯀꯥꯟ, 10, 12 ꯄꯩꯈꯥ ꯈꯛꯇꯪ ꯉꯥꯏꯔꯦꯅꯀꯣ, ꯑꯉꯥꯡꯉꯩꯒꯤ ꯑꯣꯏꯅꯁꯨ 999ꯗ ꯂꯣꯏ ꯁꯦꯝꯃꯦ꯫ ꯑꯣꯀꯦ, ꯑꯣꯀꯦ꯫ ꯁꯤꯗ ꯂꯩꯔꯤꯕ, ꯑꯁꯤ ꯂꯩꯔꯤꯕ, ꯑꯁꯤ ꯂꯣꯏꯅꯃꯛ 999ꯗ ꯁꯦꯝ ꯌꯥꯒꯅꯦꯕꯀꯣ꯫ ꯑꯗꯣ ꯑꯗꯨꯒ ꯃꯦꯟ ꯑꯣꯏꯅ ꯁ꯭ꯇꯨꯗꯦꯟꯠꯒꯤ ꯀꯁꯇꯃꯥꯏꯁꯀꯤ ꯍꯥꯏꯇꯥꯔꯦꯀꯣ, ꯁꯤꯗ ꯑꯩꯅ ꯐ꯭ꯂꯣꯔꯥꯏꯠ ꯀ ꯍꯥꯏꯀꯣ, ꯁꯤꯗꯀꯣ, ꯐ꯭ꯂꯣꯔꯥꯏꯠꯁꯦ ꯁ꯭ꯇꯗꯤꯒꯤꯗꯤ ꯌꯥꯝ ꯐꯩꯌꯦꯕ ꯁꯤꯁꯦ, ꯍꯣꯏ, ꯍꯣꯏ, ꯍꯣꯏ꯫ ꯑꯗꯨꯒ ꯄ꯭ꯂꯁ ꯑꯦꯃꯦꯊꯤꯁ ꯀꯣ꯫ ꯑꯦꯃꯦꯊꯤꯁꯀꯀꯣ꯫ ꯑꯦꯃꯦꯊꯤꯁꯁꯦ ꯈꯤꯇꯪ ꯑꯦꯗꯤꯛꯁꯟꯒꯨꯝꯕ ꯑꯩꯅ ꯃꯃꯥꯡꯗꯁꯨ ꯍꯥꯏꯖꯈ꯭ꯔꯦꯀꯣ, ꯐꯩꯀꯣ ꯁꯤꯗ ꯑꯉꯥꯡꯉꯩ ꯍꯥꯏꯗꯤ ꯐꯣꯟꯗꯒ ꯁꯨꯝ ꯀꯩꯅꯣ ꯇꯧꯔꯒ ꯑꯦꯗꯤꯛꯀꯨꯝꯕ ꯑꯣꯏꯕ ꯈꯣꯠꯄ ꯍꯥꯏꯇꯥꯔꯦꯀꯣ꯫ ꯍꯣꯏ, ꯍꯣꯏ꯫ ꯑꯗꯨꯝꯕ ꯃꯌꯥꯝꯗꯣ ꯐꯅ ꯁꯤꯗ, ꯁꯤꯅ ꯁ꯭ꯇꯨꯗꯦꯟꯠꯒꯤ ꯑꯣꯏꯅ ꯑꯣꯏꯔꯦ, ꯁꯤꯅ ꯄꯨꯂꯞ ꯑꯍꯟꯒꯤ ꯑꯣꯏꯅ ꯑꯗꯨꯒ ꯁꯤꯅ ꯑꯍꯟꯒꯤ, ꯑꯗꯣ ꯑꯉꯥꯡꯅ ꯁꯤꯒꯤꯁꯨ ꯑꯗꯨꯝ ꯌꯥꯅꯤꯀꯣ ꯁꯤꯒꯤꯁꯦ꯫ ꯌꯥꯏ, ꯀꯩꯁꯨ ꯀꯥꯏꯗꯦ, ꯀꯩꯁꯨ ꯀꯥꯏꯗꯦ꯫ ꯑꯗꯣ ꯃꯌꯥꯝ ꯁꯤꯒꯤꯁꯦ ꯑꯩꯈꯣꯏꯅ ꯁꯤꯗ ꯂꯩꯔꯤꯕ ꯑꯩꯈꯣꯏ ꯏꯃꯣꯏꯅꯨꯒꯤ ꯁꯦꯜ ꯑꯣꯏꯅꯀꯣ, ꯃꯌꯥꯝ ꯁꯤꯗ ꯂꯩꯔꯤꯕ ꯈ꯭ꯔꯤꯁꯇꯦꯜ ꯃꯌꯥꯝꯁꯦ ꯑꯣꯜ ꯏꯟ ꯋꯥꯟ ꯈ꯭ꯔꯤꯁꯇꯦꯜ ꯑꯣꯏꯒꯗꯣꯏꯅꯤ꯫ ꯁꯤꯗ ꯂꯩꯔꯤꯕꯀꯣ ꯈ꯭ꯔꯤꯁꯇꯦꯜ ꯂꯣꯏꯅꯃꯛ ꯑꯗꯨꯝ ꯍꯥꯞꯄꯛꯀꯗꯣꯏꯅꯤꯀꯣ꯫ ꯑꯗꯣ ꯃꯥꯒꯤ ꯄ꯭ꯔꯥꯏꯁꯁꯦ ꯑꯩꯈꯣꯏꯅ ꯁꯤꯁꯨ ꯀꯩꯅꯣ, 4 ꯗꯦꯖ ꯈꯛꯇ ꯉꯥꯏꯔꯦꯀꯣ, ꯅꯨꯃꯤꯠ 5ꯅꯤ ꯇꯧꯕꯅꯤ, ꯅꯨꯃꯤꯠ 5ꯅꯤ ꯈꯛꯇ ꯉꯥꯏꯔꯦꯕꯀꯣ꯫ ꯑꯣꯀꯦ, ꯑꯣꯀꯦ꯫ ꯉꯔꯥꯡꯗꯩ ꯍꯧꯕ ꯑꯣꯏꯗꯣꯏꯅꯤꯀꯣ꯫ ꯑꯣꯀꯦ, ꯑꯗꯣ ꯁꯤꯒꯤꯁꯦ ꯃꯌꯥꯝ ꯑꯣꯜ ꯏꯟ ꯋꯥꯟ ꯕ꯭ꯔꯦꯁꯂꯦꯠ ꯑꯣꯏꯒꯗꯣꯏꯅꯤꯀꯣ꯫ ꯁꯤ ꯁꯦꯝꯃꯛꯄ ꯃꯇꯝꯗ ꯁꯨꯃꯥꯏꯅ ꯂꯥꯛꯑꯣꯏ, ꯃꯥꯒꯤ ꯄꯤꯁ ꯑꯃꯃꯝ ꯍꯥꯏꯇꯥꯔꯦꯀꯣ, ꯄꯤꯁ ꯑꯅꯤ ꯑꯅꯤ ꯍꯥꯞꯄ, ꯑꯍꯨꯝ ꯑꯍꯨꯝ ꯍꯥꯞꯄ ꯑꯗꯨꯃꯥꯏꯅ ꯂꯥꯛꯀꯗꯣꯏꯅꯤ꯫ ꯑꯗꯨꯒ ꯃꯥꯒꯤ ꯄ꯭ꯔꯥꯏꯁꯁꯦ ꯑꯩꯈꯣꯏ ꯏꯃꯣꯏꯅꯨꯒꯤ ꯁꯦꯜ ꯑꯣꯏꯅꯀꯣ ꯂꯨꯄꯥ 999 ꯍꯥꯏꯇꯥꯔꯦ, ꯂꯨꯄꯥ 1000ꯗ ꯀꯣ ꯑꯗꯨꯝ ꯑꯣꯐꯔ ꯄꯤꯔꯦ ꯃꯌꯥꯝ꯫ ꯁꯤꯒꯤꯁꯦ ꯁ꯭ꯇꯨꯗꯦꯟꯠꯒꯤ ꯑꯣꯏꯕꯁꯨ ꯂꯩꯔꯦ, ꯑꯦꯛꯖꯥꯝ ꯊꯥꯒꯗꯕꯀꯣ ꯑꯩꯈꯣꯏ ꯏꯆꯤꯟ ꯏꯅꯥꯎꯁꯤꯡꯒꯤꯁꯨ ꯃꯌꯥꯝ ꯑꯗꯨꯝ ꯂꯧꯕ ꯌꯥꯔꯅꯤ꯫ ꯑꯗꯨꯒ ꯑꯩꯈꯣꯏꯒꯤ ꯑꯍꯟꯁꯤꯡ ꯍꯥꯏꯇꯥꯔꯦꯀꯣ, ꯑꯦꯗꯜꯠꯁꯤꯡꯒꯤ ꯑꯗꯨꯝ ꯁꯤꯁꯨ ꯂꯩꯔꯦ, ꯃꯈꯟ ꯃꯈꯟ ꯀꯣ ꯂꯣꯏ ꯁꯨꯅꯕ ꯂꯩꯔꯅꯤ꯫ ꯍꯛꯆꯥꯡ ꯅꯨꯡꯉꯥꯏꯇꯕ ꯈꯣꯠꯇꯕꯒꯨꯝꯕꯁꯨ ꯂꯩꯅ, ꯑꯍꯟ ꯇꯨꯝꯕ ꯌꯥꯗꯦ ꯍꯥꯏꯔꯗꯤ ꯑꯦꯃꯦꯊꯤꯁꯀꯤ ꯕ꯭ꯔꯦꯁꯂꯦꯠꯀꯨꯝꯕꯁꯦ ꯁꯤꯕ ꯐꯩꯌꯦꯕ꯫ ꯑꯣꯀꯦ, ꯑꯣꯀꯦ꯫ ꯃꯌꯥꯝ ꯂꯩꯌꯦꯕꯀꯣ꯫ ꯌꯥꯔꯦ, ꯑꯗꯨꯒ ꯁꯤꯗ ꯂꯩꯁꯤꯅ ꯀꯩ ꯑꯣꯏꯗꯣꯏꯅꯣ? ꯁꯤꯁꯦ ꯑꯩꯈꯣꯏꯅ ꯂꯤꯀꯣꯟ ꯀꯣ꯫ ꯂꯤꯀꯣꯟ ꯀꯣ, ꯑꯣꯀꯦ꯫ ꯂꯤꯀꯣꯟꯁꯤ ꯀꯥꯟꯅꯕꯗꯤ ꯀꯩꯅꯣ? ꯃꯃꯥꯡꯗ ꯂꯤꯀꯣꯟꯁꯤ ꯊꯦꯡꯅꯍꯧꯗꯦ ꯍꯥꯏꯇꯥꯔꯦꯀꯣ, ꯑꯩꯗꯤ ꯈꯪꯍꯧꯗꯦꯕ꯫ ꯑꯣ, ꯁꯤꯁꯦ ꯀꯥꯆꯤꯟꯗ ꯂꯩꯍꯧꯔꯕ ꯅꯍꯥꯟꯃꯨꯛ꯫ ꯂꯤꯀꯣꯟꯁꯦ, ꯂꯤꯀꯣꯟꯒꯨꯝꯕ ꯑꯩꯈꯣꯏꯒꯤ ꯒꯣꯝꯇꯤ ꯆꯀ꯭ꯔ ꯀꯥꯏꯅ ꯁꯤ ꯂꯩꯁꯦ, ꯁꯣꯝꯗ ꯂꯩꯁꯦꯀꯣ, ꯊꯝꯕ ꯐꯩꯀꯣ, ꯍꯥꯏꯗꯤ ꯁꯨꯝ ꯄꯩꯁꯥ ꯅꯨꯡꯁꯥ ꯆꯪꯉꯦ ꯍꯥꯏꯗꯨꯅꯦ ꯑꯃꯈꯛ ꯁꯝꯅ ꯍꯥꯏꯔꯕꯗꯀꯣ꯫ ꯑꯗꯨꯅꯤꯗ, ꯍꯥꯏꯗꯤ ꯁꯃꯨꯗ꯭ꯔꯗꯒꯤ ꯐꯪꯕ ꯄꯣꯠ ꯍꯥꯏ ꯁꯨꯝ ꯁꯤ ꯊꯝꯕ ꯃꯇꯝꯗ ꯒꯨꯗ ꯂꯛ ꯑꯦꯇ꯭ꯔꯦꯛ ꯇꯧꯋꯦ ꯍꯥꯏꯕꯒꯤꯗꯃꯛꯇ ꯍꯥꯏꯇꯥꯔꯦ꯫ ꯄꯤꯁ ꯌꯥꯝꯅ ꯁꯨꯃꯥꯏꯅ ꯊꯝꯗꯣꯏ ꯅꯠꯇꯦꯀꯣ, ꯑꯃ, ꯑꯅꯤ, ꯑꯍꯨꯝ ꯑꯗꯨꯃꯥꯏꯅ ꯑꯩꯈꯣꯏꯅ ꯊꯝꯅꯤꯡꯕꯀꯣ, ꯑꯗꯨꯃꯥꯏꯅ ꯇꯧꯔꯒ꯫ ꯑꯗꯨꯒ ꯁꯤꯗ ꯂꯩꯁꯦ ꯑꯣꯔꯥ ꯕꯨꯁꯇꯔꯁꯦ, ꯁꯤꯅ ꯀꯃꯥꯏꯅ ꯇꯧꯕꯅꯣ ꯑꯣꯔꯥ ꯕꯨꯁꯇꯔ ꯍꯥꯏꯁꯦ? ꯕꯨꯁꯇꯔꯁꯦꯀꯣ ꯑꯩꯈꯣꯏꯅ ꯌꯨꯝꯒꯤ ꯐꯥꯎꯟꯗꯦꯁꯟꯒꯨꯝꯕꯗ ꯍꯥꯞꯄ ꯌꯥꯏꯀꯣ, ꯍꯥꯏꯗꯤ ꯌꯨꯝ ꯁꯥꯗꯣꯏꯅꯦ ꯍꯧꯖꯤꯛ ꯀꯥꯏꯅ ꯍꯥꯏꯔꯒꯗꯤ ꯐꯥꯎꯟꯗꯦꯁꯟꯗ ꯍꯥꯞꯄꯤꯍꯧꯔꯒꯗꯤ ꯌꯥꯝ ꯐꯔꯦꯀꯣ꯫ ꯍꯥꯞꯍꯧꯗ꯭ꯔꯦ ꯅꯠꯇ꯭ꯔꯒ ꯍꯥꯏꯗꯤ ꯁꯨꯝ ꯂꯩꯅꯀꯣ, ꯌꯨꯝꯁꯤꯗ ꯌꯥꯝꯅ ꯅꯦꯒꯦꯇꯤꯚꯤꯇꯤ ꯀꯔꯤ ꯀꯔꯥ ꯂꯩꯌꯦ ꯈꯣꯠꯂꯦ ꯍꯥꯏꯇꯥꯔꯒꯗꯤ, ꯍꯥꯏꯗꯤ ꯄꯣꯠꯇꯣ ꯕꯦꯂꯦꯟꯁ ꯇꯧꯅꯕꯒꯤꯗꯃꯛꯇ ꯍꯥꯏꯇꯥꯔꯦꯀꯣ, ꯁꯤꯒꯤ ꯑꯣꯔꯥ ꯕꯨꯁꯇꯔꯁꯦ ꯌꯨꯝꯒꯤ ꯀꯥꯆꯤꯟ ꯑꯃ, ꯁꯤꯁꯦ ꯑꯩꯒꯤ ꯌꯨꯝꯅꯦꯅ ꯈꯜꯂꯁꯦꯕ, ꯌꯨꯝꯒꯤ ꯀꯣꯔꯅꯔ ꯑꯃꯗ ꯑꯗꯨꯝ ꯊꯝꯕꯤꯌꯣꯕ ꯁꯤꯁꯦ꯫ ꯗꯨꯀꯥꯟ ꯑꯣꯏꯇꯥꯔꯁꯨ ꯂꯩꯅꯀꯣ, ꯗꯨꯀꯥꯟꯗ ꯌꯦꯡꯁꯤꯜꯂꯦ ꯈꯣꯠꯆꯜꯂꯦ ꯍꯥꯏꯔꯒ ꯑꯗꯨꯝ ꯀꯣꯔꯅꯔ ꯑꯃ ꯑꯗꯨꯃꯥꯏꯅ ꯊꯝꯕꯤꯌꯣ꯫ ꯁꯤꯒ ꯄꯤꯔꯥꯃꯤꯗꯀ ꯄꯨꯟꯅ ꯊꯝꯃꯁꯨ ꯌꯥꯝ ꯐꯩꯌꯦꯕ꯫ ꯑꯣꯀꯦ, ꯑꯗꯨ ꯇꯥꯔꯒꯗꯤ ꯑꯗꯨꯝ ꯁꯤꯁꯦ ꯑꯗꯨꯝ ꯂꯩꯕꯤꯔꯣ, ꯑꯗꯨꯒ ꯑꯩꯈꯣꯏ ꯌꯨꯝꯒꯤ ꯀꯥꯆꯤꯟ ꯑꯃ ꯊꯝꯕꯤꯔꯒ ꯃꯥꯒꯤ ꯄꯣꯖꯤꯇꯤꯚ ꯏꯅꯔꯖꯤꯒꯨꯝꯕꯀꯣ ꯑꯗꯨꯝ ꯆꯪꯅꯕ ꯑꯣꯏꯒꯗꯣꯏꯅꯤꯀꯣ ꯁꯤꯁꯦ꯫ ꯑꯣꯔꯥ ꯕꯨꯁꯇꯔ, ꯑꯣꯔꯥ ꯍꯥꯏꯔ ꯀꯩꯝ ꯅꯠꯇꯦ, ꯑꯦꯅꯔꯖꯤꯅꯤ ꯀꯩꯅꯣ꯫ ꯑꯦꯅꯔꯖꯤ, ꯑꯣꯀꯦ꯫ ꯕꯨꯁ ꯇꯧꯅꯕꯩ ꯋꯥꯅꯦꯕ ꯉꯁꯥꯏꯒꯤꯁꯦ꯫ ꯑꯣꯀꯦ, ꯑꯗꯨꯒ ꯌꯥꯝ ꯅꯨꯡꯉꯥꯏꯕ ꯍꯥꯏꯔꯒꯗꯤ ꯏꯆꯦ, ꯃꯃꯥꯡꯗꯗꯤ ꯑꯩꯈꯣꯏꯅ ꯒꯤꯐ ꯑꯋꯦ ꯍꯥꯞꯄꯤꯀꯣ, ꯍꯟꯗꯛꯇꯤ ꯒꯤꯐ ꯑꯋꯦ ꯍꯥꯞꯁꯤꯔꯥ ꯍꯥꯞꯀꯨꯝꯁꯤꯔꯥ? ꯒꯤꯐ ꯑꯋꯦꯔꯣ? ꯒꯤꯐ ꯑꯋꯦꯁꯦ ꯀꯩ ꯍꯥꯞꯁꯤꯒꯦ ꯍꯟꯗꯛꯇꯤ? ꯒꯤꯐ ꯑꯋꯦꯁꯦ ꯍꯟꯗꯛꯇꯤ ꯇꯣꯉꯥꯟꯕ ꯍꯥꯞꯄꯁꯨ ꯌꯥꯏ, ꯀꯩꯁꯨ ꯀꯥꯏ꯫ ꯏꯆꯦꯒꯤ ꯍꯥꯏꯇꯥꯔꯦꯀꯣ, ꯁꯤꯒꯨꯝꯕꯁꯤꯗꯤ ꯍꯥꯞꯄꯔꯣꯏ ꯀꯩꯁꯨ꯫ ꯕ꯭ꯔꯦꯁꯂꯦꯠ ꯃꯆꯥ ꯑꯃ ꯀꯩ ꯑꯃꯀꯣ, ꯑꯗꯨꯝ ꯍꯥꯞꯁꯤꯔꯥ ꯀꯩꯁꯨ ꯀꯥꯏꯗꯕ꯭ꯔꯥ? ꯅꯠꯇ꯭ꯔꯒꯅ ꯃꯊꯪꯒꯤ ꯂꯥꯏꯐꯇ ꯑꯣꯏꯅ ꯍꯥꯞꯄꯁꯤꯔꯥ? ꯀꯃꯥꯏꯅ ꯇꯧꯁꯤꯒꯦ? ꯃꯊꯪꯒꯤ ꯂꯥꯏꯐꯁꯦ ꯖꯨꯟꯗ ꯇꯥꯔꯅꯤꯅ ꯑꯩꯅ ꯁꯨꯝ ꯊꯣꯛꯂꯛꯄ ꯃꯇꯝꯗ ꯗꯦꯠ 20 ꯁ꯭ꯋꯥꯏ ꯐꯥꯎꯕ ꯑꯗꯨꯝ ꯂꯩꯈꯤꯅꯤꯀꯣ꯫ ꯑꯣꯀꯦ꯫ ꯑꯗꯣ ꯑꯩꯅ ꯍꯥꯞꯄ ꯌꯥꯕꯁꯦ ꯀꯩꯅ ꯍꯥꯞꯇꯣꯏꯅꯣ? ꯈꯪꯗ꯭ꯔꯦꯅꯦ, ꯍꯥꯞꯄꯁꯦ꯫ ꯀꯩ ꯄꯤꯗꯣꯏꯅꯣ ꯈꯪꯗꯦ꯫ ꯍꯣꯏ, ꯕ꯭ꯔꯦꯁꯂꯦꯠ ꯃꯉꯥꯃꯨꯛꯇꯪ ꯍꯥꯏꯅ ꯍꯥꯏꯔꯁꯤꯅꯦ꯫ ꯑꯣꯀꯦ, ꯑꯣꯀꯦ, ꯌꯥꯏꯌꯦ꯫ ꯑꯗꯣ ꯃꯌꯥꯝ, ꯑꯩꯈꯣꯏꯒꯤ ꯏꯃꯣꯏꯅꯨꯒꯤ ꯍꯥꯏꯇꯥꯔꯦꯀꯣ, ꯏꯃꯣꯏꯅꯨꯒꯤ ꯑꯩꯈꯣꯏꯒꯤ ꯑꯣꯐꯔ ꯂꯥꯏꯐꯁꯤꯗ, ꯃꯦꯒꯥ ꯑꯣꯐꯔ ꯂꯥꯏꯐꯁꯤꯗꯀꯣ, ꯑꯩꯈꯣꯏꯅ ꯃꯉꯥꯁꯦ ꯁꯨꯃꯥꯏꯅ ꯇꯧꯔꯁꯦ, ꯁꯨꯃꯥꯏꯅ ꯇꯧꯔꯁꯦ꯫ ꯍꯥꯏꯕꯤꯔꯛꯑꯣ꯫ ꯁꯤ ꯂꯩꯔꯦ꯫ ꯍꯥꯏꯗꯤ ꯁꯤꯗ ꯂꯩꯔꯦ, ꯔꯥꯁꯤꯒꯤ ꯕ꯭ꯔꯦꯁꯂꯦꯠ ꯑꯅꯧꯕ ꯂꯣꯟꯆ ꯇꯧꯕꯅꯦꯕ꯫ ꯑꯣ, ꯁꯤꯁꯦꯀꯣ꯫ ꯑꯣꯀꯦ, ꯑꯣꯀꯦ, ꯁꯤꯁꯦꯀꯣ꯫ ꯁꯤꯗꯒꯤ ꯍꯥꯏꯇꯥꯔꯦꯀꯣ, ꯃꯤ ꯃꯉꯥ ꯈꯛꯇꯪ ꯂꯧꯈꯠꯆꯔꯒ ꯑꯗꯨꯃꯥꯏꯅ ꯇꯧꯔꯁꯦ꯫ ꯁꯤ ꯂꯩꯔꯦꯀꯣ, ꯑꯍꯥꯟꯕ ꯁꯤꯗꯀꯣ, ꯃꯤꯟꯅ ꯔꯥꯁꯤ ꯂꯩꯔꯦ, ꯁꯤꯗ ꯂꯩꯅꯀꯣ, ꯍꯥꯏꯗꯤ ꯁꯤꯗ ꯑꯩꯈꯣꯏꯅ ꯀꯩꯅꯥ ꯔꯥꯁꯤꯀꯣ, ꯑꯗꯒꯤ ꯁꯤꯁꯤꯅ ꯍꯥꯏꯗꯤ ꯁꯤꯗ ꯏꯔ ꯏꯔꯒ ꯂꯣꯏ ꯊꯝꯕꯅꯦꯕ ꯑꯩꯈꯣꯏꯅꯀꯣ꯫ ꯁꯤꯅ ꯇꯨꯂꯥ ꯔꯥꯁꯤꯒꯤ ꯂꯩꯔꯦꯀꯣ꯫ ꯑꯗꯒꯤ ꯁꯤꯅ ꯑꯃꯨꯛ ꯕ꯭ꯔꯤꯆꯤꯛꯀꯤꯅꯤꯀꯣ, ꯈꯔ ꯉꯥꯡꯅꯩꯅꯕ ꯃꯌꯥꯝꯁꯤꯅ ꯍꯥꯏꯇꯥꯔꯦꯀꯣ꯫ ꯑꯗꯣ ꯂꯣꯏꯅꯃꯛ ꯔꯥꯁꯤ 12ꯒꯤ ꯑꯩꯈꯣꯏꯅ ꯃꯅꯤꯡ ꯃꯃꯥꯡ ꯁꯨꯃꯥꯏꯅ ꯇꯧꯔ ꯂꯣꯏ ꯊꯝꯃꯤ ꯃꯌꯥꯝꯁꯦ꯫ ꯑꯗꯣ ꯁꯤꯗꯒꯤ ꯔꯥꯁꯤꯒꯤ ꯕ꯭ꯔꯦꯁꯂꯦꯠ ꯃꯉꯥ ꯈꯛꯇꯪ ꯂꯧꯊꯣꯛꯑꯁꯤ ꯁꯨꯃꯥꯏꯅ ꯇꯧꯔꯒ꯫ ꯌꯥꯏ, ꯌꯥꯏ꯫ ꯑꯗꯨ ꯇꯥꯔꯗꯤ ꯃꯌꯥꯝ ꯁꯤꯗ ꯂꯩꯔꯤꯁꯦ ꯑꯩꯈꯣꯏ ꯔꯥꯁꯤꯒꯤ ꯍꯥꯏꯇꯥꯔꯦꯀꯣ, ꯏꯁꯥꯒꯤ ꯔꯥꯁꯤ ꯐꯣꯜꯗꯣ ꯑꯩꯈꯣꯏꯒꯤ ꯀꯩꯅꯥ ꯔꯥꯁꯤ ꯑꯣꯏꯕ, ꯁꯤꯡꯍ ꯔꯥꯁꯤ ꯑꯣꯏꯕꯀꯣ, ꯃꯌꯥꯝ ꯂꯩꯕꯅꯤꯀꯣ꯫ ꯑꯗꯣ ꯔꯥꯁꯤ ꯔꯥꯁꯤꯒꯤ ꯃꯇꯨꯡ ꯏꯟꯅ ꯍꯥꯏꯇꯥꯔꯦꯀꯣ, ꯕ꯭ꯔꯦꯁꯂꯦꯠ ꯑꯗꯨꯝ ꯁꯦꯝꯕ ꯌꯥꯏ꯫ ꯁꯤꯗ ꯂꯩꯔꯤꯕ ꯕ꯭ꯔꯦꯁꯂꯦꯠꯁꯤꯡꯁꯦ ꯑꯣꯏꯗꯣꯏꯅꯤꯀꯣ꯫ ꯁꯤꯁꯤꯅ ꯀꯩꯅꯥ ꯔꯥꯁꯤꯒꯤ ꯑꯣꯏꯗꯣꯏꯅꯦ꯫ ꯑꯩꯈꯣꯏꯗꯤ ꯀꯩꯅꯥꯅꯤꯅ ꯁꯤꯁꯦ ꯑꯗꯨꯝ ꯁꯤꯕ ꯌꯥꯗꯣꯏꯅꯤꯀꯣ, ꯁꯤꯁꯤꯗꯤꯀꯣ꯫ ꯌꯥꯏ, ꯌꯥꯏ, ꯀꯂꯔꯐꯨꯜ ꯑꯣꯏꯔꯁꯨ ꯀꯩꯁꯨ ꯀꯥꯏꯗꯦꯗ꯫ ꯍꯣꯏ, ꯃꯥꯅꯦ, ꯃꯥꯅꯦ꯫ ꯏꯁꯥꯒꯤ, ꯍꯥꯏꯗꯤ ꯃꯁꯥꯒꯤ ꯂꯩꯖꯔꯕꯅꯤꯅ ꯑꯗꯨꯝ ꯀꯩꯁꯨ ꯀꯥꯏꯗꯦꯅꯀꯣ꯫ ꯑꯩꯈꯣꯏꯁꯨ ꯁꯤꯔꯤ, ꯀꯂꯔꯐꯨꯜ ꯑꯣꯏꯕ ꯑꯗꯨꯝ ꯐꯖꯩꯌꯦꯕ ꯑꯗꯨꯝ ꯌꯦꯡꯀꯥꯟꯗꯀꯣ꯫ ꯑꯗꯣ ꯁꯤ ꯂꯩꯁꯦ ꯑꯗꯨꯝ ꯃꯥꯒꯤ, ꯑꯗꯣ ꯏꯆꯦ, ꯃꯥꯒꯤ ꯄ꯭ꯔꯥꯏꯁꯇꯤ ꯀꯌꯥꯃꯨꯛ ꯑꯣꯏꯒꯗꯣꯏꯅꯣ ꯁꯤꯁꯦ? 1500 ꯌꯣꯜꯂꯦ꯫ 1500, ꯑꯣꯀꯦ, 1500 ꯑꯣꯏꯗꯣꯏꯅꯤꯀꯣ ꯁꯤꯒꯤꯁꯦ, ꯀꯁꯇꯃꯥꯏꯖꯦꯁꯟꯁꯦꯀꯣ꯫ ꯑꯣꯀꯦ, ꯑꯗꯨꯅ ꯀꯁꯇꯃꯥꯏꯁ ꯇꯧꯔꯛꯄꯅꯤꯅ ꯑꯗꯨꯝ ꯃꯥꯒꯤ ꯑꯦꯛꯁꯇ꯭ꯔꯥ ꯑꯣꯏꯕ ꯍꯥꯏꯇꯥꯔꯦꯀꯣ, ꯆꯥꯔꯖꯁꯨ ꯇꯧꯔꯛꯀꯗꯣꯏꯅꯤꯀꯣ ꯁꯤꯒꯤꯁꯦꯀꯣ꯫ ꯆꯥꯔꯖ ꯇꯧꯔꯛꯀꯅꯤ꯫ ꯍꯥꯏꯗꯤ ꯀ꯭ꯂꯦꯟꯁ ꯇꯧꯔꯒ ꯑꯗꯨꯝ ꯄꯤꯌꯦꯕ ꯑꯩꯈꯣꯏꯅ ꯄꯤ ꯃꯇꯝꯗ꯫ ꯍꯣꯏ꯫ ꯑꯗꯣ ꯃꯌꯥꯝ, ꯑꯩꯈꯣꯏꯒꯤ ꯂꯥꯏꯚꯁꯦ ꯌꯦꯡꯕꯤꯔꯤꯕ ꯏꯆꯤꯟ ꯏꯅꯥꯎꯁꯤꯡꯅ ꯑꯩꯈꯣꯏꯒꯤ ꯂꯥꯏꯚꯁꯦ ꯁꯤꯌꯔ ꯇꯧꯁꯟꯕꯤꯔꯝꯃꯣ, ꯀꯃꯦꯟꯇ "ꯑꯩ ꯁꯤꯌꯔ ꯇꯧꯔꯦ" ꯍꯥꯏꯅ ꯀꯃꯦꯟ ꯇꯧꯕꯤꯔꯝꯃꯣꯀꯣ꯫ ꯑꯗꯨꯒ ꯗꯥꯎ ꯌꯥꯕ, ꯂꯛꯀꯤ ꯑꯣꯏꯕ ꯃꯤ ꯃꯉꯥ ꯈꯟꯒꯠꯆꯔꯒ ꯃꯈꯣꯏ ꯃꯈꯣꯏꯒꯤ ꯔꯥꯁꯤ ꯐꯣꯟꯒꯤ ꯃꯇꯨꯡ ꯏꯟꯅ ꯍꯥꯏꯇꯥꯔꯦꯀꯣ, ꯑꯩꯈꯣꯏ ꯁꯤꯒꯤ ꯕ꯭ꯔꯦꯁꯂꯦꯠꯁꯦ ꯑꯃꯃꯝ ꯄꯤꯖꯔꯒꯗꯣꯏꯅꯤ꯫ ꯃꯤ ꯃꯉꯥ ꯈꯛꯇꯪꯒꯤꯅꯤ ꯍꯟꯗꯛꯇꯤꯀꯣ꯫ ꯃꯃꯥꯡꯗꯗꯤ ꯃꯤ 10 ꯇꯧꯕꯅꯦ, ꯍꯟꯗꯛꯇꯤ ꯃꯤ ꯃꯉꯥ ꯇꯧꯔꯦ꯫ ꯑꯗꯣ ꯃꯊꯪꯗꯗꯤ ꯃꯤ 20ꯒ ꯇꯧꯔꯛꯄꯁꯨ ꯌꯥꯏꯀꯣ꯫ ꯑꯗꯨꯒ ꯆꯦ, ꯃꯊꯪꯗ ꯑꯩꯈꯣꯏꯅ ꯁꯤ ꯂꯩ ꯃꯌꯥꯝꯁꯦ ꯃꯃꯥꯡꯗꯁꯨ ꯎꯠꯈ꯭ꯔꯦꯀꯣ꯫ ꯑꯗꯣ ꯍꯟꯗꯛ ꯁꯤꯗ ꯑꯅꯧꯕ ꯂꯩ ꯃꯌꯥꯝꯁꯦ ꯀꯩ ꯀꯩ ꯑꯣꯏꯗꯣꯏꯅꯣ ꯁꯤꯕꯣ? ꯑꯣ, ꯁꯤꯗꯅ ꯑꯃꯨꯛ ꯉꯁꯥꯏꯒꯤ ꯑꯩꯈꯣꯏꯒꯤ ꯀꯩꯅꯣꯁꯦ, ꯁꯤꯕꯂꯤꯡ ꯍꯥꯏꯇꯥꯔꯦꯀꯣ꯫ ꯁꯤꯕꯂꯤꯡ, ꯃꯆꯥ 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 ꯍꯥꯏꯇꯥꯔꯦꯀꯣ꯫ ꯔꯦꯟꯖꯁꯦ ꯌꯥꯝꯅ ꯑꯇꯥꯡꯕ ꯂꯩꯕ ꯉꯝꯗꯕꯁꯨ ꯌꯥꯎꯋꯤꯗꯅꯀꯣ꯫ ꯍꯣꯏ, ꯍꯣꯏ, ꯍꯣꯏ꯫ ꯑꯗꯨ ꯁ꯭ꯇꯥꯔꯇꯤꯡ ꯄ꯭ꯔꯥꯏꯁ ꯁꯤꯁꯦꯀꯣ, ꯂꯨꯄꯥ 250, 500ꯒꯨꯝꯕ ꯑꯗꯨꯝ ꯄꯥꯏꯕ ꯌꯥꯏꯀꯣ? ꯌꯥꯏ, ꯌꯥꯏ, ꯀꯩꯁꯨ ꯀꯥꯏꯗꯦꯗ꯫ ꯑꯣꯀꯦ, ꯁꯤ ꯁꯤꯕꯂꯤꯡ ꯁꯨꯃꯥꯏꯅ ꯂꯩꯒꯗꯣꯏ꯫ ꯑꯣ, ꯁꯤ, ꯁꯤꯗ ꯑꯩꯈꯣꯏꯅ ꯁꯪꯒꯣꯝꯒꯨꯝꯕ, ꯏꯁꯤꯡꯒꯨꯝꯕ ꯍꯦꯛ ꯑꯣ, ꯃꯊꯛꯇ ꯍꯩꯅꯕꯀꯣ꯫ ꯑꯣꯀꯦ, ꯑꯣꯀꯦ꯫ ꯗꯥꯏꯔꯦꯛ ꯍꯩꯖꯤꯟꯗꯕꯤꯗꯀꯣ꯫ ꯑꯗꯨꯝ ꯁꯤ ꯂꯩꯔꯦ꯫ ꯑꯗꯨꯝ ꯃꯌꯥꯝ ꯁꯤꯁꯦ ꯂꯨꯄꯥ 250 ꯈꯛꯇꯅꯤ ꯁꯤꯁꯦꯀꯣ꯫ ꯁꯤꯕꯂꯤꯡꯒꯤ꯫ ꯑꯗꯨꯝ ꯈꯤꯇꯪ ꯈꯔ ꯆꯥꯎꯈꯠꯄꯅ ꯑꯃꯨꯛ 500, 700 700 ꯑꯗꯥꯏ ꯇꯧꯔ ꯁꯥꯏꯖ ꯁꯥꯏꯖ ꯁꯤꯕꯔꯥꯇꯤꯁꯨ ꯂꯥꯛꯀꯗꯧꯔꯕꯅꯤꯀꯣ꯫ ꯑꯗꯨꯅ ꯁꯨꯃꯥꯏꯅ ꯁꯤꯁꯨ ꯂꯩꯔꯦ꯫ ꯑꯗꯨꯝ ꯁꯤꯅ ꯈꯤꯇꯪ, ꯁꯤꯅ 500 ꯃꯥꯏ ꯑꯣꯏꯔꯝꯗꯧ ꯃꯥꯜꯂꯤꯀꯣ, ꯃꯥꯏ ꯁꯥꯏꯖꯁꯦꯀꯣ꯫ ꯍꯣꯏ, ꯈꯤꯇꯪ ꯂꯨꯝꯕꯁꯨ ꯍꯦꯜꯂꯦ ꯁꯤꯒꯤꯁꯤꯅ꯫ ꯑꯗꯨꯒ ꯁꯤꯗꯁꯨ ꯂꯩꯀꯣ, ꯁꯤꯕꯂꯤꯡꯗ ꯍꯥꯏꯔꯒꯁꯨ ꯑꯩꯈꯣꯏ ꯅꯦꯆꯔꯦꯜ ꯈ꯭ꯔꯤꯁꯇꯦꯜ ꯍꯥꯏꯕꯀꯣ, ꯍꯥꯞꯄ ꯂꯩꯀꯣ꯫ ꯁꯤꯗ ꯁꯤ ꯅꯦꯆꯔꯦꯜ ꯈ꯭ꯔꯤꯁꯇꯦꯜ ꯁꯤꯗ ꯌꯥꯎꯔꯤ ꯃꯌꯥꯝꯁꯦ꯫ ꯁꯤꯗ ꯑꯩꯈꯣꯏꯅ ꯒ꯭ꯔꯤꯟ, ꯑꯗꯒꯤ ꯁꯤꯗ ꯚꯥꯏꯂꯦꯠ ꯃꯆꯨꯒꯤ ꯅꯨꯡ ꯀꯩꯀꯥ ꯍꯥꯞꯄꯤꯁꯦꯀꯣ꯫ ꯍꯣꯏ, ꯍꯣꯏ, ꯁꯤꯅ ꯑꯃꯨꯛ ꯈꯤꯇꯪ ꯃꯃꯜ ꯍꯥꯏꯇꯥꯔꯦ, ꯅꯦꯆꯔꯦꯜ ꯋꯦꯠꯇ ꯆꯠꯂꯦ ꯁꯤꯒꯤ ꯅꯨꯡ ꯃꯌꯥꯝꯁꯦꯀꯣ꯫ ꯑꯗꯨꯅ ꯍꯥꯏꯗꯤ ꯋꯦꯠꯀꯤ ꯑꯦꯀꯣꯔꯗꯤꯡꯂꯤ ꯑꯩꯈꯣꯏꯅ ꯑꯣꯜꯂꯒ ꯋꯦꯠꯀꯤ ꯑꯦꯀꯣꯔꯗꯤꯡ ꯑꯣꯟꯕꯅꯦꯕꯀꯣ꯫ ꯑꯣꯀꯦ, ꯁꯤꯒꯤꯁꯤꯅ ꯑꯩꯈꯣꯏ 1000 ꯍꯥꯏꯕꯗꯨꯅꯤꯀꯣ꯫ 1000꯫ ꯃꯅꯤꯡꯗꯒꯤꯁꯤꯅ ꯑꯩꯈꯣꯏ 2000 ꯑꯗꯨꯃꯥꯏꯅ ꯂꯩꯒꯗꯣꯏꯅꯤ꯫ ꯁꯤꯒꯤ ꯈ꯭ꯔꯤꯁꯇꯦꯜꯁꯦ ꯁꯤꯁꯨ ꯀꯩꯅꯣꯅꯦꯕ, ꯑꯩꯅ ꯃꯃꯥꯡꯗ ꯍꯥꯏꯈ꯭ꯔꯦꯀꯣ, ꯍꯥꯏꯗꯤ ꯑꯩꯈꯣꯏꯒꯤ ꯅꯔꯃꯗꯥ ꯔꯤꯚꯔꯒꯤ ꯅꯨꯡ ꯍꯥꯏꯅ ꯍꯥꯏꯔꯦꯀꯣ, ꯍꯣꯏ, ꯍꯣꯏ, ꯑꯗꯨꯃꯥꯏꯅ ꯇꯧꯔꯒ꯫ ꯑꯗꯣ ꯁꯤꯁꯤꯅ ꯑꯃꯨꯛ ꯍꯥꯏꯗꯤ ꯈꯤꯇꯪ ꯁꯤꯅ ꯈꯤꯇꯪ ꯀꯩꯅꯣ ꯇꯧꯔꯦꯀꯣ, ꯁꯤꯅ ꯀꯥꯏꯟ ꯑꯣꯐ ꯈꯔ ꯑꯥꯔꯇꯤꯐꯤꯁꯤꯌꯦꯜ꯫ ꯍꯣꯏ, ꯑꯗꯨꯝ ꯑꯥꯔꯇꯤꯐꯤꯁꯤꯌꯦꯜ ꯑꯣꯏꯗꯣꯏꯅꯤ ꯁꯤꯗꯤ꯫ ꯅꯨꯡ ꯍꯥꯏꯗꯤ ꯅꯨꯡ ꯑꯁꯦꯡꯕꯃꯛꯇꯤ ꯅꯠꯇꯦꯕꯀꯣ ꯁꯤꯁꯤꯗꯤꯀꯣ꯫ ꯅꯠꯇꯦ ꯇꯥꯔꯁꯨ ꯑꯗꯨꯝ ꯇꯧꯕ ꯌꯥꯏꯑꯕ ꯁꯤꯒꯤ ꯄꯣꯠꯁꯦ꯫ ꯃꯃꯜꯗꯣ ꯈꯦꯠꯅꯔꯛꯏꯅꯦꯅ ꯁꯤꯗ ꯑꯗꯨꯝ ꯑꯃ꯫ ꯁꯤꯁꯨ ꯌꯥꯝ ꯆꯥꯎꯋꯦ, 700 ꯀꯣ, ꯁꯨꯃꯥꯏꯅ ꯂꯩꯁꯦꯀꯣ꯫ 500 ꯄꯤꯕꯁꯨ ꯂꯩ, 700 ꯄꯤꯕꯁꯨ ꯂꯩꯀꯣ ꯃꯌꯥꯝ꯫ ꯑꯗꯣ ꯃꯌꯥꯝ ꯂꯥꯛꯄꯤꯔꯣ, ꯑꯣꯐꯔꯗꯤ ꯌꯥꯝ ꯆꯥꯎꯅ ꯂꯩ ꯍꯥꯏꯇꯥꯔꯦꯀꯣ꯫ ꯑꯩꯈꯣꯏꯒꯤ ꯈ꯭ꯔꯤꯁꯇꯦꯜ ꯈꯨꯗꯤꯡꯃꯛꯇ ꯑꯣꯐꯔ ꯂꯩꯒꯗꯣꯏꯅꯤꯀꯣ ꯃꯌꯥꯝ꯫ ꯏꯃꯣꯏꯅꯨꯒꯤ ꯀꯩꯅꯣꯒ, ꯑꯩꯈꯣꯏ ꯏꯃꯣꯏꯅꯨ ꯂꯥꯛꯄꯒ ꯃꯔꯤ ꯂꯩꯅꯅꯀꯣ, ꯑꯗꯨꯝ ꯑꯣꯐꯔ ꯑꯆꯧ ꯑꯆꯧꯕ ꯃꯌꯥꯝ ꯂꯩꯒꯗꯣꯏꯅꯤ꯫ ꯁꯤꯗ ꯂꯩꯔꯤꯕ ꯀꯩ ꯀꯩ, ꯁꯤ, ꯑꯣꯀꯦ, ꯁꯤꯗꯁꯨ ꯂꯩꯔꯦ꯫ ꯑꯗꯨꯒ ꯁꯤꯒꯤꯁꯦ, ꯁꯤꯗ ꯂꯩꯔꯤꯕ ꯁꯦꯡꯒꯥꯎꯁꯤꯅ ꯀꯩ? ꯉꯁꯥꯏꯗꯤ ꯑꯩ ꯍꯪꯅꯤꯡꯉꯝꯕꯅꯤ, ꯀꯥꯎꯊꯣꯛꯈꯤꯕ ꯍꯥꯏꯇꯥꯔꯦ꯫ ꯀꯩ ꯑꯣꯏꯗꯣꯏꯅꯣ ꯁꯤ ꯁꯦꯡꯒꯥꯎꯁꯤꯕꯣ? ꯁꯤꯁꯦ ꯑꯩꯅꯀꯣ ꯍꯟꯗꯛꯀꯤ ꯖꯅꯋꯥꯔꯤ ꯇꯥꯡ 1ꯗꯀꯣ ꯁꯦꯡꯒꯥꯎ ꯁꯦꯝꯃꯣ ꯍꯥꯏꯕꯅꯦ ꯃꯌꯥꯝꯗ ꯍꯥꯏꯇꯥꯔꯦꯀꯣ꯫ ꯅꯥꯏꯟ ꯑꯥꯏꯇꯦꯝ ꯍꯥꯞꯄꯒ ꯍꯥꯏꯇꯥꯔꯦꯀꯣ꯫ ꯍꯣꯏ, ꯍꯣꯏ, ꯁꯤꯗ ꯑꯩꯅ ꯍꯥꯞꯄꯤꯁꯦ ꯍꯥꯏꯗꯤ ꯈ꯭ꯔꯤꯁꯇꯜꯁ ꯑꯍꯨꯝ ꯍꯥꯞꯄꯦꯀꯣ, ꯑꯗꯨꯒ ꯀꯩ ꯀꯩ ꯍꯥꯏꯇꯥꯔꯦꯀꯣ, ꯑꯩꯈꯣꯏꯒꯤ ꯁꯨꯝ ꯂꯛꯀꯤ ꯑꯣꯏꯅꯕ ꯍꯥꯏꯗꯤ ꯑꯩꯈꯣꯏꯒꯤ ꯍꯔꯕꯁꯀꯨꯝꯕ ꯀꯩꯒꯨꯝꯕ ꯃꯌꯥꯝ ꯑꯃ ꯂꯩꯀꯣ, ꯃꯔꯨ ꯃꯔꯥꯡ ꯍꯥꯏꯁꯦ ꯁꯝꯅ ꯍꯥꯏꯔꯕꯗ ꯊꯝꯕ ꯃꯇꯝꯗ ꯗꯥꯎ ꯌꯥꯕ ꯈꯣꯠꯄ ꯑꯗꯨꯝꯕ ꯃꯌꯥꯝ ꯑꯃ ꯂꯩꯀꯣ꯫ ꯑꯗꯨ ꯃꯌꯥꯝꯗꯣ ꯍꯥꯞꯆꯤꯜꯂꯒ ꯍꯥꯏꯗꯤ ꯅꯥꯏꯟ ꯑꯥꯏꯇꯦꯝ ꯈꯛ ꯍꯥꯞꯄꯒ ꯁꯦꯝꯕꯅꯦꯀꯣ꯫ ꯑꯗꯨ ꯉꯁꯥꯏꯒꯤ ꯅꯍꯥꯟꯁꯦ ꯄꯣꯠ ꯂꯣꯏꯊꯣꯛꯈꯤꯗꯅ ꯍꯥꯏꯔꯁꯤꯅꯦꯀꯣ, ꯑꯗꯨꯝ ꯑꯥꯎꯠ ꯑꯣꯐ ꯁ꯭ꯇꯣꯛ ꯑꯣꯏꯈꯤꯕ ꯍꯥꯏꯇꯥꯔꯦ꯫ ꯑꯩꯅꯁꯨ ꯌꯥꯝ ꯀꯥ ꯍꯦꯟꯅ ꯑꯦꯛꯁꯄꯦꯛ ꯇꯧꯔꯨꯗꯕ꯫ ꯅ꯭ꯌꯨ ꯌꯔꯒꯤꯅꯤ ꯃꯌꯥꯝ ꯂꯥꯛꯑꯝꯗꯧ ꯃꯥꯜꯂꯦ ꯂꯩꯕ ꯁꯤꯒꯤꯁꯤꯗꯤꯀꯣ꯫ ꯅ꯭ꯌꯨ ꯌꯔꯒꯤ ꯂꯥꯛꯈ꯭ꯔꯦꯕ꯫ ꯑꯗꯣ ꯀꯣꯟꯅꯍꯧꯗꯕ ꯃꯌꯥꯝꯗꯣ ꯍꯥꯏꯗꯤꯀꯣ, ꯍꯪꯉꯛꯄ ꯌꯥꯎꯋꯦ, ꯀꯔꯝ ꯀꯥꯟꯗ ꯊꯝꯕ ꯌꯥꯒꯗꯒꯦꯅꯀꯣ꯫ ꯏꯃꯣꯏꯅꯨ ꯅꯨꯃꯤꯠꯇ ꯑꯗꯨꯝ ꯇꯧꯕꯤꯔꯁꯨ ꯌꯥꯏ, ꯅꯠꯇ꯭ꯔꯒ ꯂꯥꯛꯀꯗꯧꯔꯤꯕ ꯄꯨꯔꯅꯤꯃꯥꯁꯤꯗ ꯇꯧꯕꯤꯔꯁꯨ ꯌꯥꯏ꯫ ꯉꯁꯥꯏꯒꯤ ꯍꯥꯏꯗꯤ ꯃꯅꯤꯄꯨꯔꯒꯤꯗꯤ ꯑꯃꯨꯛ ꯌꯨꯝ ꯃꯥꯡꯕ ꯈꯣꯠꯄꯁꯦ ꯌꯥꯝ ꯇꯧꯅꯩꯅꯀꯣ, ꯂꯥꯏ ꯈꯣꯏꯔꯝꯕ ꯈꯣꯠꯄ ꯐꯔꯛ ꯇꯥꯅꯕꯅꯤꯅ, ꯍꯥꯏꯗꯤ ꯑꯗꯨ ꯃꯇꯝꯗꯨꯗ ꯇꯧꯍꯧꯗꯕꯉꯩꯒꯤ ꯑꯣꯏꯅ ꯍꯥꯏꯔꯒꯗꯤ ꯍꯌꯦꯡ ꯏꯃꯣꯏꯅꯨ ꯅꯨꯃꯤꯠꯇꯁꯨ ꯇꯧꯕꯤꯔꯣ, ꯅꯠꯇ꯭ꯔꯒꯅ ꯍꯥꯏꯗꯤ ꯑꯗꯨꯗꯁꯨ ꯑꯃꯨꯛ ꯐꯔꯛ ꯇꯥꯔꯦ ꯍꯥꯏꯔꯒꯗꯤ ꯄꯨꯔꯅꯤꯃꯥ ꯅꯨꯃꯤꯠꯇ ꯄꯨꯔꯅꯤꯃꯥ ꯅꯨꯃꯤꯠꯇꯀꯣ꯫ ꯑꯗꯣ ꯄꯨꯔꯅꯤꯃꯥꯁꯦ ꯀꯔꯝ ꯀꯥꯟꯗ ꯑꯣꯏꯒꯦ? ꯗꯦꯠ ꯀꯌꯥꯗꯒꯗꯤ? ꯑꯩ ꯈꯪꯗꯦ꯫ ꯈꯪꯗꯦ꯫ ꯑꯣꯀꯦ꯫ ꯀꯦꯂꯦꯟꯗꯔ ꯌꯦꯡꯗ꯭ꯔꯗꯤ ꯈꯪꯉꯔꯣꯏ꯫ ꯀꯦꯂꯦꯟꯗꯔ ꯌꯦꯡꯗ꯭ꯔꯗꯤ ꯈꯪꯒꯅꯤ꯫ ꯑꯗꯣ ꯄꯨꯔꯅꯤꯃꯥꯒꯤ ꯍꯥꯏꯗꯤ ꯑꯗꯨꯝ ꯐꯔꯛ, ꯍꯥꯏꯗꯤ ꯏꯃꯣꯏꯅꯨ ꯅꯨꯃꯤꯠꯇ ꯊꯝꯕ ꯐꯔꯛ ꯇꯥꯔꯒꯁꯨ ꯄꯨꯔꯅꯤꯃꯥ ꯅꯨꯃꯤꯠꯇ ꯊꯝꯕ ꯌꯥꯒꯗꯣꯏꯅꯤ꯫ ꯑꯗꯨꯒ ꯑꯩꯈꯣꯏꯒꯤ ꯅ꯭ꯌꯨ ꯌꯔ ꯊꯝꯍꯧꯗ ꯇꯥꯔꯒꯁꯨ ꯏꯃꯣꯏꯅꯨ ꯅꯨꯃꯤꯠꯇ ꯊꯝꯕ ꯌꯥꯔꯦꯗꯅ ꯁꯤꯁꯦ꯫ ꯅ꯭ꯌꯨ ꯌꯔ ꯇꯧꯍꯧꯗꯕꯒꯤ ꯅꯍꯥꯟ ꯍꯥꯏꯗꯤ ꯑꯩꯅ ꯍꯧꯖꯤꯛ ꯍꯥꯏꯗꯣ, ꯀꯩꯅꯣꯝꯃ ꯁꯨꯝ ꯍꯥꯏꯗꯤ ꯑꯥꯎꯠ ꯑꯣꯐ ꯁ꯭ꯇꯦꯁꯟ ꯑꯣꯏꯕ ꯍꯦꯛ ꯌꯥꯎꯕ ꯃꯤꯁꯤꯡꯁꯦ, ꯑꯗꯨꯃꯥꯏꯅ ꯇꯧꯔ ꯌꯥꯎꯈꯤꯕ꯫ ꯑꯗ ꯁꯤꯒꯤꯁꯦ ꯑꯗꯨꯝ ꯂꯥꯛꯄꯤꯔꯣ꯫ ꯃꯥꯒꯤ ꯄ꯭ꯔꯥꯏꯁꯀꯤ ꯑꯣꯏꯅꯗꯤꯀꯣ ꯃꯌꯥꯝ, ꯑꯩꯈꯣꯏ ꯁ꯭ꯇꯣꯔꯁꯦ ꯂꯥꯛꯄꯤꯔꯒ ꯁ꯭ꯇꯣꯔꯒꯤ ꯀꯟꯇꯦꯛ ꯅꯝꯕꯔ ꯌꯥꯎꯕꯅꯤ, ꯀꯟꯇꯦꯛ ꯅꯝꯕꯔꯗ ꯀꯣꯜ ꯇꯧꯕꯤꯔꯒ ꯏꯟꯀ꯭ꯋꯥꯏꯔꯤ ꯇꯧꯕꯤꯔꯣ꯫ ꯃꯥꯒꯤ ꯄ꯭ꯔꯥꯏꯁ ꯀꯌꯥꯅꯣ ꯍꯥꯏꯕꯗꯣ ꯍꯪꯕꯤꯔꯣ꯫ ꯑꯦꯐꯣꯔꯗꯦꯕꯜ ꯑꯣꯏꯀꯣ, ꯌꯥꯝꯅ ꯍꯣꯡꯉꯤꯀꯣ, ꯁꯦꯡꯅ ꯍꯥꯏ ꯀꯥꯟꯗ꯫ ꯑꯗꯨꯒ ꯑꯃꯅꯀꯣ, ꯍꯧꯖꯤꯛ ꯑꯣꯐꯔ ꯑꯃꯒ ꯑꯩ ꯍꯥꯏꯒꯦꯀꯣ꯫ ꯍꯥꯏꯕꯤꯔꯣ꯫ ꯑꯦꯃꯦꯊꯤꯁꯀꯤ ꯕ꯭ꯔꯦꯁꯂꯦꯠ ꯑꯃ ꯂꯩꯕꯗꯀꯣ, ꯑꯩ ꯕ꯭ꯔꯦꯁꯂꯦꯠ ꯁꯤꯗ ꯍꯥꯟꯅ ꯌꯥꯏꯌꯦ, ꯄꯨꯊꯣꯔꯛꯀꯦꯀꯣ꯫ ꯕ꯭ꯔꯦꯁꯂꯦꯠ ꯎꯠꯄꯤꯔꯛꯑꯣ, ꯀꯥꯏꯅꯣ꯫ ꯑꯩꯅ ꯍꯥꯏꯒꯦ ꯇꯧꯔꯒ ꯑꯩꯅ ꯅꯝꯗ꯭ꯔꯤꯕ ꯚꯤꯗꯤꯑꯣꯁꯦ, ꯔꯤꯜꯁꯀꯨꯝꯕ ꯀꯩꯒꯨꯝꯕ, ꯑꯗꯨ ꯁꯨꯃꯥꯏꯅ ꯑꯣꯏꯅ ꯅꯝꯊꯣꯛꯑꯁꯦ꯫ ꯔꯤꯜꯁꯇꯗꯤ ꯅꯝꯃꯛꯀꯗꯣꯏꯅꯦꯕꯀꯣ꯫ ꯔꯤꯜꯁꯇ ꯅꯝꯃꯛꯇꯣꯏꯅꯦꯕꯀꯣ꯫ ꯁꯤꯒꯤ ꯑꯦꯃꯦꯊꯤꯁꯀꯤ ꯕ꯭ꯔꯦꯁꯂꯦꯠ ꯂꯩꯕꯗꯀꯣ, ꯑꯦꯃꯦꯊꯤꯁꯀꯤ ꯄꯦꯟꯗꯦꯟ ꯑꯃꯃꯝ ꯍꯥꯞꯇꯣꯏꯕ꯫ ꯑꯣ, ꯄꯦꯟꯗꯦꯟ ꯍꯥꯏꯁꯦ ꯁꯤ ꯑꯩꯈꯣꯏꯅ ꯂꯤꯛ ꯑꯣꯏꯅ ꯁꯤꯕ ꯌꯥꯗꯣꯏꯅꯤꯀꯣ꯫ ꯑꯩꯈꯣꯏꯅꯀꯣ, ꯍꯥꯏꯗꯤ ꯁꯥꯗꯣꯛꯅꯤꯡꯗꯦ, ꯑꯗꯨꯝ ꯂꯪꯍꯨꯝ ꯑꯃ ꯇꯧꯔ ꯁꯤꯖꯟꯒꯦ ꯈꯣꯠꯆꯟꯒꯦꯅ ꯍꯥꯏꯔꯒꯁꯨꯀꯣ, ꯑꯗꯨꯝ ꯍꯥꯏꯗꯤ ꯁꯤꯁꯦ ꯑꯗꯨꯝ ꯑꯩꯈꯣꯏꯅ ꯁꯅꯥꯗ ꯍꯥꯞꯄ ꯁꯥꯗꯣꯛꯆꯒꯦꯀꯣ, ꯐꯨꯛꯇꯣꯛꯑꯒ ꯁꯅꯥꯗ ꯍꯥꯞꯄ ꯁꯥꯒꯦꯁꯨ ꯑꯗꯨꯝ ꯑꯄꯥꯝꯕ ꯑꯗꯨꯝ ꯑꯣꯏꯔꯦꯀꯣ꯫ ꯑꯗꯣ ꯉꯁꯥꯏꯒꯤ ꯑꯦꯃꯦꯊꯤꯁꯀꯤ ꯕ꯭ꯔꯦꯁꯂꯦꯠꯀꯤ ꯄ꯭ꯔꯥꯏꯁꯇ ꯑꯗꯨꯝ ꯄꯤꯔꯛꯀꯅꯤꯀꯣ, ꯑꯦꯛꯁꯇ꯭ꯔꯥ ꯆꯥꯔꯖ ꯂꯧꯔꯣꯏꯀꯣ꯫ ꯑꯣ, ꯁꯤꯒꯤꯁꯦ ꯂꯩꯔꯦꯕꯀꯣ꯫ ꯑꯗꯨꯒ ꯇꯣꯉꯥꯟꯅ ꯑꯩꯈꯣꯏꯅ ꯂꯩꯖꯒꯦ ꯍꯥꯏꯔꯒꯗꯤ ꯃꯥꯒꯤ ꯄ꯭ꯔꯥꯏꯁ ꯑꯃꯗꯤ ꯂꯩꯒꯗꯣꯏꯅꯤꯀꯣ꯫ ꯇꯣꯉꯥꯟꯅ ꯂꯩꯗꯣꯏꯅꯦ꯫ ꯑꯗꯣ ꯍꯧꯖꯤꯛ ꯄ꯭ꯔꯥꯏꯁ ꯌꯣꯜꯂꯔꯣꯏꯕ ꯇꯣꯉꯥꯟꯅ, ꯍꯥꯏꯗꯤ ꯍꯥꯏꯗꯤ ꯒꯤꯐ ꯑꯣꯏꯅ ꯍꯥꯞꯄꯅꯦꯕꯀꯣ, ꯑꯦꯃꯦꯊꯤꯁꯀꯤ ꯕ꯭ꯔꯦꯁꯂꯦꯠ ꯂꯩꯕ ꯃꯇꯝꯗ ꯁꯨꯃꯥꯏꯅꯀꯣ꯫ ꯅꯠꯇ꯭ꯔꯒꯅ ꯍꯥꯏꯇꯥꯔꯦ, ꯑꯩꯈꯣꯏꯒꯤ ꯑꯇꯣꯞꯄ ꯄ꯭ꯂꯦꯟ ꯈ꯭ꯔꯤꯁꯇꯜꯁ ꯂꯩꯕ ꯑꯗꯨꯝ ꯍꯥꯞꯄꯁꯨ ꯍꯥꯞꯀꯦꯀꯣ, ꯀꯩꯝ ꯅꯠꯇꯦꯀꯣ꯫ ꯑꯦꯃꯦꯊꯤꯁ ꯁꯤꯇ꯭ꯔꯤꯟ ꯂꯩꯕꯅꯦ ꯍꯥꯏꯌꯣ, ꯑꯦꯀ꯭ꯋꯥꯃꯦꯔꯤꯟ ꯂꯩꯕꯅꯦ ꯍꯥꯏꯌꯣ, ꯑꯗꯨꯃꯥꯏꯅ ꯇꯧꯔꯒ꯫ ꯍꯣꯏ, ꯍꯣꯏ꯫ ꯑꯗꯣ ꯁꯤꯁꯤꯃ ꯂꯩꯔꯦꯀꯣ, ꯑꯩꯈꯣꯏꯅ ꯇꯧꯒꯗꯕꯁꯦ꯫ ꯑꯗꯣ ꯉꯁꯥꯏꯒꯤ ꯁꯤꯒꯤ ꯑꯦꯃꯦꯊꯤꯁꯁꯦ, ꯑꯦꯃꯦꯊꯤꯁ ꯇꯨꯝꯕ ꯌꯥꯗꯦꯒ ꯍꯥꯏꯕ ꯉꯩꯒꯨꯟꯗꯤ ꯍꯥꯏꯗꯤ ꯌꯥꯝ ꯐꯩꯌꯦꯕ꯫ ꯑꯍꯟꯉꯩꯗ ꯑꯦꯃꯦꯊꯤꯁꯁꯦꯀꯣ, ꯀꯩꯗ ꯀꯩꯅꯣ ꯑꯍꯟꯒꯤ, ꯇꯧꯔꯒ꯫ Okay, okay. ꯑꯗꯩ ꯑꯉꯥꯡꯗ ꯁꯤꯍꯜꯂꯁꯨ ꯌꯥꯏꯑꯕ ꯌꯥꯕꯨꯗꯤ꯫ ꯍꯣꯏ꯫ ꯁꯤꯒꯤ ꯄꯣꯠꯁꯦ ꯁꯤꯁꯦ ꯑꯗꯨꯝ ꯂꯩꯗꯣꯏꯅꯤꯀꯣ ꯃꯌꯥꯝ꯫ ꯑꯗꯣ ꯑꯗꯨꯝ ꯁꯤꯌꯔ ꯇꯧꯁꯟꯕꯤꯔꯝꯃꯣ, ꯑꯗꯨꯒ ꯑꯗꯨꯝ ꯑꯩꯈꯣꯏꯒꯤ ꯈ꯭ꯔꯤꯁꯇꯦꯜ ꯍꯥꯏꯇꯥꯔꯦꯀꯣ, ꯄ꯭ꯂꯦꯟ ꯈ꯭ꯔꯤꯁꯇꯦꯜ ꯑꯃ ꯂꯩꯀꯥꯟꯗ ꯑꯗꯨꯝ ꯁꯤꯒꯤꯁꯦ ꯑꯗꯨꯝ ꯑꯩꯈꯣꯏ ꯒꯤꯐ ꯑꯣꯏꯅ ꯍꯥꯏꯇꯥꯔꯦꯀꯣ, ꯑꯗꯨꯝ ꯂꯧꯕ ꯌꯥꯒꯗꯣꯏꯅꯤ ꯁꯤꯁꯦ꯫ ꯑꯗꯨꯅ ꯃꯌꯥꯝ ꯁꯤꯌꯔ ꯇꯧꯁꯟꯕꯤꯌꯣ꯫ ꯑꯗꯨꯒ ꯑꯩꯈꯣꯏꯒꯤ ꯃꯈꯥꯗꯁꯨ ꯑꯩꯈꯣꯏꯒꯤ ꯁ꯭ꯇꯣꯟ ꯃꯆꯥ ꯃꯆꯥ ꯂꯩꯔꯤꯀꯣ ꯃꯌꯥꯝ ꯑꯃꯀꯣ꯫ ꯁ꯭ꯇꯣꯟ ꯃꯆꯥ ꯃꯆꯥꯁꯦ ꯑꯩꯈꯣꯏ ꯁꯤꯗ ꯂꯩꯁꯦ ꯔꯣꯁ ꯀ꯭ꯋꯥꯔꯠꯁꯀꯨꯝꯕꯀꯣ꯫ ꯑꯗꯨꯒ ꯑꯩꯈꯣꯏ ꯒ꯭ꯔꯤꯟ ꯑꯦꯚꯦꯟꯆꯨꯔꯤꯟꯒꯨꯝꯕ, ꯇꯥꯏꯒꯔꯁ ꯑꯥꯏꯒꯨꯝꯕꯀꯣ꯫ ꯁꯤꯁꯤꯅ ꯁꯦꯇ꯭ꯔꯤꯟ ꯍꯥꯏꯕꯗꯨ ꯑꯣꯏꯔꯝꯒꯅꯤꯀꯣ ꯁꯤꯁꯤꯅ꯫ ꯁꯦꯇ꯭ꯔꯤꯟꯗꯣ, ꯌꯦꯜꯂꯣꯗꯨꯅ ꯁꯦꯇ꯭ꯔꯤꯟ ꯑꯣꯏꯗꯣꯏꯅꯤꯀꯣ ꯁꯤꯁꯤꯅ꯫ ꯅꯪꯁꯨ ꯐꯅꯌꯥꯝ ꯈꯪꯉꯝꯃꯅꯤ꯫ ꯑꯩ ꯈꯪꯉꯦ, ꯑꯩꯁꯨ ꯈꯪꯉꯦ, ꯁꯨꯝ ꯌꯦꯡꯉꯕ, ꯑꯩꯁꯨ ꯁꯨꯝ ꯁꯤꯌꯦꯀꯣ, ꯑꯗꯨꯅ ꯁꯨꯝ ꯈꯪꯉꯦ꯫ ꯑꯗꯣ ꯃꯌꯥꯝ ꯁꯤ ꯂꯩꯀꯣ, ꯁꯤꯁꯦ ꯑꯗꯨꯝ ꯁꯤꯡꯒꯜ ꯄꯤꯁ ꯑꯣꯏꯅ ꯑꯗꯨꯝ ꯂꯧꯒꯦ ꯌꯥꯗꯣꯏꯅꯤꯀꯣ ꯁꯤꯁꯦ꯫ ꯌꯥꯏ, ꯀꯩꯁꯨ ꯀꯥꯏꯗꯦ, 200ꯀ ꯍꯥꯏꯁꯦꯀꯣ ꯁꯤꯁꯦ꯫ ꯑꯗꯨꯝ ꯑꯩꯈꯣꯏꯒꯤ ꯔꯣꯃꯦꯟꯁꯀꯤꯒꯨꯝꯕ, ꯂꯚꯀꯤꯒꯨꯝꯕ ꯍꯥꯏꯇꯥꯔꯦ ꯁꯤꯁꯦꯀꯣ, ꯆꯨꯝꯃꯤꯀꯣ? ꯁꯦꯜꯐ ꯂꯚꯅꯦ, ꯁꯦꯜꯐ ꯂꯚ꯫ ꯁꯦꯜꯐ ꯂꯚ ꯍꯥꯏꯇꯥꯔꯦ꯫ ꯑꯩꯈꯣꯏꯁꯨ ꯈꯪꯉꯛꯑꯕꯅꯤ ꯁꯨꯝ ꯊꯥꯃꯟꯗꯅ꯫ ꯑꯗꯨꯒ ꯁ꯭ꯋꯥꯏꯗ ꯖꯤꯕꯨ ꯀꯣꯏꯟ ꯂꯩꯔꯦ꯫ ꯖꯤꯕꯨ ꯀꯣꯏꯟ ꯂꯩꯀꯣ꯫ ꯖꯤꯕꯨ ꯀꯣꯏꯟꯁꯦ ꯑꯗꯨꯝ ꯃꯈꯟ ꯃꯈꯟ ꯂꯩꯀꯣ꯫ ꯑꯩ ꯌꯥꯎꯗ꯭ꯔꯁꯨ ꯌꯥꯔꯦ, ꯗꯤꯛꯁꯟꯗ ꯂꯣꯏ ꯇꯧꯊꯣꯛ ꯌꯥꯔꯦ꯫ ꯑꯩ ꯈꯪꯗꯦ, ꯖꯤꯕꯨ ꯀꯣꯏꯟꯒꯤ ꯀꯥꯟꯅꯕꯁꯦ ꯑꯩ ꯀꯥꯎꯈ꯭ꯔꯦꯕ ꯀꯩꯅꯣ꯫ ꯑꯗꯣ ꯁꯤ ꯈ꯭ꯔꯤꯁꯇꯦꯜꯁꯅꯦ, ꯈ꯭ꯔꯤꯁꯇꯦꯜ ꯊꯝꯕꯩ ꯀꯥꯟꯅꯕꯁꯦ, ꯄ꯭ꯔꯣꯇꯦꯛꯁꯟ, ꯁꯦ ꯕ꯭ꯂꯦꯛ ꯇꯨꯔꯃꯨꯂꯤꯟ ꯍꯥꯏꯔꯦꯀꯣ꯫ ꯕ꯭ꯂꯦꯛ ꯇꯨꯔꯃꯨꯂꯤꯟ ꯅꯦꯒꯦꯇꯤꯚꯤꯇꯤ ꯉꯥꯛꯊꯣꯛꯄꯩ, ꯔꯣꯁ ꯀ꯭ꯋꯥꯔꯠꯁ ꯑꯒꯦꯟ ꯔꯤꯂꯦꯁꯟꯁꯤꯞ ꯀꯔꯤ ꯀꯔꯥ ꯍꯥꯏꯇꯥꯔꯦꯀꯣ꯫ ꯑꯗꯨꯒ ꯒ꯭ꯔꯤꯟ ꯀꯩꯅꯣ ꯍꯥꯏꯇꯥꯔꯦꯀꯣ꯫ ꯁꯤꯁꯦꯀꯣ, ꯒ꯭ꯔꯤꯟꯒ ꯄꯥꯏꯔꯥꯏꯠ ꯀꯩꯅꯣꯒ ꯄꯨꯜꯂꯦ꯫ ꯄꯥꯏꯔꯥꯏꯠꯀꯤ ꯖꯤꯕꯨꯅꯤꯀꯣ ꯁꯤꯁꯤꯅ꯫ ꯑꯣ, ꯁꯤꯅ ꯈꯤꯇꯪ ꯍꯥꯏꯗꯤ ꯄꯥꯏꯔꯥꯏꯠꯀꯤꯀꯣ꯫ ꯈꯤꯇꯪ ꯋꯥꯎꯔꯤ ꯋꯥꯎꯔꯤ ꯇꯧꯔꯤꯁꯦꯀꯣ꯫ ꯑꯣ꯫ ꯁꯤꯅ ꯒ꯭ꯔꯤꯟ ꯑꯦꯚꯦꯟꯆꯨꯔꯤꯟꯒꯤ ꯖꯤꯕꯨ꯫ ꯑꯣꯀꯦ꯫ ꯁꯤ ꯄꯣꯠꯁꯤꯅ꯫ ꯁꯨꯃꯥꯏꯅ ꯂꯩꯒꯗ꯫ ꯑꯗꯨ ꯏꯆꯦ, ꯁꯤ ꯊꯝꯕꯁꯦ ꯀꯥꯏꯋꯥꯏꯗ ꯊꯝꯃꯒꯗꯤ ꯍꯦꯟꯅ ꯐꯅꯤ ꯁꯤꯁꯦ? ꯑꯇꯩꯗ ꯑꯗꯨꯝ ꯍꯥꯞꯄꯣ ꯌꯥꯏꯌꯦ꯫ ꯂꯣꯏ ꯌꯥꯏꯌꯦꯕꯀꯣ꯫ ꯑꯣꯀꯦ꯫ ꯑꯗꯨ ꯇꯥꯔꯒꯗꯤ ꯏꯅꯔꯖꯤ ꯍꯦꯟꯒꯠꯀꯗꯣꯏꯅꯤꯀꯣ ꯁꯤꯁꯤꯅ꯫ ꯁꯝꯅ ꯑꯗꯨꯒ ꯍꯥꯏꯔꯕꯗ ꯄꯥꯏꯔꯥꯏꯠ ꯊꯝꯕ ꯃꯇꯝꯗꯀꯣ, ꯄꯥꯏꯔꯥꯏꯠꯀ ꯕ꯭ꯂꯦꯛ ꯇꯔꯃꯂꯤꯟꯒ ꯊꯝꯃꯤꯟꯅꯕꯁꯦ ꯐꯩꯌꯦ꯫ ꯄꯥꯏꯔꯥꯏꯠ ꯄꯩꯁꯥ ꯅꯨꯡꯁꯥ ꯆꯪꯁꯤꯟꯕꯒꯤ ꯑꯃ ꯂꯩꯖꯩꯅꯀꯣ꯫ ꯕ꯭ꯂꯦꯛ ꯇꯔꯃꯂꯤꯟꯁꯤꯅ ꯑꯃꯨꯛꯀ ꯀꯃꯥꯏꯅꯅꯣ ꯍꯥꯏ ꯀꯥꯟꯁꯤꯗ ꯑꯩꯈꯣꯏꯒꯤ ꯑꯗꯨꯝ ꯊꯕꯛ ꯑꯃ ꯇꯧꯔꯒꯗꯤ ꯑꯗꯨꯝ ꯃꯤꯁꯦ ꯈꯤꯇꯪ ꯍꯥꯏꯗꯤ ꯀꯜꯂꯛꯄ ꯈꯣꯠꯄ ꯑꯗꯨꯝꯕ ꯃꯌꯥꯝ ꯄ꯭ꯔꯣꯇꯦꯛꯁꯟ ꯍꯥꯏꯇꯥꯔꯦ, ꯄ꯭ꯔꯣꯇꯦꯛꯁꯟꯒꯤ ꯑꯣꯏꯅ ꯍꯥꯏꯇꯥꯔꯦꯀꯣ꯫ ꯍꯣꯏ, ꯍꯣꯏ꯫ ꯑꯗꯨꯃꯥꯏꯅ ꯇꯧꯔꯒ ꯆꯦꯅ ꯑꯗꯨꯝ ꯑꯗꯨ ꯊꯝꯕ ꯌꯥꯏ꯫ Okay, okay. ꯌꯥꯏꯌꯦ꯫ ꯑꯗꯨꯒ ꯁꯤꯗ ꯑꯩꯈꯣꯏꯒꯤ ꯄꯥꯏꯔꯥꯏꯠ ꯑꯩꯈꯣꯏꯒꯤ ꯀꯩꯝ ꯁꯦꯝꯗꯣꯛꯇ꯭ꯔꯤꯕ ꯂꯩꯔꯦꯀꯣ ꯁꯤꯗ꯫ ꯔꯣ꯫ ꯑꯗꯣ ꯃꯥꯒꯤꯁꯤꯅ ꯑꯩꯈꯣꯏ ꯀꯦꯖꯤꯗ ꯑꯣꯜꯂ ꯌꯣꯟꯕ꯭ꯔꯥ ꯀꯃꯥꯏꯅ ꯁꯤ ꯇꯧꯅꯤ? ꯀꯦꯖꯤꯗ, ꯒ꯭ꯔꯥꯝꯗ ꯆꯠꯂꯦ꯫ ꯒ꯭ꯔꯥꯝꯗ ꯀꯦꯖꯤꯗꯤ ꯆꯠꯀꯗꯣꯏꯅꯤꯀꯣ? ꯑꯣꯏꯔꯣꯏ ꯁꯤꯅ꯫ ꯒ꯭ꯔꯥꯝꯗ ꯑꯣꯏꯗꯣꯏꯅꯤꯀꯣ? ꯒ꯭ꯔꯥꯝꯁꯦ ꯑꯗꯣ ꯒ꯭ꯔꯥꯝꯁꯦ ꯑꯗꯨꯝ ꯉꯁꯥꯏꯀꯣ, ꯂꯤꯁꯤꯡ ꯃꯤ ꯑꯄꯥꯝꯕꯅꯤꯀꯣ꯫ ꯑꯩ ꯂꯨꯄꯥ 100ꯗꯪꯒꯤ ꯑꯣꯏꯁꯨ ꯌꯣꯜꯂꯦ꯫ ꯍꯣꯏ꯫ ꯌꯥꯝ ꯁꯦꯡꯅ ꯍꯥꯏꯔꯒ ꯁꯤꯒꯤ ꯄꯣꯠ, ꯁꯤꯒꯤ ꯄꯤꯁꯁꯦ ꯍꯥꯏꯗꯤ 1000 ꯀꯩꯃꯨꯛ ꯍꯥꯏꯔꯁꯤꯅꯦ ꯑꯩꯈꯣꯏꯅ꯫ 1000ꯁꯦ ꯃꯤꯒꯤ ꯄꯣꯀꯦꯠ ꯑꯂꯥꯎ ꯇꯧꯕ ꯌꯥꯎꯋꯦ, ꯇꯧꯗꯕ ꯌꯥꯎꯋꯦꯀꯣ꯫ ꯑꯗꯨꯅ ꯍꯣꯏ꯫ ꯍꯥꯏꯗꯤ ꯀꯛꯊꯠꯂꯒ ꯑꯩꯅ ꯂꯨꯄꯥ 100ꯒꯤ ꯀꯩꯒꯤ ꯑꯗꯨꯝ ꯄꯤꯒꯦ꯫ ꯑꯗꯨꯝ ꯑꯄꯤꯛꯄꯁꯨ ꯂꯩꯀꯣ, ꯁꯤ ꯅꯠꯇꯕ ꯑꯗꯨꯝꯀꯣ? ꯑꯗꯨ ꯁꯤ ꯀꯠ ꯇꯧꯔꯛꯇꯣꯏꯅꯦ ꯑꯩꯈꯣꯏꯅ꯫ ꯀꯠ ꯇꯧꯔꯛꯀꯗꯣꯏꯅꯦꯕ, ꯑꯣ꯫ ꯅꯨꯡꯗꯪꯅꯒ ꯊꯨꯒꯥꯏꯕ ꯌꯥꯔꯣꯏ, ꯃꯦꯆꯤꯟ ꯇꯧꯔ ꯀꯛꯑꯦꯕ ꯃꯦꯆꯤꯟ ꯇꯧꯔ ꯀꯛꯀꯗꯣꯏꯅꯦꯕꯀꯣ꯫ ꯑꯗꯨ ꯇꯥꯔꯒꯗꯤ ꯃꯇꯝꯗꯤ ꯈꯔꯗꯤ ꯆꯪꯒꯗꯣꯏꯅꯤꯀꯣ꯫ ꯑꯗꯨꯒ ꯑꯩꯈꯣꯏ ꯁꯤꯗ ꯊꯦꯡꯒꯨ ꯂꯩꯔꯦ꯫ ꯏꯆꯦ, ꯊꯦꯡꯒꯨꯁꯤꯁꯨ ꯑꯗꯨꯝ ꯃꯥꯒꯤ ꯄ꯭ꯔꯥꯏꯁꯁꯤꯅ ꯀꯌꯥ ꯑꯣꯏꯕꯅꯣ ꯊꯦꯡꯒꯨꯁꯦ? ꯊꯦꯡꯒꯨꯁꯦ ꯑꯗꯨꯝ ꯀꯣꯜ ꯇꯧꯖꯔꯛꯑꯅꯤ, ꯍꯪꯖꯔꯛꯑꯅꯤ꯫ ꯌꯥꯏ, ꯌꯥꯏ, ꯀꯣꯜ ꯇꯧꯔꯒꯀꯣ, ꯏꯟꯀ꯭ꯋꯥꯏꯔꯤ ꯇꯧꯕꯤꯔꯣ꯫ ꯑꯗꯨꯒ ꯃꯊꯛꯇ ꯂꯩꯔꯤꯁꯤꯅ ꯑꯩꯈꯣꯏꯒꯤ ꯁꯚꯦꯟ ꯆꯀ꯭ꯔ ꯀꯩ ꯍꯥꯏꯒꯦ ꯁꯤꯁꯦ? ꯁꯚꯦꯟ ꯆꯀ꯭ꯔ ꯇ꯭ꯔꯤ꯫ ꯇ꯭ꯔꯤ ꯀꯣ? ꯑꯣꯀꯦ꯫ Crystal tree. Crystal tree ꯂꯩꯔꯦ, ꯄꯥꯏꯔꯥꯏꯠꯀꯤꯁꯨ ꯂꯩꯔꯦ, ꯁꯨꯃꯥꯏꯅꯀꯣ꯫ ꯑꯗꯨꯝ ꯑꯄꯥꯝꯕ ꯑꯗꯨꯝ ꯂꯧꯕꯤꯕ ꯌꯥꯔꯅꯤ꯫ ꯌꯨꯝꯗꯒꯨꯝꯕ ꯊꯝꯕ ꯌꯥꯝ ꯐꯩꯌꯦꯅ ꯍꯥꯏꯕꯤꯀꯣ ꯁꯤꯁꯦ꯫ ꯑꯗꯨꯒ ꯁꯤꯒꯨꯝꯕꯁꯤꯅ ꯑꯩꯈꯣꯏꯒꯤ ꯁꯦꯂꯦꯅꯥꯏꯠ꯫ ꯁꯦꯂꯦꯅꯥꯏꯠ ꯀꯣ, ꯑꯗꯨꯝ ꯈ꯭ꯔꯤꯁꯇꯦꯜꯒꯨꯝꯕ ꯑꯩꯈꯣꯏꯅ ꯁꯤꯔꯤꯕ ꯕ꯭ꯔꯦꯁꯂꯦꯠ ꯆꯥꯔꯖ ꯇꯧꯅꯕꯀꯣ, ꯑꯗꯨꯝ ꯏꯅꯔꯖꯤ ꯍꯦꯟꯒꯠꯅꯕ ꯍꯥꯏꯕ ꯇꯥꯔꯦ꯫ ꯑꯗꯒꯤ ꯁꯤꯒꯤ ꯀꯩꯅꯣ ꯍꯥꯏꯇꯥꯔꯦꯀꯣ, ꯍꯥꯏꯗꯤ ꯁꯦꯂꯦꯅꯥꯏꯠꯀꯤ ꯇꯥꯋꯔ ꯄꯤꯂꯔꯒꯨꯝꯕ ꯑꯗꯨꯃꯥꯏꯅ ꯇꯧꯔꯦꯀꯣ꯫ ꯁꯤ ꯁꯄꯣꯁ ꯍꯥꯏꯇꯥꯔꯦꯀꯣ, ꯑꯩ ꯍꯥꯏꯔ ꯌꯦꯡꯉꯣ ꯁꯤꯗ, ꯍꯥꯏꯗꯤ ꯈ꯭ꯔꯤꯁꯇꯦꯜ ꯄꯣꯠꯁꯦ ꯍꯥꯏꯗꯤ ꯑꯩꯅ ꯀꯩꯅꯣ ꯇꯧꯔ ꯊꯝꯃꯦꯅ ꯈꯜꯂꯁꯦꯕ, ꯍꯥꯏꯗꯤ ꯀꯩꯅꯣ ꯇꯧꯁꯤꯜꯂꯒ, ꯍꯥꯏꯗꯤ ꯀꯩ ꯍꯥꯏꯅꯤ, ꯄ꯭ꯂꯛꯇ ꯍꯥꯞꯆꯤꯜꯂꯒ ꯑꯗꯨꯝ ꯃꯊꯛꯇ ꯁꯨꯃꯥꯏꯅ ꯇꯧꯔꯒ ꯑꯗꯨꯝ ꯊꯝꯃꯣ, ꯑꯗꯨꯝ ꯍꯥꯏꯗꯤ ꯑꯣꯇꯣꯃꯦꯇꯤꯀꯦꯂꯤ ꯑꯗꯨꯝ ꯀꯩꯅꯣ ꯇꯧꯔ ꯂꯩꯖꯔꯖꯅꯦꯕ ꯑꯗꯨꯝ꯫ ꯑꯣꯀꯦ, ꯍꯥꯏꯗꯤ ꯆꯥꯔꯖ ꯇꯧꯗꯣꯏꯅꯦꯕꯀꯣ꯫ ꯆꯥꯔꯖ ꯇꯧꯔ ꯈ꯭ꯔꯤꯁꯇꯦꯜ ꯁꯦꯂꯦꯅꯥꯏꯠ ꯍꯥꯏꯔꯒꯗꯤ ꯆꯥꯔꯖꯤꯡ ꯇꯧꯕꯒꯤꯗꯃꯛꯇꯅꯤꯅ꯫ ꯑꯗꯨꯅ ꯑꯩ ꯁꯤ ꯊꯝꯕ ꯌꯥꯏ ꯁꯦꯂꯦꯅꯥꯏꯠꯁꯦꯀꯣ꯫ ꯑꯗꯨꯒ ꯔꯨꯝꯒꯤ ꯑꯣꯔꯥ ꯀꯔꯤ ꯀꯔꯥꯁꯨ ꯀ꯭ꯂꯦꯟꯁ ꯇꯧꯋꯦꯀꯣ ꯌꯥꯝꯅ꯫ ꯍꯣꯏ, ꯍꯣꯏ꯫ ꯑꯣꯀꯦ, ꯑꯗꯣ ꯏꯆꯦ, ꯃꯥꯒꯤ ꯄ꯭ꯔꯥꯏꯁꯁꯦ ꯍꯥꯏꯗꯣꯛꯑꯝꯁꯤꯔ, ꯀꯃꯥꯏꯅ ꯇꯧꯕꯅꯣ? ꯁꯤꯔꯣ? ꯍꯧꯕꯒꯤ ꯄ꯭ꯔꯥꯏꯁꯁꯦ ꯑꯗꯨꯝ ꯁ꯭ꯇꯥꯔꯇꯤꯡ ꯄ꯭ꯔꯥꯏꯁꯁꯦ? 1000 ꯁ꯭ꯋꯥꯏꯗꯒꯤ ꯑꯗꯨꯝ ꯍꯧꯋꯦꯗ꯫ 1000 ꯀꯣ? ꯑꯣꯀꯦ, ꯑꯆꯧꯕ ꯑꯗꯨꯝ ꯁꯥꯏꯖ ꯂꯨꯝꯕ ꯈꯣꯠꯄ ꯑꯗꯨꯃꯥꯏꯅ ꯂꯥꯛꯄꯅꯤꯅ ꯃꯥꯒꯤ ꯁꯥꯏꯖꯀꯤ ꯃꯇꯨꯡ ꯏꯟꯅ ꯍꯦꯟꯒꯠꯂꯛꯀꯗꯣꯏꯅꯦꯕꯀꯣ꯫ ꯑꯣꯀꯦ, ꯑꯗꯨꯒ ꯏꯆꯦ, ꯃꯃꯥꯡ ꯎꯗꯕ ꯍꯥꯏꯇꯥꯔꯦꯀꯣ, ꯁꯤꯒꯤ ꯑꯩꯈꯣꯏ ꯏꯚꯤꯜ ꯑꯥꯏꯒꯤ ꯁꯤ ꯋꯥꯜ ꯍꯦꯡꯒꯤꯡ ꯑꯣꯏꯗꯣꯏꯔꯥ? ꯀꯩ ꯑꯣꯏꯗꯣꯏꯅꯣ ꯁꯤꯁꯦ? ꯏꯚꯤꯜ ꯑꯥꯏꯁꯦ ꯑꯩꯈꯣꯏꯒꯤ ꯋꯥꯜ ꯍꯦꯡꯒꯤꯡ ꯑꯣꯏꯔꯁꯨ ꯌꯥꯔꯦ, ꯑꯗꯨꯒ ꯍꯦꯛ ꯋꯥꯜꯃꯛꯀꯤ ꯍꯦꯡ ꯀꯩꯅꯣꯅꯦ ꯍꯥꯏꯔꯦ, ꯊꯣꯡꯖꯤꯟꯒꯨꯝꯕ ꯀꯩꯒꯨꯝꯕꯗ ꯑꯗꯨꯝ ꯊꯦꯠꯄ ꯌꯥꯏꯀꯣ ꯁꯨꯝ꯫ ꯑꯣ, ꯁꯤꯁꯦꯀꯣ꯫ ꯁꯨꯝ ꯋꯥꯈꯟꯗ ꯂꯩꯅꯀꯣ, ꯏꯚꯤꯜ ꯑꯥꯏ ꯑꯃ ꯊꯦꯠꯂꯒꯗꯤ ꯈꯤꯇꯪ ꯉꯥꯛꯊꯣꯛꯇꯧ ꯃꯥꯜꯂꯦ ꯅꯖꯔ ꯀꯥꯏꯅ ꯆꯪꯕꯗꯀꯣ꯫ ꯅꯖꯔ ꯆꯪꯗꯅꯕꯅꯦꯅꯀꯣ꯫ ꯍꯣꯏ, ꯍꯣꯏ, ꯍꯣꯏ꯫ ꯉꯁꯥꯏꯒꯤ ꯁꯤ ꯂꯩ꯫ ꯕ꯭ꯂꯨꯁꯦ ꯍꯦꯛ ꯌꯦꯡ ꯃꯇꯝꯗ ꯍꯥꯏꯗꯤ, ꯁꯤ ꯍꯥꯟꯅ ꯆꯣꯡꯊꯣꯛꯑꯒ ꯍꯦꯛ ꯇꯥꯔꯅꯤꯅ ꯄꯣꯠꯁꯦ꯫ ꯑꯗꯨꯅ ꯁꯤꯒꯨꯝꯕ ꯁꯨꯝ ꯊꯝꯕꯁꯦ ꯍꯥꯏꯇꯥꯔꯦꯀꯣ, ꯃꯤꯒꯤ ꯗꯤꯃꯥꯟꯒꯤ ꯃꯇꯨꯡ ꯏꯟꯅ ꯃꯈꯜ ꯃꯈꯜ ꯍꯥꯏꯗꯨꯅꯦ꯫ ꯑꯗꯣ ꯃꯥꯒꯤ ꯑꯗꯨꯝ ꯃꯥꯒꯤ ꯁꯥꯏꯖꯀꯤ ꯃꯇꯨꯡ ꯏꯟꯅ ꯄ꯭ꯔꯥꯏꯁ ꯈꯦꯠꯅꯔꯛꯀꯗꯣꯏꯅꯤꯀꯣ꯫ ꯈꯤꯇꯪ ꯄꯤꯛꯄ, ꯈꯤꯇꯪ ꯆꯥꯎꯕꯀꯣ, ꯑꯗꯨꯃꯥꯏꯅ ꯇꯧꯔ ꯂꯩ꯫ ꯑꯗꯣ ꯁꯨꯝ ꯁꯝꯅ ꯍꯥꯏꯔꯕꯗ ꯒꯥꯔꯤ ꯃꯃꯥꯡꯗꯒ ꯁꯨꯝ ꯊꯦꯠꯅꯤꯡꯉꯦꯅ ꯈꯜꯂꯁꯦꯕ, ꯍꯥꯏꯗꯤ ꯀꯥꯔꯒꯤ ꯃꯤꯔꯔ ꯃꯌꯥꯗꯒ ꯑꯗꯨꯝ ꯊꯦꯠꯄ ꯌꯥꯏꯕ ꯁꯤꯒꯤ ꯄꯣꯠꯁꯤꯃꯁꯨ꯫ ꯑꯣꯀꯦ, ꯑꯗꯨꯒ ꯁ꯭ꯋꯥꯏꯗ ꯂꯩꯔꯤꯕ, ꯑꯗꯨꯒ ꯁꯤ ꯏꯆꯦ, ꯁꯤꯗ ꯃꯃꯥꯡꯗꯁꯨ ꯂꯩꯍꯧꯋꯤꯀꯣ, ꯑꯗꯣ ꯍꯟꯗꯛꯇꯤ ꯕ꯭ꯔꯥꯁꯀꯤ ꯍꯥꯏꯕ꯭ꯔꯥ ꯀꯩꯅꯣꯝꯃ ꯂꯥꯛꯑꯦ ꯍꯥꯏꯗꯥꯏꯅꯦꯀꯣ? ꯁꯤꯅ ꯕ꯭ꯔꯥꯁꯅꯦ, ꯁꯤꯅ ꯖꯤꯡꯛꯅꯦꯕꯀꯣ꯫ ꯖꯤꯡꯛꯀꯤ, ꯑꯣꯀꯦ꯫ ꯁꯤ ꯖꯤꯡꯛꯁꯤꯅ ꯍꯥꯏꯗꯤ ꯀ꯭ꯋꯥꯂꯤꯇꯤ ꯈꯤꯇꯪ ꯍꯟꯊꯔꯦꯀꯣ, ꯖꯤꯡꯛꯁꯤꯅ ꯏꯌꯥꯡ ꯌꯥꯡꯉꯦ, ꯕ꯭ꯔꯥꯁꯁꯤꯅ ꯈꯔ ꯂꯨꯝ ꯂꯨꯝ ꯂꯥꯎꯔꯦ ꯄꯥꯏꯕꯗꯀꯣ꯫ ꯁꯤꯁꯤꯅꯀꯣ? ꯑꯣꯀꯦ, ꯑꯝꯇ ꯌꯦꯡꯒꯦ꯫ ꯑꯣ, ꯁꯤꯗꯤ ꯌꯥꯝ ꯌꯥꯡꯉꯦ꯫ ꯁꯤꯅ ꯂꯨꯝꯃꯦꯀꯣ꯫ ꯁꯨꯃꯥꯏꯅ ꯇꯣ ꯃꯌꯥꯝ ꯇꯥꯗꯕꯗ ꯈꯪꯉꯅꯤ ꯃꯈꯣꯟꯁꯦꯀꯣ꯫ ꯑꯗꯒꯤ ꯁꯤꯁꯨ ꯑꯗꯨꯝ ꯍꯥꯏꯗꯀꯣ, ꯑꯩꯈꯣꯏꯅ ꯈ꯭ꯔꯤꯁꯇꯜꯁꯀꯤ ꯍꯥꯏꯇꯥꯔꯦꯀꯣ, ꯍꯥꯏꯗꯤ ꯏꯁꯣꯔ ꯍꯥꯏꯇꯥꯔꯦꯀꯣ, ꯁꯤꯗ ꯑꯩꯈꯣꯏꯅ ꯁꯨꯝ ꯀꯩꯅꯣ ꯅꯤꯡꯕꯁꯨ ꯑꯗꯨꯝ ꯌꯥꯎꯅꯩꯅꯀꯣ, ꯃꯍꯥꯗꯦꯕ ꯅꯤꯡꯕꯁꯨ ꯑꯗꯨꯝ ꯌꯥꯎꯋꯤꯅꯀꯣ, ꯑꯩꯈꯣꯏꯅ ꯒꯥꯔꯤ ꯃꯃꯥꯡꯗꯒꯨꯝꯕ ꯊꯝꯒꯦ ꯈꯣꯠꯀꯦ ꯍꯥꯏꯔꯒꯗꯤꯀꯣ, ꯍꯥꯏꯗꯤ ꯑꯩꯈꯣꯏꯅ ꯍꯥꯏꯗꯤ ꯗꯕꯜ ꯇꯦꯞꯀꯨꯝꯕ ꯅꯞꯄꯒ ꯑꯗꯨꯃꯥꯏꯅ ꯇꯧꯔ ꯊꯝꯕ ꯌꯥꯏꯕ ꯁꯤꯒꯨꯝꯕ ꯃꯆꯥ ꯃꯆꯥ꯫ ꯑꯗꯨꯒ ꯁꯤꯕꯂꯤꯡ ꯃꯆꯥ ꯑꯃꯁꯨ ꯂꯩꯌꯦꯀꯣ, ꯈ꯭ꯔꯤꯁꯇꯜꯒꯤ ꯑꯣꯏꯕꯀꯣ꯫ ꯑꯗꯨꯒ ꯁꯤꯗ ꯉꯁꯥꯏꯒꯤ ꯑꯩꯈꯣꯏꯒꯤ ꯑꯣꯔꯥ ꯕꯨꯁꯇꯔꯗꯣ ꯁꯤ ꯂꯩꯌꯦꯀꯣ ꯃꯌꯥꯝ꯫ ꯑꯣꯔꯥ ꯕꯨꯁꯇꯔ ꯑꯗꯨꯝ ꯌꯨꯝꯗ ꯊꯝꯃꯒꯗꯤ ꯍꯦꯟꯅ ꯏꯅꯔꯖꯤ ꯍꯦꯟꯒꯠꯅꯕ ꯍꯥꯏꯇꯥꯔꯦꯀꯣ, ꯁꯤ ꯂꯩꯔꯦ ꯑꯗꯨꯝ꯫ ꯑꯗꯨꯒ ꯁ꯭ꯋꯥꯏꯗ ꯑꯦꯃꯦꯊꯤꯁꯀꯤ ꯁꯨꯃꯥꯏꯅ ꯈ꯭ꯔꯤꯁꯇꯦꯜ ꯁꯤꯁꯦ ꯀꯩ ꯀꯧꯒꯦ? ꯔꯣ ꯈ꯭ꯔꯤꯁꯇꯦꯜ ꯑꯣꯏꯕ ꯀꯃꯥꯏꯅ ꯀꯩ ꯀꯧꯒꯦ ꯁꯦ? ꯖꯤꯑꯣꯠ ꯍꯥꯏꯕ꯭ꯔꯥ? ꯑꯣꯀꯦ꯫ ꯁꯤ ꯑꯗꯨꯝ ꯃꯥꯒꯤꯁꯦ ꯑꯗꯨꯝ ꯂꯩꯕ ꯌꯥꯗꯣꯏꯔꯥ ꯅꯠꯇ꯭ꯔꯒꯅ? ꯌꯥꯏ, ꯂꯩꯕ ꯌꯥꯏ꯫ ꯀꯩꯗꯧ ꯌꯣꯟꯅꯕ ꯊꯝꯃꯦ꯫ ꯍꯣꯏ, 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 ꯑꯗꯨꯅꯦ ꯍꯥꯏꯗꯤ ꯊꯝꯕꯗꯀꯣ ꯁꯨꯝ ꯇꯦꯕꯜꯗꯒ ꯈꯔ ꯍꯧꯖꯤꯛꯀꯥꯟꯗꯤ ꯌꯥꯝꯅꯀꯣ ꯁꯣ ꯄꯤꯁꯁꯦ ꯌꯥꯝꯅ ꯀꯩ ꯍꯥꯏꯅꯤ, ꯑꯦꯟꯇꯤꯛ ꯑꯣꯏꯕꯁꯦ ꯌꯥꯝ ꯄꯥꯝꯅꯕꯅꯦꯕ ꯃꯤꯁꯤꯡꯅ꯫ ꯑꯗꯨꯅ ꯍꯥꯏꯗꯤ ꯁꯤꯒꯤ ꯀꯩꯅꯣꯁꯦ ꯊꯝꯕ ꯌꯥꯏꯑꯕ꯫ ꯍꯣꯏ, ꯑꯗꯨꯝ ꯁꯤ ꯑꯗꯨꯝ ꯑꯩꯈꯣꯏꯅ ꯖꯤꯑꯣꯠꯁꯦ ꯂꯩꯖꯒꯦ ꯍꯥꯏꯔꯒꯁꯨ ꯑꯗꯨꯝ ꯌꯥꯗꯣꯏꯅꯤꯀꯣ? ꯑꯗꯨꯝ ꯂꯥꯛꯑꯒ, ꯁꯤꯗ ꯂꯥꯛꯑꯒ ꯁꯤꯗ ꯑꯩ ꯍꯥꯟꯅꯁꯨ ꯌꯥꯝ ꯊꯝꯃꯝꯕꯅꯦꯕ꯫ ꯁꯤꯁꯨ ꯑꯃꯨꯛ ꯑꯅꯧꯕ ꯂꯥꯛꯏꯅꯦꯕ꯫ ꯄꯤꯌꯣꯟ ꯍꯥꯏꯕ ꯑꯗꯨꯝ ꯌꯥꯎꯋꯦꯕ ꯑꯗꯨꯝ꯫ ꯍꯥꯏꯗꯤ ꯁꯨꯝ ꯑꯦꯇ꯭ꯔꯦꯛ ꯇꯧꯕꯅꯦꯕ ꯈ꯭ꯔꯤꯁꯇꯜꯁꯦ ꯌꯥꯝꯅ ꯍꯥꯏꯇꯥꯔꯦꯀꯣ, ꯀꯩꯅꯣ ꯇꯧꯕ ꯃꯇꯝꯗ꯫ ꯑꯗꯨꯒ ꯁꯤꯗ ꯂꯩꯔꯤꯁꯦ ꯑꯩꯈꯣꯏꯒꯤ ꯃꯅꯨꯡꯒꯤꯁꯦ ꯔꯨꯗ꯭ꯔꯥꯛꯁ ꯀꯣ? ꯉꯥꯛꯇꯅꯦ, ꯔꯨꯗ꯭ꯔꯥꯛꯁ ꯉꯥꯛꯇꯅꯦ꯫ ꯔꯨꯗ꯭ꯔꯥꯛꯁ ꯑꯆꯧꯕ꯫ ꯔꯨꯗ꯭ꯔꯥꯛꯁꯁꯤ ꯁꯨꯝ ꯍꯥꯏꯗꯤ ꯂꯤꯛꯀꯨꯝꯕꯗꯒ ꯍꯥꯞꯅꯤꯡꯉꯦ ꯈꯣꯠꯅꯤꯡꯉꯦ ꯀꯥꯏꯅ ꯍꯥꯏꯔꯒ ꯑꯗꯨꯝ ꯑꯣꯀꯦ, ꯁꯤꯁꯨ ꯂꯩꯔꯦ꯫ ꯑꯗꯨꯒ ꯁꯣꯝꯗꯁꯨ ꯂꯩ꯫ ꯁꯤꯁꯤꯅ ꯀꯃꯥꯏꯅ ꯇꯧꯕꯅꯣ? ꯁꯤꯅ ꯂꯤꯛꯅꯦ꯫ ꯂꯤꯛꯂꯦ ꯗꯥꯏꯔꯦꯛ ꯀꯣ? ꯁꯨꯃꯥꯏꯅ ꯃꯥꯒꯤ ꯁꯔꯇꯤꯐꯤꯀꯦꯠ ꯑꯃ ꯌꯥꯎꯔꯛꯀꯗꯣꯏꯅꯤꯀꯣ? ꯃꯥꯂꯥ꯫ ꯃꯥꯂꯥꯁꯦ ꯑꯩꯈꯣꯏꯅ ꯁꯨꯝꯀꯣ, ꯍꯥꯏꯗꯤ ꯁꯤꯕ ꯈꯛꯇꯪꯒꯤꯁꯨ ꯅꯠꯇꯅꯀꯣ, ꯍꯥꯏꯗꯤ ꯃꯦꯗꯤꯇꯦꯁꯟ ꯇꯧꯕ ꯃꯇꯝꯗ, ꯍꯥꯏꯗꯤ ꯂꯥꯏꯒꯤ ꯇꯤꯟꯒꯤ ꯂꯣꯏ ꯇꯣꯛꯈ꯭ꯔꯁꯦꯕ꯫ 108 ꯇꯥꯏꯝꯁ ꯍꯥꯏꯗꯤ ꯁꯣꯟꯕ ꯍꯥꯏꯁꯦ ꯑꯩꯈꯣꯏꯅ ꯍꯥꯏꯗꯤ ꯙ꯭ꯌꯥꯟ ꯇꯧꯔꯤꯅꯦꯕ, ꯌꯥꯝ ꯁꯦꯡꯅ ꯍꯥꯏꯔꯒꯗꯤ꯫ ꯉꯁꯥꯏꯒꯤ ꯍꯥꯏꯗꯤ ꯇꯨꯝꯕ ꯌꯥꯗꯦ, ꯀꯣꯛ ꯅꯨꯡꯉꯥꯏꯇꯦ ꯈꯣꯠꯇꯦ, ꯀꯣꯟꯁꯦꯟꯇ꯭ꯔꯦꯁꯟ ꯉꯝꯗꯦ ꯀꯥꯏ ꯍꯥꯏꯔꯒꯗꯤ, ꯉꯁꯥꯏꯒꯤ ꯑꯩꯈꯣꯏꯅ ꯂꯤꯛꯁꯦ ꯄꯥꯏꯔꯒ ꯖꯁ ꯉꯁꯥꯏꯒꯤ ꯃꯥꯒꯤ ꯃꯔꯨꯁꯦ ꯍꯥꯏꯇꯥꯔꯦꯀꯣ, ꯀꯥꯎꯟ ꯇꯧꯕꯅꯦꯕ꯫ ꯉꯁꯥꯏꯒꯤ ꯍꯥꯏꯗꯤ 108 ꯇꯥꯏꯝꯁ ꯁꯣꯜꯂꯣ ꯍꯥꯏꯔꯒꯗꯤ ꯉꯁꯥꯏꯒꯤ ꯀꯥꯎꯟꯇꯤꯡꯗꯨꯗ ꯑꯣꯏꯅ ꯐꯣꯀꯁ ꯇꯧꯈꯤꯕꯗꯣ, ꯑꯗꯨ ꯇꯧꯗꯕꯤꯗ ꯍꯥꯏꯇꯥꯔꯦꯀꯣ, ꯁꯤ ꯁꯤꯒꯨꯝꯕꯁꯦ ꯑꯗꯨꯃꯥꯏꯅ ꯁꯤꯖꯤꯟꯅꯕꯩ ꯍꯥꯏꯇꯥꯔꯦ꯫ ꯑꯗꯣ ꯑꯍꯟꯉꯩꯗꯤ ꯑꯗꯨꯝ ꯁꯤꯀꯣ, ꯁꯤ ꯑꯍꯟ ꯑꯗꯨꯝ ꯁꯤꯖꯤꯟꯅꯕ ꯎꯏꯌꯦ꯫ ꯑꯗꯣ ꯑꯩꯈꯣꯏꯁꯨ ꯑꯗꯨꯝ ꯁꯤꯕꯗꯤ ꯌꯥꯅꯤꯀꯣ ꯁꯤꯁꯦꯀꯣ? ꯅꯪ ꯚꯦꯖꯤꯇꯦꯔꯤꯌꯟ ꯑꯣꯏꯌꯣ ꯄꯨꯔꯥ, ꯑꯗꯨꯒ ꯑꯣ, ꯑꯗꯨ ꯇꯥꯔꯒꯗꯤ ꯁꯤ ꯌꯥꯅꯤꯕꯀꯣ꯫ ꯑꯗꯨ ꯇꯥꯔꯒꯗꯤ ꯈꯤꯇꯪ ꯆꯍꯤ ꯈꯔ ꯑꯍꯟ ꯑꯣꯏꯔꯀꯥꯟꯗ ꯁꯤꯒꯦ꯫ ꯌꯥꯏ꯫ ꯑꯗꯒꯤ ꯁꯤꯗ ꯑꯩꯈꯣꯏꯒꯤ ꯑꯗꯨꯝ ꯕ꯭ꯔꯥꯁꯀꯤꯀꯣ, ꯑꯗꯨꯝ ꯂꯥꯏꯒꯤ ꯁꯤ ꯃꯨꯔꯇꯤ ꯍꯥꯏꯇꯥꯔꯦꯀꯣ, ꯑꯗꯨꯝ ꯂꯩꯔꯤ ꯁꯤ ꯁ꯭ꯇꯦꯆꯨ ꯃꯈꯟ ꯃꯈꯟ ꯀꯣ, ꯌꯥꯝ ꯂꯩ꯫ ꯁꯤ ꯕ꯭ꯂꯦꯛꯁꯤꯅ ꯀꯩ ꯑꯣꯏꯗꯣꯏꯅꯣ ꯑꯗꯨꯝ? ꯕ꯭ꯂꯦꯛꯁꯤꯗꯤ ꯁꯨꯝ ꯑꯥꯔꯇꯤꯐꯤꯁꯤꯌꯦꯜꯅꯤ ꯁꯤꯗꯤ꯫ ꯑꯥꯔꯇꯤꯐꯤꯁꯤꯌꯦꯜ ꯑꯣꯏꯗꯣꯏꯅꯤꯀꯣ? ꯑꯣꯀꯦ, ꯌꯥꯔꯦ, ꯁꯤꯁꯨ ꯂꯩꯔꯦ꯫ ꯑꯍꯣꯡꯕꯅꯤꯗ꯫ ꯑꯣꯀꯦ, ꯑꯗꯨꯒ ꯆꯦ, ꯕ꯭ꯔꯦꯁꯂꯦꯠꯇ ꯑꯃꯨꯛ ꯑꯣꯟꯁꯤꯜꯂꯁꯦ꯫ ꯕ꯭ꯔꯦꯁꯂꯦꯠꯇꯀꯣ, ꯑꯗꯨꯝ ꯃꯃꯥꯡꯗꯁꯨ ꯃꯌꯥꯝꯕꯨꯗꯤ ꯍꯥꯏꯈ꯭ꯔꯦ, ꯑꯗꯣ ꯀꯔꯤ ꯀꯔꯤꯅꯣ ꯁꯤꯗ ꯂꯩꯁꯤꯅ ꯑꯩꯈꯣꯏꯒꯤ ꯔꯥꯁꯤꯒꯤꯅꯤꯀꯣ꯫ ꯔꯥꯁꯤꯒꯤ꯫ ꯔꯥꯁꯤꯒꯤꯁꯦ ꯑꯗꯨꯝ ꯃꯥꯒꯤ ꯑꯩꯈꯣꯏ ꯔꯥꯁꯤ ꯐꯣꯟ ꯆꯥꯟꯅ ꯆꯥꯟꯅꯕ ꯍꯥꯏꯇꯥꯔꯦꯀꯣ, ꯂꯣꯏ ꯁꯨꯅꯕ ꯂꯩ꯫ ꯔꯥꯁꯤꯁꯦ ꯀꯌꯥ ꯂꯩꯒꯦ ꯃꯁꯤꯡ? 12꯫ 12 ꯂꯩꯕꯀꯣ꯫ ꯑꯣꯀꯦ, 12ꯃꯛꯀꯤ 12 ꯑꯣꯏꯗꯣꯏꯅꯤꯀꯣ꯫ ꯁꯤꯗ ꯑꯃ, ꯑꯅꯤ, ꯑꯍꯨꯝ, ꯃꯔꯤ꯫ ꯑꯗꯨꯒ ꯅꯠꯇꯦ, ꯁꯤꯗ ꯑꯅꯤ ꯄꯨꯟꯁꯤꯟꯕꯁꯨ ꯑꯣ, ꯑꯅꯤ ꯄꯨꯟꯁꯤꯟꯕꯁꯨ ꯌꯥꯎꯋꯦꯕꯀꯣ꯫ ꯈꯤꯇꯪ, ꯑꯣ, ꯑꯣꯀꯦ, ꯃꯅꯤꯡꯗꯁꯨ ꯃꯌꯥꯝ ꯂꯩꯅꯀꯣ, ꯃꯅꯤꯡꯗ ꯑꯗꯨꯃꯥꯏꯅ ꯇꯧꯔꯒ ꯑꯅꯤ ꯄꯨꯟꯁꯤꯟꯕꯁꯨ 12ꯅꯦꯀꯣ꯫ ꯑꯗꯨꯅ ꯑꯗꯨꯝ ꯏꯁꯥꯒꯤ ꯆꯥꯅꯤꯡꯕ ꯑꯗꯨꯝ ꯑꯩꯈꯣꯏꯒꯤ ꯃꯈꯟ ꯃꯈꯟ ꯍꯥꯏꯇꯥꯔꯦ, ꯑꯗꯨꯝ ꯂꯣꯏ ꯂꯩꯕ ꯌꯥꯔꯅꯤ꯫ ꯁꯤꯗ ꯀꯁꯇꯃꯥꯏꯁ ꯑꯣꯏꯕ ꯕ꯭ꯔꯦꯁꯂꯦꯠꯁꯦ ꯃꯌꯥꯝ 1500 ꯑꯣꯏꯒꯗꯣꯏꯅꯤꯀꯣ ꯃꯥꯒꯤ ꯄ꯭ꯔꯥꯏꯁꯁꯦ꯫ ꯑꯁꯤꯗꯒ ꯂꯩꯁꯦ ꯌꯥꯜꯂꯒꯀꯣ, ꯑꯁꯤ ꯑꯗꯨꯝ ꯁꯦꯝꯕ ꯌꯥꯒꯗꯣꯏꯅꯤꯀꯣ꯫ ꯑꯗꯨꯒ ꯆꯦ ꯑꯄꯥꯝꯕ ꯍꯥꯏꯗꯤ ꯁꯤꯅ ꯁꯤ ꯑꯣꯏꯖꯈ꯭ꯔꯦꯅꯀꯣ꯫ ꯏꯁꯥꯅ ꯍꯥꯏꯗꯤꯀꯣ, ꯑꯩ ꯁꯤ ꯁꯤꯅꯤꯡꯉꯦ ꯀꯥꯏ ꯍꯥꯏꯔꯒ ꯑꯗꯨ ꯄꯣꯠ ꯑꯗꯨꯝ ꯂꯥꯛꯑꯒ ꯑꯗꯨꯝ ꯀꯁꯇꯃꯥꯏꯖꯦꯁꯟ ꯇꯧꯕ ꯑꯗꯨꯝ ꯌꯥꯏꯑꯕ, ꯀꯩꯁꯨ ꯑꯣꯀꯦ, ꯑꯣꯀꯦ꯫ ꯀꯥꯏꯗꯦꯕ꯫ ꯍꯥꯏꯗꯤ ꯏꯁꯥꯒꯤ ꯑꯩ ꯁꯤ ꯅꯥꯔꯦ, ꯑꯗꯨꯒ ꯄꯩꯁꯥꯁꯨ ꯆꯪꯕ ꯄꯥꯝꯃꯤ ꯍꯥꯏꯔꯒꯗꯤ ꯑꯅꯥꯕꯗꯨꯒ ꯄꯩꯁꯥꯗꯨꯒ ꯑꯗꯨꯝ ꯄꯨꯜꯂ ꯁꯦꯝꯕ ꯌꯥꯗꯣꯏꯅꯦꯕ, ꯃꯥꯅꯦ, ꯅꯠꯇ꯭ꯔꯅꯦ? ꯃꯥꯅꯦ꯫ ꯍꯣꯏ꯫ ꯑꯗꯒꯤ ꯑꯩꯈꯣꯏꯒꯤ ꯄꯥꯏꯔꯦꯠꯀꯤ ꯔꯤꯡꯁ ꯀꯥꯏꯅ ꯍꯥꯏꯔꯁꯤꯅꯀꯣ꯫ ꯑꯝꯇ ꯄꯨꯊꯣꯛꯄꯤꯔꯛꯑꯣ ꯃꯅꯨꯡ ꯆꯪꯉꯒ꯫ ꯄꯥꯏꯔꯦꯠꯀꯤ ꯔꯤꯡꯁꯦ꯫ ꯄꯥꯏꯔꯦꯠꯀꯤ ꯔꯤꯡꯀꯣ ꯁꯤꯁꯤꯅ꯫ ꯑꯣꯀꯦ꯫ ꯄꯥꯏꯔꯦꯠꯀꯤꯁꯦ ꯑꯩꯈꯣꯏꯅ ꯃꯃꯥꯡꯗ ꯇꯧꯈꯤꯕꯗꯣ ꯏꯆꯦ, ꯃꯥꯒꯤ ꯁꯤꯠ ꯅꯥꯟꯕ ꯑꯃꯁꯨ ꯌꯥꯎꯈꯤꯗꯥꯏꯅꯦ? ꯁꯤꯠ ꯅꯥꯟꯕꯗꯨꯅ ꯀꯔꯝꯕꯅꯣ? ꯂꯣꯏꯈ꯭ꯔꯕ꯭ꯔꯥ? ꯂꯣꯏꯈ꯭ꯔꯕꯣ? ꯑꯣ, ꯁꯤꯈꯛ ꯉꯥꯏꯔꯦꯀꯣ, ꯁꯤꯠ ꯅꯥꯟꯗꯕꯁꯦ꯫ ꯁꯤꯠ ꯅꯥꯟꯗꯕꯁꯦ ꯁꯨꯃꯥꯏꯅ ꯂꯩꯔꯦ꯫ ꯑꯗꯣ ꯃꯥꯒꯤ ꯑꯗꯨꯝ ꯃꯥꯒꯤ ꯑꯩꯈꯣꯏꯒꯤ ꯀꯩ ꯁꯤꯁꯨ ꯁꯔꯇꯤꯐꯤꯀꯦꯠ ꯑꯃ ꯐꯖꯕꯅꯤ, ꯈꯤꯇꯪꯅꯦ, ꯌꯥꯎꯔꯛꯑꯅꯤ꯫ ꯌꯨꯅꯤꯛ ꯑꯣꯏꯔꯒ ꯍꯥꯏꯇꯥꯔꯦ, ꯁꯤꯠ ꯅꯥꯟꯕꯅ ꯃꯌꯥꯝ ꯁꯤꯟꯅꯩꯅꯀꯣ꯫ ꯍꯣꯏ, ꯁꯤꯁꯨ ꯑꯗꯨꯝ ꯍꯥꯏꯇꯥꯔꯦꯀꯣ, ꯀꯩꯅꯣ ꯇꯧꯔꯒ ꯑꯗꯨꯝ ꯌꯦꯡꯕ ꯁꯤꯁꯨ ꯌꯥꯏ ꯑꯗꯨꯝ꯫ ꯅꯦꯆꯔꯦꯜ ꯄꯥꯏꯔꯥꯏꯠꯀꯣ꯫ ꯁꯤꯁꯦ ꯑꯗꯨꯝ ꯃꯥꯒꯤ ꯁꯥꯏꯖꯁꯦ ꯑꯗꯨꯝ ꯑꯩꯈꯣꯏꯅ ꯑꯦꯗꯖꯁꯇꯦꯕꯜ ꯇꯧꯕ ꯌꯥꯒꯗꯣꯏꯅꯤꯀꯣ ꯁꯤꯒꯤꯁꯦ꯫ ꯑꯗꯨꯝ ꯃꯅꯤꯡꯗ ꯈꯨꯝꯖꯤꯟꯕ ꯌꯥꯒꯗꯣꯏꯅꯤ ꯁꯤꯒꯤꯁꯦ꯫ ꯑꯗꯣ ꯃꯥꯒꯤ ꯄ꯭ꯔꯥꯏꯁꯇꯤ ꯀꯌꯥ ꯑꯣꯏꯒꯦ ꯆꯦ ꯁꯤꯁꯦ? ꯄꯥꯏꯔꯥꯏꯠꯁꯦ ꯑꯩꯈꯣꯏ ꯁꯤꯁꯦ ꯔꯣꯁꯦ 2000 ꯐꯥꯎꯕ ꯑꯗꯨꯃꯥꯏꯅ ꯌꯣꯜꯂꯦ꯫ ꯑꯗꯨꯃꯥꯏꯅ ꯌꯣꯜꯂꯦꯕꯀꯣ꯫ ꯑꯣꯀꯦ꯫ ꯍꯥꯏꯗꯤ ꯁꯤꯜꯚꯔ ꯅꯍꯥꯟꯈꯩꯗꯤ 1,500ꯗꯪ ꯌꯣꯜꯂꯝꯕꯅꯦꯕ꯫ 1,500 ꯌꯣꯜꯂꯦꯕ꯫ ꯁꯤꯜꯚꯔꯁꯦ ꯗꯕꯜ ꯔꯦꯠ ꯑꯣꯏꯈꯤꯕ ꯍꯟꯗꯛ ꯗꯤꯋꯥꯂꯤ ꯃꯌꯥꯗꯒꯤ꯫ ꯑꯗꯣ ꯑꯩꯉꯣꯟꯗꯁꯨ ꯇꯥꯡꯅ ꯂꯥꯛꯄꯅꯤꯅ ꯑꯗꯨꯃꯥꯏꯅ ꯌꯣꯜꯂꯦ꯫ ꯃꯥꯅꯦ, ꯃꯥꯅꯦ꯫ ꯑꯗꯣ ꯈꯔ ꯂꯩꯔꯒꯗꯤ ꯍꯣꯡꯗꯔꯛꯄꯒꯤ ꯆꯥꯟꯁꯁꯨ ꯂꯩꯀꯣ ꯑꯗꯨꯝ꯫ ꯒꯣꯜ ꯁꯤꯜꯚꯔꯁꯤꯕꯨ ꯀꯔꯝ ꯀꯥꯟꯗ ꯍꯣꯡꯗꯔꯛꯀꯦ? ꯆꯨꯝꯃꯦ, ꯑꯗꯨꯗꯤ ꯆꯨꯝꯃꯦ, ꯍꯣꯡꯗꯔꯛꯑꯔꯣꯏ꯫ ꯍꯥꯏꯗꯤ ꯑꯗꯨꯝ ꯃꯁꯥꯒꯤ ꯍꯣꯡꯒꯦꯅ ꯍꯣꯡꯗꯔꯛꯄ ꯈꯤꯇꯪꯗ ꯃꯉꯥꯏꯔꯦ꯫ ꯍꯣꯏ, ꯍꯣꯏ, ꯂꯨꯄꯥ 100, 100ꯒꯨꯝꯕ ꯑꯩꯈꯣꯏꯅ ꯍꯥꯏꯗꯤ ꯍꯣꯡꯗꯔꯛꯄꯀꯣ꯫ ꯆꯥꯟꯗꯤꯁꯤꯗꯤ ꯌꯥꯝꯅ ꯁꯤꯕ ꯑꯣꯏꯗꯕꯩ ꯈꯪꯗꯕꯅꯦꯕ꯫ ꯍꯥꯏꯗꯤ ꯒꯣꯜꯒꯤ ꯄ꯭ꯔꯥꯏꯁ ꯍꯦꯟꯒꯠꯄ ꯃꯇꯝꯗ ꯆꯥꯟꯗꯤꯁꯨ ꯑꯗꯨꯝ ꯆꯥꯟꯗꯤ ꯍꯦꯟꯒꯠꯂꯦꯕꯀꯣ꯫ ꯑꯣꯀꯦ, ꯒꯣꯜꯒꯤ ꯄ꯭ꯔꯥꯏꯁꯁꯨ ꯀꯝꯄꯜꯁꯔꯤ ꯍꯦꯟꯒꯠꯂꯝꯃꯅꯤ ꯑꯗꯨꯗꯤꯀꯣ꯫ ꯑꯗꯨꯒ ꯆꯦ, ꯕ꯭ꯔꯦꯁꯂꯦꯠꯁꯦ ꯁ꯭ꯋꯥꯏꯗ ꯂꯩꯔꯤꯕ ꯃꯌꯥꯝꯁꯦ, ꯑꯁꯤꯗ ꯂꯩꯁꯤꯅ ꯀꯩꯅꯣ? ꯑꯁꯤ ꯀꯩꯅꯣꯅꯦ, ꯀꯩꯅꯣ, ꯑꯩꯈꯣꯏꯅ ꯁꯤꯅꯃꯟ ꯀꯥꯏꯅ ꯍꯥꯏꯕꯗꯣ꯫ ꯁꯤꯅꯃꯟꯀꯣ? ꯑꯣ, ꯁꯤ ꯂꯩꯔꯦ꯫ ꯁꯤꯅꯃꯟꯁꯦ ꯐꯩꯀꯣ, ꯁꯨꯝ ꯍꯥꯏꯗꯤ ꯁꯨꯝ ꯃꯦꯅꯤꯐꯦꯁꯇꯦꯁꯟ ꯇꯧꯕ ꯈꯣꯠꯄꯗ ꯁꯤꯖꯤꯟꯅꯕꯒꯤꯗꯃꯛꯇꯅꯤꯀꯣ꯫ ꯁꯤꯗꯤ ꯀꯩꯅꯣ ꯉꯥꯛꯇꯅꯤ, ꯂꯥꯏꯟꯁ ꯉꯥꯛꯇꯅꯤꯀꯣ, ꯂꯥꯛꯑꯒ ꯃꯌꯥꯝꯒꯤ ꯁꯦꯝꯅꯕ ꯍꯥꯏꯗꯣ꯫ ꯑꯣꯀꯦ꯫ ꯍꯥꯏꯗꯤ ꯃꯤꯅ ꯕ꯭ꯔꯦꯁꯂꯦꯠ ꯈꯛꯇꯪ ꯌꯣꯟꯕꯅꯤꯅ ꯑꯩꯅ ꯂꯥꯏꯟꯁꯦ ꯂꯣꯏꯅꯃꯛ ꯍꯥꯏꯗꯤ ꯋꯥꯠꯇꯅ ꯊꯝꯕ ꯍꯥꯏꯇꯥꯔꯦ, ꯁꯤꯒꯤ ꯂꯥꯏꯟ ꯃꯌꯥꯝꯁꯦ꯫ ꯑꯗꯨꯝ ꯀꯁꯇꯃꯥꯏꯁ ꯇꯧꯕ ꯌꯥꯅꯕꯀꯣ꯫ ꯀꯁꯇꯃꯥꯏꯁ ꯇꯧꯕ ꯌꯥꯅ ꯃꯤ ꯃꯤ ꯑꯄꯥꯝꯕꯗꯣ ꯍꯥꯏꯇꯥꯔꯦꯀꯣ꯫ ꯍꯣꯏ, ꯍꯣꯏ꯫ ꯌꯥꯔꯤꯉꯩ ꯊꯝꯕ ꯍꯥꯏꯇꯥꯔꯦ ꯁꯤꯒꯤ ꯄꯣꯠꯁꯤꯃꯀꯣ꯫ ꯍꯣꯏ꯫ ꯑꯗꯣ ꯑꯇꯩꯁꯤꯅ ꯍꯥꯏꯗꯤ ꯑꯣꯜꯔꯦꯗꯤ ꯀꯁꯇꯃꯥꯏꯁ ꯇꯧꯖꯔꯒ ꯁꯨꯃꯥꯏꯅ ꯂꯚ ꯁꯥꯏꯟ ꯃꯥꯟꯕꯁꯨ ꯌꯥꯎꯔꯤ꯫ ꯑꯁꯤꯅ ꯀꯃꯥꯏꯅ ꯇꯧꯕ? ꯁꯤ ꯔꯣꯁ ꯀ꯭ꯋꯥꯔꯠꯁꯅꯦ꯫ ꯀꯩ ꯑꯣꯏꯗꯣꯏꯅꯣ? ꯔꯣꯁ ꯀ꯭ꯋꯥꯔꯠꯁ ꯑꯣꯏꯗꯣꯏꯔꯥ? ꯃꯈꯜ ꯃꯈꯜ ꯍꯥꯏꯗꯨꯅꯦ꯫ ꯑꯣ, ꯁꯤꯁꯨ ꯌꯥꯝ ꯐꯖꯩꯌꯦ꯫ ꯁꯤꯗ ꯑꯩ ꯑꯃ ꯎꯠꯂꯛꯀꯦꯀꯣ꯫ ꯁꯤ ꯐꯖꯕꯅꯦ꯫ ꯃꯌꯥꯝ ꯁꯤꯌꯔ ꯇꯧꯁꯟꯕꯤꯌꯨꯀꯣ꯫ ꯁꯤꯌꯔ ꯇꯧꯔꯒꯗꯤ ꯑꯩꯈꯣꯏꯅ ꯂꯛꯀꯤ ꯑꯣꯏꯕ ꯃꯤ ꯃꯉꯥ ꯈꯟꯖꯒꯗꯣꯏꯅꯤ꯫ ꯃꯤ ꯃꯉꯥꯗꯨꯒꯤ ꯑꯩꯈꯣꯏꯅ ꯔꯥꯁꯤꯒꯤ ꯑꯣꯏꯕꯀꯣ, ꯑꯩꯈꯣꯏ ꯁꯤꯒꯤ ꯕ꯭ꯔꯦꯁꯂꯦꯠꯁꯦ, ꯈ꯭ꯔꯤꯁꯇꯦꯜ ꯕ꯭ꯔꯦꯁꯂꯦꯠꯁꯦ ꯃꯉꯥ ꯄꯤꯖꯒꯗꯣꯏꯅꯤꯀꯣ꯫ ꯂꯩꯕꯨ ꯈꯪꯗ꯭ꯔꯦ, ꯀꯥꯎꯔꯦ ꯁꯤꯁꯦ꯫ ꯁꯤꯁꯦꯀꯣ? ꯁꯤꯁꯦ ꯑꯣꯀꯦ꯫ ꯁꯤꯇ꯭ꯔꯤꯟꯅꯦꯕꯀꯣ꯫ ꯁꯤꯇ꯭ꯔꯤꯟꯁꯤꯗ ꯑꯩꯈꯣꯏꯅ ꯏꯚꯤꯜ ꯑꯥꯏ ꯑꯃ ꯍꯥꯞꯄ ꯁꯤꯁꯦ꯫ ꯑꯣ꯫ ꯏꯚꯤꯜ ꯑꯥꯏꯁꯨ ꯌꯥꯝ ꯇꯣꯡꯉꯥꯜꯂꯦ ꯁꯤꯗꯤ꯫ ꯏꯚꯤꯜ ꯑꯥꯏ ꯇꯣꯡꯉꯥꯜꯂꯦ꯫ ꯁꯤꯁꯦ ꯀꯩꯅꯣꯒꯤꯅꯦ, ꯃꯣꯏꯅ ꯍꯣꯡꯀꯣꯡꯒꯤꯅꯦ ꯍꯥꯏꯀꯣ ꯑꯩꯉꯣꯟꯗ ꯄꯤ ꯃꯇꯝꯗ, ꯑꯩꯅ ꯂꯧꯔꯛꯄ ꯃꯇꯝꯗ, ꯍꯥꯏꯗꯤ ꯁꯨꯃꯥꯏꯅ ꯌꯣꯜꯂꯝꯕ ꯅꯠꯇꯦꯕ, ꯑꯩꯅ ꯕꯤꯠꯁꯇꯣ ꯈꯛꯇꯪ ꯂꯩꯔꯒ ꯑꯩꯅ ꯍꯥꯞꯆꯤꯟꯖꯕꯅꯦꯕ ꯁꯤꯁꯦ꯫ ꯑꯗꯣ ꯉꯁꯥꯏꯒꯤ ꯏꯚꯤꯜ ꯑꯥꯏꯁꯦ, ꯑꯁꯤꯗ ꯂꯩꯔꯤ ꯏꯚꯤꯜ ꯑꯥꯏꯁꯤꯒ ꯁꯤꯒ ꯗꯤꯐ꯭ꯔꯦꯟꯁꯁꯦ ꯌꯦꯡꯉꯣ ꯑꯝꯇ꯫ ꯍꯥꯏꯗꯤ ꯃꯊꯛꯇ ꯂꯩꯔꯤꯕ ꯏꯚꯤꯜ ꯑꯥꯏꯁꯦ꯫ ꯁꯤꯁꯦꯀꯣ? ꯁꯤꯁꯤꯅ ꯖꯁ ꯄ꯭ꯂꯥꯁꯇꯤꯛꯅꯦꯕ ꯁꯤꯁꯤꯅ꯫ ꯑꯣ, ꯁꯤꯁꯦꯀꯣ? ꯑꯣꯀꯦ, ꯄ꯭ꯂꯥꯁꯇꯤꯛ ꯑꯣꯏꯗꯣꯏꯅꯦ ꯁꯤꯁꯤꯅꯀꯣ꯫ ꯁꯤꯅ ꯄ꯭ꯂꯥꯁꯇꯤꯛꯅꯦꯕ꯫ ꯑꯗꯣ ꯁꯤꯒꯤꯅꯦ, ꯕꯤꯠꯁꯦ ꯈꯛꯇꯪꯗ ꯂꯨꯄꯥ 200ꯃꯨꯛ ꯆꯤꯡꯉꯛꯑꯦꯕ꯫ ꯂꯨꯄꯥ 200ꯃꯨꯛ ꯆꯤꯡꯉꯦꯕ꯫ ꯃꯔꯨꯁꯤꯗꯪꯗ ꯃꯔꯨ ꯍꯥꯏꯇꯥꯔꯦ꯫ ꯁꯤꯡꯒꯜ ꯄꯤꯁꯇꯀꯣ? ꯁꯤꯒꯤ ꯀꯩꯅꯣ ꯑꯩꯅ ꯍꯥꯞꯄꯤꯁꯦꯀꯣ꯫ Okay, okay. ꯑꯗꯣ ꯁꯤꯗ ꯍꯥꯞꯄꯤꯁꯦ ꯑꯩꯈꯣꯏ ꯖꯔꯀꯟ ꯀꯥꯏꯅ ꯍꯥꯏꯀꯣ, ꯖꯔꯀꯟ ꯍꯥꯏꯗꯤ ꯑꯃꯦꯔꯤꯀꯟ ꯗꯥꯏꯃꯟ ꯍꯥꯏꯅ ꯍꯥꯏꯇꯥꯔꯦꯀꯣ꯫ ꯁꯨꯃꯥꯏꯅ ꯍꯥꯞꯄ, ꯑꯗꯣ ꯃꯤꯅ ꯁꯨꯝ ꯄꯥꯝꯅ ꯂꯧꯋꯦ ꯁꯤꯁꯦ꯫ ꯍꯣꯏ, ꯍꯣꯏ꯫ ꯅꯍꯥꯟꯈꯩ ꯑꯩꯁꯨ ꯎꯗꯔꯦ, ꯍꯥꯏꯗꯤ ꯃꯅꯨꯡꯗ ꯐꯨꯝꯂꯒ ꯂꯣꯠꯁꯤꯜꯂꯒ ꯂꯩꯔꯝꯃꯦ꯫ ꯍꯣꯏ, ꯑꯗꯨꯒ ꯏꯚꯤꯜ ꯑꯥꯏꯗ ꯈ꯭ꯋꯥꯏ ꯑꯁꯦꯡꯕꯁꯦ ꯀꯔꯝꯕ ꯑꯣꯏꯒꯦ? ꯍꯧꯖꯤꯛꯀꯤꯗꯨꯃ ꯂꯩꯈ꯭ꯔꯦꯗꯅꯀꯣ꯫ ꯑꯗꯨꯒ ꯃꯌꯥꯝꯅ ꯏꯚꯤꯜ ꯑꯥꯏ, ꯏꯚꯤꯜ ꯑꯥꯏ ꯍꯥꯏꯅ ꯈꯪꯅꯩꯁꯦ ꯑꯩꯈꯣꯏ ꯑꯁꯤꯒꯤ ꯅꯣꯔꯃꯦꯜꯒꯤ ꯁꯤ ꯕ꯭ꯂꯨ ꯃꯆꯨꯁꯦ ꯈꯪꯅꯩꯌꯦꯕꯀꯣ꯫ ꯑꯁꯤꯁꯦ ꯑꯗꯨꯝ ꯃꯌꯥꯝꯅ ꯌꯣꯟꯅꯕꯅꯦꯀꯣ꯫ ꯍꯣꯏ, ꯍꯣꯏ꯫ ꯑꯩꯅ ꯍꯥꯏꯗꯤ ꯍꯣꯡꯕꯅꯦ ꯌꯥꯝꯅ, ꯂꯨꯄꯥ 50, 100 ꯈꯛꯇꯪ꯫ ꯁꯤ ꯄ꯭ꯔꯣꯄꯔ ꯏꯚꯤꯜ ꯑꯥꯏ ꯍꯥꯏꯔꯒꯗꯤ ꯁꯤꯁꯦ꯫ ꯁꯤꯁꯦꯀꯣ? ꯑꯁꯦꯡꯕ꯫ ꯑꯣ, ꯁꯤ ꯏꯚꯤꯜ ꯑꯥꯏꯅꯤꯀꯣ꯫ ꯑꯣꯀꯦ, ꯏꯚꯤꯜ ꯑꯥꯏ ꯑꯁꯦꯡꯕ ꯍꯥꯏꯔꯒꯗꯤ ꯃꯌꯥꯝ ꯁꯤꯁꯤ ꯑꯣꯏꯗꯣꯏꯅꯤꯀꯣ꯫ ꯁꯨꯃꯥꯏꯅ ꯇꯧꯕꯁꯦ ꯑꯝꯇ ꯎꯗ꯭ꯔꯤ ꯍꯥꯏꯇꯥꯔꯦ꯫ ꯁꯨꯃꯥꯏꯅ ꯑꯇꯣꯞꯄ ꯑꯩꯈꯣꯏꯅ ꯁꯤꯟꯅꯩ ꯃꯌꯥꯝꯁꯦ ꯆꯨꯝꯅꯒꯤ ꯅꯣꯔꯃꯦꯜ ꯕ꯭ꯂꯨ ꯃꯆꯨꯒ ꯑꯩꯈꯣꯏ ꯋꯥꯏꯠ ꯃꯆꯨ ꯑꯣꯏꯗꯣꯏꯅꯤꯀꯣ꯫ ꯁꯤꯅ ꯗꯥꯏꯔꯦꯛ ꯈ꯭ꯔꯤꯁꯇꯦꯜ ꯑꯣꯏꯗꯣꯏꯅꯤꯀꯣ, ꯑꯁꯦꯡꯕꯀꯣ꯫ ꯁꯨꯃꯥꯏꯅ ꯂꯥꯛꯀꯗꯣꯏꯅꯤ꯫ ꯂꯩꯔꯦ꯫ ꯑꯗꯨꯒ ꯁꯤꯗ ꯑꯩꯈꯣꯏꯅ ꯕ꯭ꯔꯦꯁꯂꯦꯠꯁꯦ ꯃꯌꯥꯝ ꯑꯆꯧꯕ ꯃꯥꯒꯤ ꯁꯥꯏꯖ ꯂꯩꯀꯣ꯫ ꯁꯥꯏꯖꯁꯤꯗ ꯑꯩꯈꯣꯏꯅ ꯃꯥꯒꯤ ꯑꯆꯧꯕ ꯈ꯭ꯋꯥꯏꯗꯒꯤ ꯄꯤꯛꯄꯁꯦ ꯏꯆꯦ ꯀꯔꯝꯕꯅ ꯑꯣꯏꯒꯦ? 4 mmꯅ ꯑꯣꯏꯕ꯭ꯔꯥ? 6 mm꯫ 6 mm ꯀꯣ? 6 mm ꯍꯧꯖꯤꯛꯀꯤ ꯑꯣꯏꯅ ꯑꯩꯉꯣꯟꯗ ꯑꯦꯚꯥꯏꯂꯦꯕꯜ ꯑꯣꯏꯕꯁꯦ 6 mmꯗꯣ ꯑꯗꯥꯏꯗ ꯂꯩꯔꯝꯒꯅꯤ꯫ ꯁꯤꯗ ꯂꯩꯁꯦ ꯃꯥꯜꯂꯦ꯫ ꯉꯥꯏꯈꯣꯀꯣ, ꯑꯩ ꯌꯦꯡꯒꯦꯀꯣ꯫ ꯂꯩꯀꯦ ꯂꯩ꯫ ꯅꯠꯇꯦ, ꯅꯠꯇꯦ꯫ ꯁꯤ 8 mm ꯅꯠꯇꯦ, ꯁꯤ ꯂꯩꯁꯤ, ꯁꯤ ꯂꯩꯁꯤ꯫ ꯀꯥꯆꯤꯟꯗ ꯂꯩꯁꯤ, ꯁꯤꯗ ꯂꯩꯁꯤ꯫ ꯃꯥꯅꯦ, ꯃꯥꯅꯦ꯫ 6 mmꯅꯤꯀꯣ ꯁꯤꯁꯦ꯫ ꯑꯝꯇꯪ ꯄꯨꯊꯣꯛꯄꯤꯔꯛꯎꯅꯦ ꯁꯤꯒꯤꯁꯦ꯫ ꯌꯦꯡꯍꯟꯁꯦꯕꯀꯣ꯫ ꯁꯤꯗ, ꯁꯤꯗ, ꯁꯤꯗ ꯌꯦꯡꯉꯣ꯫ ꯁꯤꯗ ꯌꯥꯎꯕ꯭ꯔꯥ? ꯑꯣ꯫ ꯑꯉꯥꯡꯒꯤ ꯑꯣꯏꯅ ꯍꯥꯏꯗꯤ ꯑꯉꯥꯡ ꯅꯤꯡꯉꯥꯏ ꯇꯧꯕ ꯌꯥꯝ ꯂꯥꯛꯑꯦꯕ, ꯈꯪꯕ꯭ꯔꯥ? ꯑꯗꯨꯅ ꯑꯉꯥꯡꯒꯤ ꯑꯣꯏꯅ, ꯑꯉꯥꯡꯒꯤ ꯁꯤꯅꯤ, ꯁꯤꯅ ꯑꯉꯥꯡ ꯃꯆꯥꯒꯤ ꯃꯆꯥꯒꯤ꯫ ꯑꯣꯀꯦ, ꯑꯉꯥꯡ ꯃꯆꯥꯒꯤ ꯃꯌꯥꯝ ꯀꯣ, ꯁꯨꯃꯥꯏꯅ꯫ ꯑꯉꯥꯡ ꯃꯆꯥꯒꯤꯁꯦ, ꯑꯉꯥꯡꯒꯤꯁꯦ ꯂꯥꯏꯔꯤꯛꯀꯤꯅꯤꯀꯣ ꯑꯩꯅ ꯁꯦꯝꯃꯤꯁꯦ꯫ ꯍꯥꯏꯗꯤ ꯁꯨꯝꯁꯦ ꯐꯦꯁꯟꯒꯤ ꯀꯩꯒꯤ ꯅꯠꯇꯦꯀꯣ꯫ ꯍꯥꯏꯗꯤ ꯐꯦꯁꯟꯁꯨ ꯑꯣꯏꯔꯦ, ꯃꯣꯏꯅ ꯅꯤꯡꯉꯥꯏ ꯇꯧꯕꯩꯁꯨ ꯁꯤꯕ ꯑꯣꯏꯔꯦꯀꯣ꯫ ꯍꯣꯏ, ꯍꯣꯏ, ꯍꯣꯏ꯫ ꯑꯗꯨꯒ ꯉꯁꯥꯏ ꯑꯦꯃꯦꯊꯤꯁ ꯀꯔꯤ ꯀꯔꯥ ꯍꯥꯞꯄꯤꯕ ꯈꯣꯠꯂꯤꯕ ꯇꯥꯏꯒꯔ ꯃꯌꯥꯝꯁꯦꯀꯣ꯫ ꯑꯥꯏꯁꯨ ꯌꯥꯎꯔꯦꯀꯣ꯫ ꯇꯥꯏꯒꯔ ꯑꯥꯏꯁꯨ ꯍꯥꯞꯄꯦ, ꯑꯁꯤ ꯑꯗꯨꯃꯥꯏꯅ ꯒ꯭ꯔꯤꯟ ꯃꯆꯨ, ꯂꯥꯏꯠ ꯒ꯭ꯔꯤꯟ ꯃꯆꯨ ꯌꯥꯎꯔꯤꯁꯤꯅ ꯀꯩ ꯑꯣꯏꯗꯣꯏꯅꯣ? ꯒ꯭ꯔꯤꯟ ꯑꯦꯚꯦꯟꯆꯨꯔꯤꯟ ꯒ꯭ꯔꯤꯟ ꯀꯧꯋꯦ ꯁꯤ꯫ ꯑꯦꯚꯦꯟꯆꯨꯔꯤꯟ꯫ ꯑꯗꯒꯤ ꯁꯤꯁꯤꯅ ꯑꯃꯨꯛ ꯂꯩꯅꯀꯣ, ꯑꯩꯈꯣꯏꯅ ꯁꯨꯂꯩꯃꯥꯅꯤ ꯍꯀꯤ ꯀꯥꯏꯅ ꯍꯥꯏꯀꯣ꯫ ꯁꯤꯁꯤꯅ ꯑꯃꯨꯛ ꯍꯥꯏꯗꯤ ꯅꯦꯒꯦꯇꯤꯚꯤꯇꯤ ꯉꯥꯛꯊꯣꯛꯅꯕ ꯍꯥꯏꯇꯥꯔꯦ, ꯑꯉꯥꯡꯗꯁꯨ ꯀꯣ, ꯅꯥꯗ ꯌꯦꯛꯇꯅꯕ ꯈꯣꯠꯇꯅꯕ ꯑꯗꯨꯃꯥꯏꯅ ꯇꯧꯔꯒ ꯁꯤꯒꯤ ꯃꯆꯥ ꯃꯆꯥ ꯁꯦꯝꯃꯒ ꯁꯨꯃꯥꯏꯅꯁꯨ ꯊꯝꯃꯦꯕ ꯑꯩꯈꯣꯏꯅ꯫ ꯁꯤꯒꯤꯁꯤꯅ 6 mm ꯅꯤꯀꯣ꯫ 6 mm꯫ ꯑꯗꯨꯅ ꯑꯉꯥꯡ ꯃꯆꯥꯁꯤꯡꯒꯤ ꯅꯠꯇ꯭ꯔꯁꯨ ꯑꯗꯨꯝ ꯈꯨꯠ ꯄꯤꯛꯄ, ꯅꯨꯄꯤꯗ ꯈꯨꯠ ꯄꯤꯛꯄ ꯂꯩꯀꯣ ꯑꯗꯨꯝ꯫ ꯄꯤꯛꯅ ꯁꯤꯅꯤꯡꯕꯁꯨ ꯂꯩꯅꯀꯣ꯫ ꯍꯣꯏ, ꯍꯣꯏ꯫ ꯑꯗꯨꯅ ꯄꯤꯛꯅ ꯁꯤꯅꯤꯡꯕꯒꯤꯁꯨ ꯑꯗꯨꯝ ꯌꯥꯒꯗꯣꯏꯅꯤ꯫ ꯑꯩꯈꯣꯏꯅ ꯁꯤꯔꯤꯁꯤꯒꯗꯤ ꯌꯥꯝ ꯈꯦꯠꯅꯔꯦ ꯍꯥꯏꯇꯥꯔꯦ, ꯌꯥꯝ ꯊꯤ ꯄꯤꯛꯑꯦ ꯍꯥꯏꯇꯥꯔꯦ꯫ ꯑꯗꯣ ꯏꯆꯦ, ꯈ꯭ꯋꯥꯏꯗꯒꯤ ꯆꯥꯎꯕ ꯁꯥꯏꯖ ꯍꯥꯏꯔꯒꯗꯤ ꯀꯔꯝꯕ ꯑꯣꯏꯒꯦ ꯁꯥꯏꯖꯁꯦ? ꯍꯧꯖꯤꯛꯀꯤ ꯑꯣꯏꯅ ꯍꯥꯏꯔꯒꯗꯤ ꯑꯩꯉꯣꯟꯗ ꯂꯩꯁꯤꯀꯣ, 10 mm ꯗꯒꯤ ꯍꯦꯟꯅ ꯂꯩꯇꯦꯀꯣ꯫ ꯌꯥꯝ ꯆꯥꯎꯕꯁꯦ ꯃꯤꯅ ꯀꯩꯁꯨ ꯄꯥꯝꯕ ꯑꯣꯏꯗꯦꯕ꯫ ꯍꯣꯏ, ꯍꯣꯏ꯫ ꯍꯥꯏꯗꯤ ꯑꯩꯈꯣꯏꯒꯤ ꯁꯨꯝ 8 mm ꯁꯤꯕ ꯍꯧꯖꯤꯛꯇ ꯈꯤꯇꯪ ꯍꯪꯒꯣꯏꯕ ꯑꯗꯨꯝ ꯌꯥꯎꯋꯦꯕ ꯃꯤꯁꯤꯡꯁꯦ, ꯏꯀꯥꯏꯕ꯫ 8 mm ꯍꯥꯏꯁꯦ ꯑꯁꯤ ꯑꯣꯏꯗꯣꯏꯔꯣ, ꯑꯁꯤꯁꯦ? ꯅꯣꯔꯃꯦꯜꯁꯤ 8 mm ꯉꯥꯛꯇꯅꯦ꯫ ꯁꯤ 8 mm ꯉꯥꯛꯇꯔꯣ? ꯑꯣꯀꯦ, ꯑꯁꯤꯗ ꯑꯃ ꯂꯩꯁꯤꯗꯤ ꯑꯆꯧꯕ ꯑꯃ꯫ ꯑꯁꯤ 10 mm꯫ 10 mm ꯑꯣꯏꯗꯣꯏꯔꯣꯀꯣ? ꯑꯣ, ꯆꯥꯎꯋꯤꯁꯤꯗꯤꯀꯣ꯫ 10 mm ꯅ ꯆꯥꯎꯕꯁꯨ ꯂꯩ ꯃꯥꯜꯂꯦ꯫ ꯂꯩ, ꯑꯗꯨꯝ ꯌꯥꯝ ꯆꯥꯎ ꯆꯥꯎ ꯂꯩꯗ꯫ ꯍꯣꯏ, ꯑꯗꯣ ꯁꯤꯁꯨ ꯂꯩꯔꯦ꯫ ꯑꯗꯨꯝ ꯃꯌꯥꯝꯁꯤꯗ ꯑꯩꯈꯣꯏꯅ, ꯍꯣꯏ, ꯑꯊꯣꯏꯕꯤ ꯈ꯭ꯔꯤꯁꯇꯦꯜ ꯁ꯭ꯇꯣꯔꯗ ꯐꯪꯒꯗꯣꯏꯁꯤꯗꯤ ꯑꯌꯥꯝꯕꯀꯣ, ꯑꯗꯨꯝ 6 mm ꯂꯩꯔꯦ, ꯑꯗꯨꯒ 8 mm ꯒꯀꯣ, ꯑꯗꯨꯝ ꯃꯦꯛꯁꯤꯃꯝ ꯑꯣꯏꯅ ꯐꯪꯒꯗꯣꯏꯅꯤ꯫ ꯑꯗꯨꯒ ꯑꯇꯣꯞꯄ ꯍꯦꯟꯅ ꯆꯥꯎꯕ ꯍꯥꯏꯗꯤ 8 mm ꯁꯦ ꯉꯥꯛꯇꯅꯦ ꯃꯌꯥꯝ ꯁꯤꯖꯤꯟꯅꯩꯁꯦ꯫ ꯍꯣꯏ, ꯃꯌꯥꯝꯅ ꯀꯃꯟ ꯑꯣꯏꯅ ꯁꯤꯖꯤꯟꯅꯕꯁꯦꯀꯣ꯫ ꯑꯗꯨꯅ ꯃꯌꯥꯝꯅ ꯑꯇꯣꯞꯄ, ꯍꯥꯏꯗꯤ ꯑꯗꯨꯗ ꯍꯦꯟꯅ ꯆꯥꯎꯕ ꯄꯥꯝ ꯇꯥꯔꯒꯁꯨ ꯑꯗꯨꯝ ꯑꯣꯔꯗꯔ ꯇꯧꯕ ꯌꯥꯏꯑꯕꯀꯣ꯫ ꯌꯥꯔꯦ꯫ ꯁ꯭ꯋꯥꯏꯗꯁꯨ ꯃꯌꯥꯝ ꯂꯩꯔꯤ꯫ ꯑꯩꯈꯣꯏꯒꯤ ꯑꯁꯤꯗ ꯂꯩꯁꯦ ꯀꯩ ꯉꯁꯥꯏꯗꯣ? ꯄꯔꯄꯜꯁꯦ ꯀꯩꯕ? ꯄꯔꯄꯜꯁꯦ ꯑꯦꯃꯦꯊꯤꯁ꯫ ꯑꯦꯃꯦꯊꯤꯁ ꯀꯣ? ꯑꯣꯀꯦ, ꯑꯦꯃꯦꯊꯤꯁꯁꯨ ꯂꯩꯔꯦ ꯃꯌꯥꯝꯁꯤꯗ꯫ ꯑꯗꯨꯒ ꯇ꯭ꯔꯤꯄꯜ ꯑꯥꯏ ꯕ꯭ꯔꯦꯁꯂꯦꯠ ꯀꯣ? Triple protection. Triple protection bracelet ꯀꯣ? ꯑꯣꯀꯦ꯫ ꯑꯗꯣ ꯃꯊꯛꯀꯤ ꯈ꯭ꯋꯥꯏ ꯃꯔꯥꯡ ꯇꯨꯔꯥꯡꯕ ꯑꯃ ꯂꯩꯁꯤꯅ, ꯍꯥꯏꯗꯤ ꯄꯨꯂꯞ ꯀꯣꯝꯕꯤꯅꯦꯁꯟꯁ ꯍꯥꯏꯇꯥꯔꯦ, ꯍꯦꯜꯊ, ꯋꯦꯜꯊ, ꯂꯛ, ꯀꯔꯤ ꯀꯔꯥ꯫ ꯁꯤꯅ ꯕꯤꯖꯤꯅꯦꯁꯀꯤ ꯑꯣꯏꯅ ꯁꯦꯝꯕꯅꯦ ꯁꯤꯅ, ꯍꯥꯏꯗꯤ ꯗꯨꯀꯥꯟꯒ ꯐꯝꯕ ꯃꯤꯉꯩꯅ ꯁꯤꯕ ꯌꯥꯏꯀꯣ ꯁꯤ ꯄꯣꯠꯁꯦ꯫ ꯕꯤꯖꯤꯅꯦꯁ ꯑꯣꯏꯔꯣ, ꯄꯩꯁꯥ ꯅꯨꯡꯁꯥ ꯑꯦꯇ꯭ꯔꯦꯛ ꯇꯧꯅꯕꯁꯤꯅ ꯗꯥꯎ ꯌꯥꯅꯕ ꯑꯗꯨ ꯍꯥꯏꯗꯨꯅꯦꯕ ꯁꯤꯁꯤꯅ ꯑꯃꯨꯛ꯫ ꯑꯗꯨꯒ ꯁ꯭ꯋꯥꯏꯗꯁꯨ ꯃꯌꯥꯝ ꯂꯩꯔꯤ ꯅꯨꯄꯤꯒꯤ ꯑꯣꯏꯕꯀꯣ꯫ ꯉꯁꯥꯏꯒꯤ ꯑꯩꯈꯣꯏꯅ, ꯑꯩꯈꯣꯏꯒꯤ ꯁꯦꯜꯐ ꯂꯚ ꯍꯥꯏꯗꯥꯏꯅꯦ ꯉꯁꯥꯏꯁꯤꯕꯨꯀꯣ? Self love. Okay, self ꯂꯚꯀꯤꯁꯦ black ꯑꯃ ꯌꯥꯎꯔꯤꯁꯤꯅ ꯀꯩꯒꯤꯅꯣ? ꯕ꯭ꯂꯦꯛꯁꯦ, ꯕ꯭ꯂꯦꯛ ꯇꯨꯔꯃꯂꯤꯟ ꯁꯨꯝ ꯍꯥꯏꯗꯤ ꯁꯤꯗ ꯉꯁꯥꯏ ꯏꯚꯤꯜ ꯑꯥꯏꯒꯤ ꯃꯍꯨꯠꯇ ꯑꯩꯈꯣꯏꯅ ꯕ꯭ꯂꯦꯛ ꯍꯥꯞꯄꯁꯨ ꯌꯥꯏꯕ꯫ ꯁꯨꯝ ꯋꯥꯈꯜꯁꯦ ꯂꯩꯅꯀꯣ, ꯑꯩꯁꯦ ꯃꯤꯅ ꯌꯦꯡꯁꯤꯜꯂꯦ ꯀꯥꯏꯅ ꯍꯥꯏꯒꯟꯕ ꯌꯥꯝ ꯌꯥꯎꯋꯦꯕ ꯌꯥꯝꯅ꯫ ꯑꯗꯨꯒꯤ ꯑꯣꯏꯅ ꯂꯩꯅꯀꯣ, ꯑꯗꯨꯗꯣ ꯍꯥꯞꯄꯅꯦ ꯑꯩꯈꯣꯏꯅ꯫ ꯑꯣꯀꯦ, ꯑꯗꯣ ꯏꯆꯦ ꯃꯌꯥꯝꯅ ꯍꯪꯕꯤꯔꯛꯏꯁꯦ, ꯑꯣꯜ ꯏꯟ ꯋꯥꯟ ꯕ꯭ꯔꯦꯁꯂꯦꯠꯁꯦ ꯂꯨꯄꯥ ꯀꯌꯥ ꯄꯤꯒꯦꯅ ꯍꯪꯕꯤ꯫ ꯉꯁꯥꯏꯒꯤ ꯑꯣꯐꯔꯗꯣ ꯑꯣꯏꯗꯣꯏꯔꯥ? ꯑꯣꯐꯔꯗꯣ ꯑꯣꯏꯇꯥꯔꯒꯗꯤ 999꯫ 999꯫ ꯁꯤꯗꯒꯤ ꯂꯩꯖꯒꯦ ꯍꯥꯏꯔꯒꯗꯤ ꯂꯨꯄꯥ 1500 ꯂꯥꯛꯀꯗꯣꯏꯅꯤꯀꯣ꯫ ꯑꯗꯨꯒ ꯉꯁꯥꯏ ꯑꯣꯐꯔꯗꯨꯗꯩ ꯂꯩꯕꯤꯒꯦ ꯍꯥꯏꯔꯒꯗꯤ ꯂꯨꯄꯥ 1000ꯈꯛ ꯂꯥꯛꯀꯗꯣꯏꯅꯤ, 999 ꯀꯣ꯫ 999꯫ ꯑꯗꯨꯁꯨ 4 ꯗꯦꯖꯁꯤꯗ ꯖꯔ ꯂꯥꯛꯍꯧꯔꯣ꯫ ꯑꯗꯨꯅ ꯍꯣꯏ, 4 ꯗꯦꯖ ꯍꯥꯏꯗꯤ ꯉꯁꯤ ꯗꯦꯠ 11 ꯐꯥꯎ, ꯉꯁꯤ ꯗꯦꯠ 7 ꯑꯣꯏꯔꯝꯒꯅꯤꯀꯣ꯫ ꯗꯦꯠ 11 ꯐꯥꯎꯕ ꯑꯣꯏꯗꯣꯏꯅꯤꯀꯣ꯫ ꯏꯃꯣꯏꯅꯨ ꯅꯨꯃꯤꯠ ꯐꯥꯎꯕ꯫ ꯏꯃꯣꯏꯅꯨ ꯅꯨꯃꯤꯠ ꯐꯥꯎꯕ꯫ ꯑꯗꯣ ꯗꯦꯠ 12ꯇꯒꯤꯗꯤ ꯃꯌꯥꯝ ꯑꯣꯐꯔ ꯂꯩꯔꯔꯣꯏ꯫ ꯑꯗꯨꯅ ꯂꯥꯛꯄꯤꯔꯣ, ꯍꯌꯦꯡꯗꯒꯤ ꯂꯥꯛꯄꯤꯔꯣ꯫ ꯏꯆꯦ, ꯗꯨꯀꯥꯟꯁꯦ ꯄꯨꯡ ꯀꯌꯥꯗꯩ ꯍꯥꯡꯉꯦ ꯁꯤꯁꯦ? ꯑꯗꯨꯝ 9, 8:30, 9 ꯁ꯭ꯋꯥꯏ ꯑꯗꯨꯝ ꯂꯥꯛꯄ ꯌꯥꯔꯦ꯫ 8:30, 9ꯗꯩ ꯍꯥꯡꯉꯦꯕꯀꯣ꯫ ꯑꯣꯀꯦ, ꯑꯗꯨꯒ ꯅꯨꯃꯤꯗꯥꯡꯒꯤ ꯑꯗꯨꯝ ꯄꯨꯡ 6, 7 ꯐꯥꯎ ꯑꯗꯨꯝ ꯍꯥꯡꯒꯗꯣꯏꯅꯤꯀꯣ꯫ ꯅꯪ ꯂꯩꯔꯤꯉꯩ꯫ ꯍꯣꯏ, ꯍꯣꯏ, ꯍꯣꯏ꯫ ꯑꯗꯨꯕꯨꯗꯤ ꯍꯧꯖꯤꯛꯄꯨꯗꯤ ꯑꯗꯨꯝ ꯍꯥꯡꯒꯗꯣꯏꯅꯤ, ꯉꯥꯏꯍꯥꯛ ꯑꯗꯨꯝ ꯄꯨꯡ 8 ꯐꯥꯎ ꯍꯥꯡꯕꯁꯨ ꯌꯥꯏꯀꯣ ꯃꯌꯥꯝ꯫ ꯃꯤ ꯌꯥꯝ ꯂꯩꯅꯔꯦ, ꯀꯁꯇꯃꯔ ꯌꯥꯝ ꯂꯩꯔꯤꯀꯣ ꯉꯁꯤꯒꯤꯗꯤ꯫ ꯗꯥꯎ ꯌꯥꯕ ꯍꯥꯏꯒ ꯇꯥꯔꯦꯀꯣ꯫ ꯑꯗꯨꯅ ꯁꯤꯁꯨ ꯃꯌꯥꯝ ꯂꯩ꯫ ꯕ꯭ꯂꯨꯁꯤꯅ ꯀꯩ ꯑꯣꯏꯗꯣꯏꯅꯣ ꯏꯆꯦ? ꯑꯦꯀ꯭ꯋꯥꯃꯦꯔꯥꯏꯟ꯫ ꯑꯦꯀ꯭ꯋꯥꯃꯦꯔꯥꯏꯟ ꯀꯣ꯫ ꯑꯣꯀꯦ, ꯁꯤꯁꯨ ꯂꯩꯌꯦ꯫ ꯕ꯭ꯂꯨ ꯃꯆꯨ ꯂꯩꯔꯦ, ꯁꯤꯇ꯭ꯔꯤꯟ ꯀꯣ, ꯁꯤ ꯂꯩꯔꯦ꯫ ꯑꯗ ꯑꯦꯃꯦꯊꯤꯁ ꯀꯣ, ꯁꯤ ꯂꯩꯔꯦ꯫ ꯁꯤꯗꯁꯨ ꯂꯩ꯫ ꯑꯗꯣ ꯁꯤꯅ ꯀꯩ ꯑꯣꯏꯗꯣꯏꯅꯣ? ꯑꯗꯨ ꯆꯞ ꯑꯦꯀ꯭ꯋꯥꯃꯦꯔꯥꯏꯟꯅꯤ, ꯈꯤꯇꯪ ꯂꯥꯏꯠ ꯑꯣꯏꯕꯗꯨꯗ꯫ ꯁꯤꯅ ꯂꯥꯏꯠ ꯑꯣꯏꯕꯀꯣ꯫ ꯑꯣꯀꯦ, ꯌꯥꯔꯦ꯫ ꯁ꯭ꯋꯥꯏꯗꯁꯨ ꯃꯌꯥꯝ ꯂꯩꯔꯤꯌꯦ, ꯇ꯭ꯔꯤꯄꯜ ꯄ꯭ꯔꯣꯇꯦꯛꯁꯟ ꯕ꯭ꯔꯦꯁꯂꯦꯠ ꯀꯣ꯫ ꯌꯥꯝ ꯂꯩꯈ꯭ꯔꯦꯗ ꯕ꯭ꯔꯦꯁꯂꯦꯠꯀꯤꯗꯤ, ꯍꯥꯏꯗꯤ ꯃꯤꯅ ꯍꯥꯏꯔꯤꯈꯩ ꯂꯣꯏ ꯅꯪꯉꯔꯣꯏ ꯍꯥꯏꯇꯥꯔꯦꯀꯣ꯫ ꯃꯌꯥꯝ ꯑꯃ ꯂꯩꯔꯤꯕ ꯁꯤ ꯂꯩꯅꯀꯣ, ꯑꯩꯈꯣꯏꯒꯤ ꯁꯝꯅ ꯍꯥꯏꯔꯕꯗ ꯁꯨꯝ ꯗꯦꯞꯀꯨꯝꯕ ꯂꯩꯕꯁꯦ ꯍꯥꯏꯇꯥꯔꯦꯀꯣ, ꯑꯗꯨꯝꯕꯒꯤꯁꯨ ꯁꯦꯝꯃꯦꯕ꯫ ꯍꯥꯏꯗꯤ ꯗꯦꯞ ꯂꯩꯕ ꯍꯥꯏꯔꯒꯗꯤ ꯉꯁꯥꯏꯒꯤ ꯈꯤꯇꯪ ꯍꯥꯏꯇꯥꯔꯦꯀꯣ, ꯍꯥꯏꯗꯤ ꯉꯁꯥꯏꯒꯤ ꯁꯤ ꯁꯤꯔꯒ ꯍꯦꯛꯇ ꯀꯩꯅꯣ ꯇꯧ, ꯆꯥꯎꯋꯦ ꯈꯤꯇꯪ ꯁꯤꯁꯦ꯫ ꯑꯩꯈꯣꯏꯅ ꯐꯦꯟꯇꯝ ꯀ꯭ꯋꯥꯔꯠꯁ ꯀꯥꯏꯅ ꯍꯥꯏꯌꯦꯕ ꯁꯤꯁꯦ꯫ ꯑꯗꯣ ꯑꯩꯅ ꯅꯨꯄꯥꯅ ꯑꯅꯝꯕ ꯁꯤꯀꯣ, ꯑꯗꯨꯗꯨꯅꯅꯦꯀꯣ꯫ ꯑꯗꯣ ꯉꯁꯥꯏꯒꯤ ꯍꯪꯉꯛꯄ ꯌꯥꯏꯀꯣ ꯀꯣꯏꯁꯟꯁꯦ, ꯍꯥꯏꯗꯤ ꯗꯦꯞ ꯐ꯭ꯔꯤ ꯍꯥꯏꯔꯒ ꯁꯤ ꯁꯤꯔꯒ ꯗꯦꯞ ꯀꯩꯅꯣ ꯇꯧ, ꯍꯣꯏ, ꯁꯤꯡꯕ ꯑꯃꯁꯨ ꯆꯪꯉꯤꯀꯣ ꯉꯁꯥꯏꯒꯤ꯫ ꯑꯩꯒꯤ ꯀꯩꯅꯣ ꯈ꯭ꯔꯤꯁꯇꯦꯜ ꯍꯥꯏꯔꯒꯗꯤ ꯑꯦꯅꯔꯖꯤ ꯕꯦꯂꯦꯟꯁ ꯇꯧꯅꯕꯅꯦꯕ꯫ ꯉꯁꯥꯏ ꯑꯩꯅ ꯇꯧꯔꯤꯕ ꯈꯣꯠꯂꯤꯕ ꯃꯌꯥꯝꯗꯨꯒꯀꯣ꯫ ꯍꯥꯏꯗꯤ ꯍꯣꯠꯅꯕ ꯑꯃꯁꯨ ꯆꯪꯉꯤ, ꯀꯩꯅꯣ ꯇꯧꯕ ꯑꯃꯁꯨ꯫ ꯑꯩꯅ ꯍꯥꯏ, ꯃꯤꯉꯣꯟꯗ ꯄꯩꯁꯥ ꯇꯣꯟꯒꯦ ꯀꯃꯥꯏꯅ ꯄꯤꯔꯛꯇꯣꯏꯅꯣꯅ ꯍꯪꯉꯦꯀꯣ꯫ ꯑꯩ ꯍꯥꯏꯀꯣ, ꯁꯤꯒꯨꯝꯕ ꯈ꯭ꯔꯤꯁꯇꯦꯜꯁꯦ ꯑꯣꯏꯅ ꯒꯤꯐ ꯇꯧꯔꯣꯅ, ꯉꯁꯥꯏꯒꯤ ꯅꯪꯅ ꯄꯤꯔꯛꯀꯗꯕ ꯃꯤꯗꯨꯗ ꯃꯉꯣꯟꯗꯁꯨ ꯈꯤꯇꯪ ꯀꯥꯟꯅꯖꯔꯅꯤꯅ, ꯑꯗꯨꯃꯥꯏꯅ ꯇꯧꯔ ꯃꯉꯣꯟꯗ ꯄꯩꯁꯥ ꯊꯣꯛ ꯇꯥꯔꯒꯗꯤ ꯄꯩꯁꯥꯗꯣ ꯁꯤꯡꯗꯣꯔꯛꯀꯗꯣꯏꯅꯦꯕꯀꯣ꯫ ꯑꯗꯨ ꯇꯥꯔꯒꯗꯤ꯫ ꯍꯣꯏ, ꯑꯗꯨꯅ ꯑꯗꯨꯝ ꯃꯌꯥꯝ ꯂꯥꯛꯄꯤꯕ ꯌꯥꯔꯦ꯫ ꯃꯈꯟ ꯃꯈꯟꯅꯤꯀꯣ ꯂꯩꯁꯦ꯫ ꯁ꯭ꯋꯥꯏꯗꯁꯨ ꯁꯤꯗ, ꯁꯤ ꯂꯩꯁꯦ ꯀꯩꯅꯣ? ꯑꯣꯔꯦꯟꯖ ꯃꯆꯨ ꯑꯃ, ꯑꯉꯥꯡꯕ ꯑꯃ ꯂꯩꯁꯦ, ꯁꯤꯅ ꯀꯩ ꯑꯣꯏꯗꯣꯏꯅꯣ? ꯁꯤ ꯀꯩꯅꯣꯅꯦ, ꯑꯩꯈꯣꯏꯒꯤ ꯁꯟꯁ꯭ꯇꯣꯟ ꯍꯥꯏꯀꯣ꯫ ꯁꯟꯁ꯭ꯇꯣꯟ ꯑꯣꯏꯗꯣꯏꯕꯀꯣ꯫ ꯑꯣꯀꯦ, ꯌꯥꯔꯦ, ꯁꯤꯁꯨ ꯂꯩꯔꯦ꯫ ꯑꯗꯣ ꯃꯌꯥꯝ ꯕ꯭ꯔꯦꯁꯂꯦꯠꯀꯤꯗꯤ ꯑꯄꯥꯝꯕ ꯂꯩꯀꯣ꯫ ꯅꯨꯄꯤꯒꯤ ꯍꯥꯏꯔꯒꯗꯤ ꯑꯗꯨꯝ ꯃꯆꯥ ꯃꯆꯥ ꯁꯨꯃꯥꯏꯅꯁꯨ ꯂꯩꯔꯦ, ꯑꯗꯨꯒ ꯃꯥꯒꯤ ꯇꯣꯉꯥꯟꯕ ꯁꯨꯃꯥꯏꯅ ꯑꯩꯈꯣꯏꯒꯤ ꯀꯇꯤꯡꯁꯦ ꯂꯩꯀꯣ, ꯑꯗꯨꯒ ꯁꯨꯃꯥꯏꯅ ꯂꯞꯁꯥꯏꯟꯒꯤ ꯁꯦꯞꯇꯀꯣ꯫ ꯁꯤꯁꯨ ꯂꯩꯔꯦ꯫ ꯑꯗꯨꯒ ꯃꯅꯨꯡꯗ ꯂꯩꯔꯤꯕ ꯃꯌꯥꯝꯁꯤꯗꯤ ꯌꯥꯝ ꯊꯤ ꯂꯩꯔꯦ ꯍꯥꯏꯇꯥꯔꯦ꯫ ꯉꯁꯥꯏꯒꯤ ꯑꯩꯈꯣꯏꯅ ꯑꯗꯨꯝ ꯗꯥꯏꯕꯤꯇꯤꯁꯀꯨꯝꯕꯀꯣ, ꯑꯅꯥꯕꯁꯤꯡꯒꯤꯀꯣ, ꯂꯣꯏ ꯂꯩꯔꯦ꯫ ꯑꯗꯨꯝ ꯍꯥꯞꯄ ꯌꯥꯒꯗꯣꯏꯅꯤꯀꯣ꯫ ꯗꯥꯏꯕꯤꯇꯤꯁ ꯂꯩꯔꯦ, ꯑꯥꯔꯊ꯭ꯔꯥꯏꯇꯤꯁ ꯂꯩꯔꯦ, BP ꯂꯩꯔꯦ, ꯊꯥꯏꯔꯣꯏꯗ ꯂꯩꯔꯦ꯫ ꯂꯣꯏ ꯂꯩꯔꯦ꯫ ꯑꯗꯨꯒ ꯑꯩꯈꯣꯏꯅ ꯑꯗꯨꯝ ꯍꯥꯏꯗꯤ ꯂꯣꯛ ꯌꯥꯝ ꯈꯨꯕ, TBꯒꯨꯝꯕꯀꯣ, ꯑꯗꯨꯝ ꯁꯤ ꯁꯤꯔꯒꯗꯤ ꯂꯩꯇꯕ꯭ꯔꯥ? ꯂꯩꯇꯕ꯭ꯔꯥ? ꯑꯣ, ꯑꯣ꯫ ꯑꯣꯀꯦ, ꯑꯗꯣ ꯁꯤꯁꯦ? ꯉꯁꯥꯏꯒꯤꯀꯣ, ꯁꯚꯦꯟ ꯆꯀ꯭ꯔ ꯁꯤꯕꯁꯦ ꯑꯗꯨꯝ ꯈꯤꯇꯪ, ꯑꯗꯨꯅ ꯀꯩꯅꯣꯒꯤ, ꯀꯔꯤꯌꯔꯒꯤ꯫ ꯀꯔꯤꯌꯔꯒꯤ, ꯑꯣꯀꯦ꯫ ꯑꯗꯨꯒ ꯏꯆꯦ, ꯃꯌꯥꯝꯅ ꯍꯪꯕꯤꯔꯛꯏꯁꯦ, ꯁꯚꯦꯟ ꯆꯀ꯭ꯔ ꯕ꯭ꯔꯦꯁꯂꯦꯠꯁꯦ ꯀꯔꯝꯕ ꯑꯣꯏꯒꯦ? ꯁꯚꯦꯟ ꯆꯀ꯭ꯔꯁꯦ ꯉꯁꯥꯏ ꯆꯀ꯭ꯔ ꯇꯔꯦꯠꯇꯣ ꯍꯥꯏꯇꯥꯔꯦꯀꯣ꯫ ꯀꯔꯝꯕ ꯑꯣꯏꯒꯦ ꯍꯥꯏꯁꯦ ꯀꯃꯥꯏꯅꯅꯣ? ꯍꯥꯏꯗꯤ ꯅꯠꯇꯕ, ꯕ꯭ꯔꯦꯁꯂꯦꯠꯁꯦ ꯀꯔꯝꯕ, ꯁꯤ ꯑꯣꯏꯕ꯭ꯔꯕ ꯆꯀ꯭ꯔ ꯇꯔꯦꯠ ꯍꯥꯏꯁꯦ? ꯆꯀ꯭ꯔ ꯇꯔꯦꯠꯁꯦ ꯄꯨꯂꯞ ꯄꯨꯟꯁꯤꯜꯂꯦ ꯑꯩꯅ ꯍꯧꯖꯤꯛ ꯇ꯭ꯔꯤꯄꯜ ꯄ꯭ꯔꯣꯇꯦꯛꯁꯟ ꯍꯥꯏꯅ ꯇꯧꯔꯒ꯫ ꯑꯝꯇꯪ ꯌꯦꯡꯒꯦꯅꯦ꯫ ꯄꯨꯔꯥ ꯑꯣꯏꯅ ꯁꯚꯦꯟ ꯆꯀ꯭ꯔ ꯍꯥꯏꯔꯒꯗꯤ ꯁꯤꯃ ꯂꯩꯔꯦꯀꯣ꯫ ꯁꯤ ꯑꯣꯏꯗꯣꯏꯅꯦꯕꯀꯣ꯫ ꯑꯣꯀꯦ꯫ ꯁꯨꯃꯥꯏꯅꯁꯨ ꯂꯩꯔꯦꯅ꯫ ꯑꯗꯨꯒ ꯑꯃ ꯃꯣꯏꯅ, ꯑꯩꯁꯨ ꯃꯌꯥꯝꯅ ꯑꯩ ꯁꯥꯕꯗ ꯂꯥꯚꯥ ꯁ꯭ꯇꯣꯟꯒ ꯍꯥꯞꯄ ꯂꯩꯗꯅꯀꯣ꯫ ꯑꯗꯨꯒꯨꯝꯕꯁꯨ ꯑꯗꯨꯝ ꯃꯌꯥꯝꯅ ꯁꯤꯟꯅ ꯃꯥꯜꯂꯦꯀꯣ꯫ ꯂꯥꯚꯥ ꯁ꯭ꯇꯣꯟꯁꯦ, ꯂꯥꯚꯥ ꯁ꯭ꯇꯣꯟꯁꯤꯕꯨꯗꯤ ꯁꯤꯅ ꯍꯦꯟꯅ ꯀꯩꯅꯣ ꯇꯧꯒꯅꯤꯀꯣ꯫ ꯍꯣꯏ꯫ ꯁꯤꯁꯨ ꯂꯩꯔꯦ꯫ ꯑꯗꯨꯝ ꯁꯤꯁꯨ ꯑꯗꯨꯝ ꯑꯩꯈꯣꯏ ꯁꯚꯦꯟ ꯆꯀ꯭ꯔ ꯕ꯭ꯔꯦꯁꯂꯦꯠ ꯑꯣꯏꯗꯣꯏꯅꯤꯀꯣ꯫ ꯇꯥꯏꯒꯔ ꯑꯥꯏ ꯌꯥꯎꯔꯦ꯫ ꯑꯗꯨꯒ ꯕ꯭ꯂꯦꯛꯁꯤꯅ ꯑꯩꯅ ꯍꯥꯏꯁꯦ ꯄ꯭ꯔꯣꯇꯦꯛꯁꯟꯒꯤꯗ ꯍꯥꯏ, ꯇ꯭ꯔꯤꯄꯜ ꯄ꯭ꯔꯣꯇꯦꯛꯁꯟ꯫ ꯍꯣꯏ, ꯉꯁꯥꯏ ꯍꯥꯏꯕꯗꯣꯀꯣ꯫ ꯅꯦꯒꯦꯇꯤꯚꯤꯇꯤꯁꯨ ꯂꯩ, ꯍꯛꯆꯥꯡꯁꯨ ꯅꯨꯡꯉꯥꯏꯇꯦ ꯍꯥꯏꯔꯗꯤ ꯄꯨꯂꯞ ꯄꯨꯟꯖꯟꯅꯕ ꯋꯥꯅꯤꯗ꯫ ꯍꯣꯏ, ꯍꯣꯏ꯫ ꯅꯠꯇ꯭ꯔꯒꯗꯤ ꯇ꯭ꯔꯤꯄꯜ ꯄ꯭ꯔꯣꯇꯦꯛꯁꯟꯒ ꯁꯨꯃꯥꯏꯅ ꯁꯤꯔꯒꯗꯤ ꯑꯅꯤ ꯑꯃꯨꯛ ꯁꯤꯔ, ꯑꯅꯤ ꯁꯤꯕ ꯍꯪꯒꯣꯏꯕꯁꯨ ꯌꯥꯎꯋꯤꯅꯀꯣ꯫ ꯑꯃꯗ ꯄꯨꯂꯞ ꯑꯗꯨꯃꯥꯏꯅ ꯇꯧꯔꯒ ꯑꯃꯗ ꯄꯨꯂꯞ ꯌꯥꯎꯕꯀꯣ꯫ ꯑꯣꯀꯦ, ꯑꯗꯨ ꯇꯥꯔꯒꯗꯤ ꯑꯗꯨꯝ ꯑꯃ ꯈꯤꯇꯪꯗ ꯍꯥꯏꯇꯥꯔꯦ, ꯄꯩꯁꯥꯁꯨ ꯑꯅꯤ ꯇꯤꯡꯗ꯭ꯔꯦꯀꯣ꯫ ꯇꯤꯡꯗꯔꯦ, ꯑꯗꯨꯒ ꯁꯤꯡꯒꯜꯗ ꯑꯗꯨꯝ ꯉꯁꯥꯏꯒꯤ ꯑꯩꯅ ꯆꯞ ꯃꯥꯟꯅꯒꯗꯣꯏꯅꯤ꯫ ꯀꯁꯇꯃꯥꯏꯖꯦꯁꯟ 11 ꯀꯁꯇꯃꯥꯏꯁ ꯇꯧꯔꯦ ꯏꯆꯦ ꯑꯃꯒ ꯕ꯭ꯔꯦꯁꯂꯦꯠ ꯁꯤꯔꯒꯗꯤ ꯕ꯭ꯔꯦꯁꯂꯦꯠ 11ꯗꯗꯤ ꯀꯌꯥꯅꯣꯅ ꯑꯗꯨꯝ ꯈꯜꯂꯒ ꯃꯥꯅꯦ, ꯃꯥꯅꯦ, ꯑꯗꯨꯝ 2000, ꯑꯃ 500, ꯑꯃꯈꯛ ꯍꯥꯏꯔꯁꯨ ꯑꯗꯨꯝ ꯂꯨꯄꯥ 11,000꯫ ꯀꯣ? ꯃꯤꯅꯤꯃꯝꯗ ꯑꯗꯨꯝ ꯍꯥꯏꯇꯥꯔꯦꯀꯣ, 700, 800 ꯍꯥꯏꯔꯁꯦꯕ, ꯍꯣꯏ, ꯍꯣꯏ, ꯑꯗꯨꯝ ꯈ꯭ꯋꯥꯏꯅ ꯃꯌꯥꯝꯅ ꯁꯤꯟꯅꯕ ꯌꯥꯕꯁꯦ ꯍꯥꯏꯔꯁꯤꯅꯦꯕ꯫ ꯑꯗꯣ ꯕ꯭ꯔꯦꯁꯂꯦꯠ 11 ꯑꯣꯏꯇꯥꯔꯗꯤ 7 ꯏꯟꯇꯨ 11 ꯑꯗꯨꯝ ꯑꯥ ꯌꯧꯔꯦꯕꯀꯣ꯫ ꯑꯥ ꯌꯧꯔꯦ, ꯑꯥ ꯌꯧꯔꯦ, ꯑꯗꯨꯅꯦ ꯍꯥꯏꯁꯦ꯫ ꯑꯗꯨꯅ ꯑꯗꯨꯝ ꯃꯌꯥꯝ ꯁꯤꯡꯒꯜ, ꯑꯩꯈꯣꯏ ꯁꯤꯡꯒꯜꯗ ꯍꯥꯏꯇꯥꯔꯦꯀꯣ, ꯈ꯭ꯔꯤꯁꯇꯦꯜ ꯂꯣꯏꯅꯃꯛ ꯌꯥꯎꯕ, ꯑꯩꯈꯣꯏ ꯀꯥꯟꯅꯕ ꯂꯣꯏꯅꯃꯛ ꯌꯥꯎꯕ ꯂꯩꯔꯤꯀꯣ ꯃꯌꯥꯝꯁꯤꯗ, 1,500 ꯈꯛꯇꯅꯤ꯫ ꯑꯗꯨꯒ ꯇꯣꯉꯥꯟꯕ ꯑꯩꯈꯣꯏꯒꯤ ꯑꯣꯐꯔ ꯍꯥꯏꯇꯥꯔꯦꯀꯣ, ꯏꯃꯣꯏꯅꯨꯒꯤ ꯑꯣꯐꯔꯗꯁꯨ ꯑꯗꯨꯝ ꯁꯥꯗꯕ ꯁꯨꯃꯥꯏꯅ ꯂꯩꯔꯤ꯫ ꯏꯁꯥꯒꯤ ꯑꯄꯥꯝꯕꯀꯣ, ꯑꯗꯨꯝ ꯑꯣꯜ ꯏꯟ ꯋꯥꯟ ꯕ꯭ꯔꯦꯁꯂꯦꯠ ꯁꯥꯕ ꯌꯥꯒꯗꯣꯏꯅꯤ, ꯏꯁꯥꯒꯤ ꯁꯥꯏꯖꯇ ꯑꯗꯨꯝ ꯁꯥꯕ ꯌꯥꯒꯗꯣꯏꯅꯤꯀꯣ꯫ ꯑꯗꯨꯅ ꯃꯌꯥꯝ ꯂꯥꯛꯄꯤꯔꯣ, ꯑꯗꯨꯒ ꯑꯗꯨꯝꯒꯤ ꯑꯄꯥꯝꯕ ꯑꯩꯈꯣꯏꯒꯤ ꯑꯊꯣꯏꯕꯤ ꯈ꯭ꯔꯤꯁꯇꯦꯜ ꯁ꯭ꯇꯣꯔꯗꯒꯤ ꯑꯗꯣꯝꯒꯤ ꯑꯄꯥꯝꯕ ꯕ꯭ꯔꯦꯁꯂꯦꯠꯁꯤꯡ ꯈꯟꯕꯤꯔꯣ ꯍꯥꯏꯅ ꯊꯝꯖꯒꯦ꯫ ꯑꯗꯨꯒ ꯍꯌꯦꯡ ꯄꯨꯡ ꯀꯌꯥ? 9? 9 ꯁ꯭ꯋꯥꯏꯗꯒꯤ ꯑꯗꯨꯝ 9, 9 ꯀꯣ꯫ ꯑꯣꯀꯦ꯫ 9ꯗꯒꯤ ꯂꯥꯛꯄꯤꯔꯒ ꯑꯗꯨꯝ ꯑꯗꯣꯝꯒꯤ ꯑꯄꯥꯝꯕ ꯑꯣꯔꯗꯔ ꯇꯧꯕꯤꯕ ꯌꯥꯔꯦ꯫ ꯐꯣꯟꯗ ꯇꯧꯔꯛꯑꯒꯁꯨ ꯌꯥꯏꯀꯣ ꯃꯌꯥꯝ꯫ ꯐꯣꯟꯗ ꯑꯩꯈꯣꯏ ꯑꯊꯣꯏꯕꯤ ꯈ꯭ꯔꯤꯁꯇꯦꯜ ꯁ꯭ꯇꯣꯔꯒꯤ ꯀꯟꯇꯦꯛ ꯅꯝꯕꯔ ꯍꯥꯞꯆꯕꯅꯤꯀꯣ, ꯑꯩꯈꯣꯏꯒꯤ ꯁ꯭ꯇꯣꯔ ꯅꯝꯕꯔ ꯍꯥꯏꯇꯥꯔꯦ, ꯑꯗꯨꯗ ꯀꯣꯜ ꯇꯧꯕꯤꯔꯛꯑꯣ꯫ ꯑꯗꯨꯒ ꯑꯗꯨꯝ ꯑꯗꯣꯝꯒꯤ ꯑꯄꯥꯝꯕ ꯀꯁꯇꯃꯥꯏꯁ ꯇꯧꯕꯤꯅꯤꯡꯕ ꯂꯩꯔꯁꯨ, ꯗꯥꯏꯕꯤꯇꯤꯁꯄꯨ ꯅꯥꯕ ꯂꯩꯔꯁꯨ, ꯗꯥꯏꯕꯤꯇꯤꯁ ꯅꯥꯔꯒꯁꯨ, ꯗꯥꯏꯕꯤꯇꯤꯁ ꯅꯥꯔꯦ ꯑꯗꯨꯒ ꯑꯩ ꯄꯩꯁꯥꯁꯨ ꯆꯪꯅꯤꯡꯉꯦ ꯍꯥꯏꯔꯒꯗꯤ ꯗꯥꯏꯕꯤꯇꯤꯁꯀ ꯄꯨꯟꯕ ꯌꯥꯏꯀꯣ, ꯑꯗꯨꯝ ꯀꯩꯁꯨ ꯀꯥꯏꯗꯦꯀꯣ ꯆꯦ? ꯌꯥꯏ, ꯀꯩꯁꯨ ꯀꯥꯏꯗꯦ꯫ ꯌꯥꯏꯀꯣ? ꯈ꯭ꯔꯤꯁꯇꯦꯜꯁꯦ ꯃꯌꯥꯝ ꯂꯩꯈ꯭ꯔꯦꯗ꯫ ꯑꯩꯅ ꯑꯣꯏꯅ ꯁꯪꯗꯕ ꯂꯩꯔꯦ, ꯍꯥꯏꯗꯤ ꯃꯌꯥꯝꯗ ꯎꯠꯄ ꯅꯠꯇ꯭ꯔꯒ ꯃꯌꯥꯝꯗ ꯄꯨꯊꯣꯛꯄ ꯍꯥꯏꯇꯥꯔꯦꯀꯣ꯫ ꯁꯤꯁꯦ ꯑꯩꯈꯣꯏꯅ ꯁꯤꯅꯥꯕꯥꯔ ꯀꯥꯏꯅ ꯍꯥꯏꯌꯦꯕ ꯁꯤꯁꯦ꯫ ꯍꯣꯏ꯫ ꯁꯤꯅꯥꯕꯥꯔꯁꯦ ꯍꯥꯏꯇꯥꯔꯦꯀꯣ꯫ ꯃꯌꯥꯝꯅ ꯌꯥꯝ ꯅꯨꯡꯉꯥꯏꯕ ꯀꯃꯦꯟ ꯑꯃ ꯄꯤꯔꯛꯏꯌꯦ, "ꯁꯛ ꯎꯍꯟꯕ ꯌꯥꯗꯕ ꯑꯅꯤꯒꯤ ꯂꯥꯏꯐꯁꯤꯗꯤ ꯋꯥꯎ" ꯍꯥꯏꯔꯤ꯫ ꯌꯨꯝꯒꯤ ꯗ꯭ꯔꯦꯁꯇ ꯉꯥꯛꯇ ꯂꯩꯕ ꯑꯗꯨꯗꯨꯅꯅꯦꯕ ꯍꯥꯏꯅꯤꯁꯦ꯫ ꯁꯤꯁꯨ ꯂꯩ꯫ ꯁꯤꯅ ꯀꯩ ꯑꯣꯏꯗꯣꯏꯅꯣ? ꯁꯤ ꯁꯤꯅꯥꯕꯥꯔ ꯍꯥꯏꯁꯦ꯫ ꯍꯥꯏꯗꯤ ꯑꯩꯈꯣꯏꯒꯤ ꯏ ꯅꯨꯡꯁꯤꯠ ꯐꯠꯇꯕꯒꯨꯝꯕ ꯂꯩꯅꯀꯣ, ꯑꯗꯨꯃꯥꯏꯅ ꯍꯥꯏꯇꯥꯔꯦꯀꯣ, ꯈꯤꯇꯪ ꯕꯦꯂꯦꯟꯁ ꯇꯧꯕ ꯍꯥꯏꯇꯥꯔꯦ꯫ ꯍꯣꯏ꯫ ꯃꯤꯁꯦ ꯕ꯭ꯂꯗꯀꯤ ꯗꯤꯖꯤꯖꯀꯨꯝꯕ ꯀꯩꯒꯨꯝꯕꯁꯨ ꯑꯗꯨꯝ ꯂꯩꯕ ꯌꯥꯎꯋꯦꯅꯀꯣ, ꯑꯗꯨꯝꯕꯅ ꯁꯤꯖꯤꯟꯅꯕ ꯌꯥꯏꯕ ꯁꯤꯅꯥꯕꯥꯔ ꯍꯥꯏꯅ ꯍꯥꯏꯁꯦꯀꯣ꯫ ꯑꯣꯀꯦ꯫ ꯑꯗꯨꯅꯤꯗ꯫ ꯁꯤꯁꯨ ꯂꯩꯔꯦ ꯑꯗꯨꯝ꯫ ꯑꯩ ꯅꯍꯥꯟꯈꯩ ꯍꯥꯏꯗꯤ ꯄꯨꯊꯣꯛꯄꯁꯨ ꯀꯥꯎꯔꯦ ꯁꯤꯗ꯫ ꯍꯣꯏ, ꯅꯍꯥꯟꯈꯩꯁꯨ ꯎꯗꯦ ꯁꯤꯗꯤ, ꯉꯁꯤꯅ ꯑꯍꯥꯟꯕꯅꯦꯀꯣ ꯎꯔꯤꯁꯦ꯫ ꯑꯩꯅ ꯅꯍꯥꯟ ꯅꯪ ꯂꯥꯛꯄꯗꯨ ꯂꯩꯁꯤꯗ ꯑꯗꯨꯝ ꯍꯥꯞꯆꯤꯜꯂ ꯊꯝꯕ, ꯀꯥꯎꯔꯦꯕ ꯄꯨꯊꯣꯛꯄ꯫ ꯍꯣꯏ, ꯍꯣꯏ, ꯑꯩꯁꯨ ꯈꯪꯍꯧꯗ꯭ꯔꯦ꯫ ꯁꯤꯁꯨ ꯂꯩꯔꯦ, ꯁꯤꯡꯒꯜ ꯋꯥꯏꯠꯇꯀꯣ, ꯋꯥꯏꯠꯇꯁꯨ꯫ ꯋꯥꯏꯠ ꯁꯐꯥꯌꯔꯅꯦ ꯁꯤꯁꯦ꯫ ꯋꯥꯏꯠ ꯁꯐꯥꯌꯔ, ꯑꯣ, ꯋꯥꯏꯠ ꯁꯐꯥꯌꯔ, ꯌꯦꯂꯣ ꯁꯐꯥꯌꯔꯒ ꯂꯩꯕꯗꯣꯀꯣ꯫ ꯋꯥꯏꯠ ꯁꯐꯥꯌꯔꯁꯤꯅ, ꯋꯥꯏꯠ ꯁꯐꯥꯌꯔꯗ ꯑꯩꯈꯣꯏꯅ ꯕ꯭ꯔꯦꯁꯂꯦꯠꯀꯨꯝꯕ ꯁꯤꯅꯤꯡꯉꯒꯁꯨ ꯂꯩꯀꯣ꯫ ꯁꯤꯅ ꯂꯤꯛ ꯑꯣꯏꯅ ꯑꯣꯏꯔꯦ꯫ ꯑꯗꯣ ꯆꯦ, ꯄꯩꯁꯥ ꯇꯥꯟꯕꯗꯩ ꯆꯠꯄꯅ ꯍꯦꯜꯂꯦ, ꯑꯗꯨꯒꯤ ꯑꯝꯇ ꯍꯥꯏꯕꯤꯔꯝꯃꯣ, ꯂꯛꯁꯨ ꯌꯥꯅꯕ ꯍꯥꯏ, ꯀꯩ ꯁꯤꯔꯒꯗꯤ ꯐꯅꯤ ꯆꯦ? ꯂꯛ ꯈꯛꯇꯪ ꯑꯇꯣꯞꯄ ꯔꯦꯃꯤꯗꯤꯁ, ꯔꯤꯆꯨꯋꯦꯜꯁ ꯃꯆꯥ ꯃꯆꯥ ꯈꯛꯇꯪ ꯇꯧꯊꯣꯛꯄ, ꯍꯥꯏꯗꯤ ꯔꯤꯆꯨꯋꯦꯜ ꯔꯦꯃꯤꯗꯤꯁ ꯍꯥꯏ ꯂꯥꯏ ꯈꯨꯔꯝꯕ ꯅꯠꯇꯦꯀꯣ, ꯏꯁꯥꯅ ꯇꯧꯕ ꯌꯥꯕꯒꯨꯝꯕ ꯃꯌꯥꯝ ꯑꯃ ꯂꯩꯀꯣ ꯍꯥꯏꯇꯥꯔꯦꯀꯣ꯫ ꯑꯩꯒꯤ ꯉꯁꯥꯏꯒꯤ ꯑꯩꯈꯣꯏꯒꯤ, ꯀꯩ ꯍꯥꯏꯅꯤ, ꯄ꯭ꯂꯥꯅꯦꯠꯀꯨꯝꯕ ꯕꯦꯂꯦꯟꯁ ꯇꯧꯅꯕ ꯈꯣꯠꯅꯕ ꯂꯩꯅꯀꯣ, ꯑꯗꯨꯝ ꯀꯟꯁꯜꯇꯦꯁꯟꯁ ꯍꯥꯏꯒꯗ꯭ꯔꯥ ꯀꯩ ꯍꯥꯏꯒꯗ꯭ꯔꯥ, ꯀꯨꯊꯤ ꯌꯦꯡꯊꯣꯛꯄꯤꯒꯦꯔꯥ ꯈꯣꯠꯇꯣꯛꯄꯤꯔꯥꯀꯣ, ꯑꯗꯨꯃꯥꯏꯅ ꯑꯗꯨꯝꯕꯁꯨ ꯈꯛꯇꯪ ꯇꯧꯕꯤꯌꯣ꯫ ꯍꯥꯏꯗꯤ ꯈꯤꯇꯪ ꯑꯩꯈꯣꯏꯒꯤꯀꯣ ꯑꯣꯀꯜ ꯁꯥꯏꯟꯁꯁꯤꯁꯨ ꯈꯔ ꯕꯤꯂꯤꯚ ꯇꯧꯕꯤꯌꯨꯀꯣ ꯃꯌꯥꯝ꯫ ꯍꯥꯏꯗꯤ ꯀꯨꯊꯤ ꯑꯩ ꯌꯦꯡꯗꯦꯀꯣ, ꯃꯤꯉꯣꯟꯗ ꯌꯦꯡꯉꯁꯨ ꯀꯩꯁꯨ ꯀꯥꯏꯗꯦꯀꯣ, ꯍꯥꯏꯗꯤ ꯁꯨꯝ ꯍꯥꯏꯕꯅꯤ, ꯒꯥꯏꯗꯇꯨꯅꯦꯕ ꯑꯩꯅ ꯍꯥꯏꯁꯦꯀꯣ꯫ ꯁꯤꯅ ꯑꯩꯈꯣꯏꯅ ꯖꯦꯠ ꯍꯥꯏꯀꯣ, ꯒ꯭ꯔꯤꯟ ꯖꯦꯠ꯫ ꯑꯣ, ꯑꯣꯀꯦ꯫ ꯒ꯭ꯔꯤꯟ ꯖꯦꯠ ꯍꯥꯏ꯫ ꯆꯥꯏꯅꯥꯔꯣꯝꯗꯒ ꯌꯥꯝ ꯇꯧꯅꯕꯗꯣꯀꯣ, ꯄꯩꯁꯥꯒ ꯌꯥꯝ ꯄꯤꯔ ꯄꯤꯔꯒ ꯌꯥꯝ ꯇꯧꯅꯕꯗꯣ꯫ ꯁꯤꯁꯦ ꯕꯔꯃꯤꯁ ꯖꯦꯠ ꯍꯥꯏꯅꯗꯤ ꯍꯥꯏꯀꯣ, ꯑꯗꯣ ꯕꯔꯃꯥꯗꯩ ꯂꯥꯛꯄꯗꯤ ꯅꯠꯇꯦ, ꯍꯥꯏꯗꯤ ꯑꯩꯈꯣꯏꯅ ꯁꯤ ꯄꯣꯔꯛꯏꯁꯤꯅ ꯃꯄꯥꯟꯗꯒꯤ ꯑꯃꯨꯛ ꯄꯣꯔꯛꯑꯦꯀꯣ꯫ ꯄꯨꯔꯛꯄꯅꯦꯕꯀꯣ꯫ ꯑꯣꯀꯦ, ꯃꯃꯤꯡꯗꯕꯨꯗꯤ ꯕꯔꯃꯤꯁ ꯖꯦꯠ ꯍꯥꯏꯅ ꯍꯥꯏꯕ ꯍꯥꯏꯇꯥꯔꯦꯀꯣ꯫ ꯑꯣꯀꯦ, ꯌꯥꯔꯦ꯫ ꯑꯣꯀꯦ, ꯑꯗꯣ ꯃꯌꯥꯝꯅ ꯍꯥꯏꯕꯤꯔꯛꯑꯦ, ꯏꯆꯦ, ꯑꯩꯅ ꯈ꯭ꯋꯥꯏ ꯊꯥꯖꯕꯅꯤ ꯏꯆꯦꯁꯦ, ꯏꯆꯦꯒꯤꯁꯦ ꯍꯥꯏꯀꯣ꯫ ꯑꯗꯣ ꯃꯌꯥꯝꯁꯨ ꯑꯗꯨꯝ ꯂꯥꯏꯚꯁꯨ ꯌꯦꯡꯕꯤꯔꯝꯗꯧ ꯃꯥꯜꯂꯦ꯫ ꯏꯆꯦꯒꯤ ꯏꯟꯁꯇꯥꯒ꯭ꯔꯥꯝ ꯄꯦꯖ ꯂꯩꯕꯅꯦ, ꯐꯦꯁꯕꯨꯛ ꯄꯦꯖ ꯂꯩꯕꯅꯤꯀꯣ, ꯌꯨꯇ꯭ꯌꯨꯕ ꯄꯦꯖ, ꯌꯨꯇ꯭ꯌꯨꯕ ꯂꯩꯕꯅꯦ꯫ ꯑꯗꯨꯒ ꯌꯨꯇ꯭ꯌꯨꯕꯇꯣ ꯑꯝꯇ ꯂꯥꯛ 1 ꯌꯧꯍꯜꯂꯁꯦ ꯑꯝꯇ ꯍꯥꯏꯔꯝꯃꯣ꯫ ꯍꯥ, ꯂꯥꯛ 1, ꯑꯣꯀꯦ꯫ ꯑꯗꯣ ꯏꯆꯦꯒꯤ ꯃꯌꯥꯝ, ꯑꯩꯈꯣꯏꯒꯤ ꯏꯆꯦ ꯑꯊꯣꯏꯕꯤꯒꯤ ꯑꯩꯈꯣꯏꯒꯤ ꯌꯨꯇ꯭ꯌꯨꯕꯁꯦ ꯃꯌꯥꯝ ꯂꯥꯛ 1 ꯌꯧꯗ꯭ꯔꯤꯅ ꯍꯥꯏꯌꯦꯕꯀꯣ꯫ ꯑꯗꯣ ꯂꯥꯛ ꯑꯝꯇ ꯌꯧꯅꯕ ꯃꯌꯥꯝꯅ ꯁꯕꯁꯀ꯭ꯔꯥꯏꯕ ꯇꯧꯁꯟꯕꯤꯔꯝꯃꯨꯀꯣ꯫ ꯑꯩꯗꯤ ꯅꯍꯥꯟꯈꯩ ꯇꯧꯗꯦ ꯍꯥꯏꯗꯦꯅꯦ, ꯑꯩ ꯏꯀꯥꯏꯖꯕ꯫ ꯍꯣꯏ, ꯍꯣꯏ, ꯑꯗꯣ ꯉꯁꯤꯗꯤ ꯍꯥꯏꯗꯣꯛꯑꯦ꯫ ꯃꯤ ꯃꯤꯒꯤ ꯕꯤꯂꯤꯐꯅꯦꯕ, ꯊꯥꯖꯔꯒ ꯇꯧꯀꯣ꯫ ꯑꯁꯤꯗꯁꯨ ꯂꯩꯅꯀꯣ, ꯁꯕꯁꯀ꯭ꯔꯥꯏꯕ ꯇꯧ ꯍꯥꯏꯔꯣꯏꯀꯣ꯫ If you believe. ꯍꯣꯏ, ꯃꯥ ꯊꯥꯖ ꯇꯥꯔꯒꯗꯤ ꯁꯕꯁꯀ꯭ꯔꯥꯏꯕ ꯇꯧꯕꯤꯔꯝꯃꯣ꯫ 1000K ꯌꯧ ꯇꯥꯔꯒꯗꯤ ꯒꯤꯐ ꯑꯆꯧꯕ ꯍꯥꯏꯇꯥꯔꯦꯀꯣ, ꯒꯤꯐ ꯑꯆꯧꯕ ꯑꯃ ꯇꯧꯔꯛꯀꯗꯣꯏꯅꯦ꯫ ꯃꯤ 100ꯒ ꯄꯤꯔꯛꯄ ꯌꯥꯏ ꯕ꯭ꯔꯦꯁꯂꯦꯠꯁꯦ, ꯅꯠꯇ꯭ꯔꯅꯦ? ꯑꯁ, ꯗꯥꯏꯃꯟ ꯇꯧꯊꯣꯛꯑꯗꯕꯅꯦ꯫ ꯍꯣꯏ, ꯑꯗꯣ ꯆꯦ, ꯗꯥꯏꯃꯟ ꯍꯥꯏꯔꯒ ꯏꯆꯦ, ꯖꯦꯝꯁ꯭ꯇꯣꯟ ꯂꯩꯀꯣ ꯏꯆꯦꯒꯤ? ꯂꯩꯌꯦ, ꯂꯩꯌꯦ, ꯃꯌꯥꯝ ꯂꯩ, ꯁ꯭ꯋꯥꯏꯗ ꯃꯌꯥꯝ ꯂꯩ꯫ ꯑꯝꯇꯪ ꯄꯨꯊꯣꯛꯄꯤꯔꯛꯑꯣꯅꯦ, ꯈꯔ ꯑꯝꯇꯪ ꯌꯦꯡꯍꯟꯁꯦ ꯃꯌꯥꯝꯗ꯫ ꯁ꯭ꯋꯥꯏꯗꯁꯨ ꯂꯩꯁꯨ ꯈꯔ꯫ ꯖꯦꯝꯁꯦ ꯑꯁꯣꯝꯗ ꯂꯣꯏ ꯂꯩꯈ꯭ꯔꯦ, ꯎꯄꯨ ꯃꯅꯨꯡꯗ ꯌꯥꯎꯈ꯭ꯔꯦ꯫ ꯁꯤꯗ ꯑꯗꯨꯝ ꯁꯨꯃꯥꯏꯅ ꯅꯝꯃꯁꯦ꯫ ꯌꯥꯏ꯫ ꯍꯥꯏꯐꯦꯠꯇꯪ ꯈꯔ ꯄꯨꯊꯣꯔꯛꯀꯦ꯫ ꯑꯩꯅ ꯃꯔꯣꯟ ꯑꯃ ꯍꯩꯕꯅꯦ ꯗꯨꯀꯥꯟꯁꯦ꯫ ꯁꯤꯗꯗꯤ ꯈꯔ ꯈꯛꯇꯪꯅꯦꯀꯣ, ꯑꯁꯣꯝꯗ ꯑꯣꯏꯅ ꯍꯥꯞꯆꯤꯜꯂ ꯊꯝꯃꯦꯀꯣ ꯄꯣꯠꯁꯦ꯫ ꯑꯣꯀꯦ꯫ ꯖꯦꯝ ꯁ꯭ꯇꯣꯟꯁꯦ ꯃꯌꯥꯝ ꯁꯤꯗꯁꯨ ꯂꯩꯔꯦ꯫ ꯑꯗꯨꯝ ꯑꯩꯈꯣꯏꯒꯤꯀꯣ ꯃꯈꯜ ꯃꯈꯜ ꯍꯥꯏꯇꯥꯔꯦ꯫ ꯌꯦꯂꯣ ꯁꯐꯥꯌꯔ ꯀꯣ, ꯅꯦꯆꯔꯦꯜ ꯌꯦꯂꯣ ꯁꯐꯥꯌꯔ ꯁꯨꯃꯥꯏꯅ ꯃꯥꯒꯤ ꯁꯔꯇꯤꯐꯤꯀꯦꯠ ꯑꯃ ꯌꯥꯎꯔꯛꯀꯅꯤꯀꯣ꯫ ꯁ꯭ꯔꯤ ꯂꯪꯀꯟ ꯌꯦꯂꯣ ꯁꯐꯥꯌꯔ ꯀꯣ, ꯁꯨꯃꯥꯏꯅ ꯋꯥꯏꯠ ꯐꯖꯅ꯫ ꯑꯣꯀꯦ꯫ ꯌꯥꯝ ꯌꯦꯂꯣ ꯁꯐꯥꯌꯔꯁꯨ ꯌꯥꯝ ꯂꯩꯔꯤꯗ, ꯁꯤ ꯁ꯭ꯔꯤ ꯂꯪꯀꯟ ꯉꯥꯛꯇꯅꯦꯕ꯫ ꯁ꯭ꯔꯤ ꯂꯪꯀꯟ ꯉꯥꯛꯇꯅꯦꯕꯀꯣ꯫ ꯁ꯭ꯔꯤ ꯂꯪꯀꯟ, ꯁ꯭ꯔꯤ ꯂꯪꯀꯟ, ꯁ꯭ꯔꯤ ꯂꯪꯀꯟ ꯁꯨꯃꯥꯏꯅ ꯂꯥꯏꯠ ꯑꯣꯊꯦꯟꯇꯤꯛ ꯑꯣꯏꯕ ꯑꯩꯈꯣꯏꯒꯤ ꯃꯥꯒꯤ ꯁꯤꯁꯤꯅ ꯑꯩꯈꯣꯏꯅ, ꯁꯤꯁꯤꯅ ꯑꯃꯨꯛ ꯕꯦꯡꯀꯣꯛꯀꯤ ꯀꯩꯒꯤ ꯑꯣꯏꯔꯅꯦꯕ꯫ ꯕꯦꯡꯀꯣꯛꯀꯤꯁꯦ ꯃꯌꯥꯝ ꯁꯤꯟꯅꯩꯀꯣ ꯑꯗꯨꯝ, ꯍꯥꯏꯗꯤ ꯃꯤ ꯃꯤꯒꯤ ꯑꯩꯅ ꯉꯁꯥꯏ ꯍꯥꯏꯕꯗꯣ ꯄꯣꯀꯦꯠꯅ ꯑꯂꯥꯎ ꯇꯧꯕꯗꯣ ꯑꯃꯈꯛ꯫ ꯑꯩꯅ ꯅꯉꯣꯟꯗ ꯗꯃꯥ ꯑꯃ ꯇꯥꯡꯕ ꯁꯤꯌꯨ ꯍꯥꯏꯔꯒ ꯀꯩꯁꯨ ꯍꯥꯏꯗꯤ ꯀꯩꯅꯣ ꯇꯧꯕ ꯉꯝꯗꯕ ꯁꯨꯝ ꯌꯥꯎꯋꯤꯅꯀꯣ꯫ ꯑꯗꯨꯅ ꯍꯥꯏꯗꯤ ꯊꯥꯖꯕꯁꯦ ꯑꯃꯈꯛ, 1000 ꯄꯤꯕ ꯁꯤꯕꯗꯁꯨꯀꯣ ꯊꯥꯖꯅ ꯁꯤꯌꯣꯕ ꯃꯊꯧ ꯇꯧꯒꯅꯦꯕ꯫ ꯍꯥꯏꯗꯤ ꯉꯁꯥꯏꯒꯤ ꯂꯨꯄꯥ ꯂꯥꯈ 1 ꯄꯤꯕ ꯁꯤꯗ ꯌꯥꯗꯦ ꯍꯥꯏꯕ ꯂꯩꯇꯦꯕ꯫ ꯄꯣꯠ ꯑꯃꯁꯦ ꯑꯩꯅ ꯈ꯭ꯔꯤꯁꯇꯦꯜꯁ ꯌꯣꯜꯂꯤꯁꯦ, 10,000 ꯄꯤꯕ ꯌꯣꯜꯂꯤꯁꯦ, ꯍꯥꯏꯗꯤ ꯃꯤ ꯊꯥꯖꯗꯅ ꯀꯩꯅꯣ ꯇꯧꯅꯔꯤꯗꯅꯀꯣ꯫ ꯑꯗꯨꯝ ꯃꯤ ꯉꯁꯥꯏꯗꯤ ꯃꯤ ꯂꯥꯛꯄ ꯂꯦꯞꯇ꯭ꯔꯤ ꯍꯥꯏꯇꯥꯔꯦ, ꯄꯤꯛ ꯊꯜꯂꯤ꯫ ꯍꯧꯖꯤꯛꯁꯨ ꯃꯤ ꯂꯥꯛꯏ ꯐꯅꯌꯥꯝꯅꯀꯣ꯫ ꯅꯪ ꯍꯥꯏꯖꯤꯟꯒꯅꯨꯗ, ꯑꯩꯈꯣꯏ ꯏꯃꯨꯡ ꯃꯤ ꯉꯥꯛꯇꯅꯦ꯫ ꯍꯥꯏꯖꯟꯗꯦ, ꯍꯥꯏꯖꯟꯗꯦ, ꯑꯩ ꯍꯥꯏꯖꯟꯗꯦꯀꯣ꯫ ꯑꯗꯣ ꯁ꯭ꯋꯥꯏꯗꯁꯨ ꯃꯌꯥꯝ ꯂꯩꯀꯣ, ꯑꯩꯈꯣꯏꯒꯤ ꯖꯦꯝ ꯁ꯭ꯇꯣꯟ ꯃꯌꯥꯝ ꯂꯩꯀꯣ, ꯑꯩꯈꯣꯏꯒꯤ ꯀꯩꯅꯣ ꯑꯦꯃꯔꯦꯜꯒꯨꯝꯕꯀꯣ ꯃꯌꯥꯝ ꯂꯩ꯫ ꯑꯗꯨꯒ ꯂꯣꯏ ꯁꯨꯅꯕ ꯂꯩ ꯍꯥꯏꯇꯥꯔꯦ꯫ ꯑꯗꯨꯒ ꯁꯤꯗ ꯁꯤꯒꯤꯁꯤꯅ ꯏꯆꯦ ꯃꯃꯥꯡꯗꯁꯨ ꯎꯠꯈꯤꯕꯅꯤꯀꯣ꯫ ꯑꯣ, ꯁꯤ ꯃꯣꯜꯗꯥꯚꯥꯏꯠ ꯀꯣ꯫ ꯁꯤꯅ ꯌꯥꯝ ꯈꯪꯉꯝꯃꯤꯅ꯫ ꯑꯩ ꯃꯃꯤꯡ ꯄꯥꯕ, ꯃꯃꯤꯡ ꯄꯥꯕ꯫ ꯑꯗꯨꯏꯅꯦ꯫ ꯃꯣꯜꯗꯥꯚꯥꯏꯠꯁꯦ ꯃꯦꯟ ꯑꯣꯏꯅꯗꯤ ꯍꯦꯜꯊꯀꯤ ꯑꯣꯏꯅꯁꯨ ꯌꯥꯝ ꯐꯩꯀꯣ, ꯑꯗꯨꯒ ꯑꯌꯦꯠ ꯑꯄꯟꯒꯨꯝꯕ ꯂꯩꯕ, ꯁꯨꯝ ꯅꯤꯡꯕ, ꯀꯩꯅꯣꯝꯃ ꯅꯤꯡꯕ ꯈꯣꯠꯄ ꯀꯥꯏꯅ ꯍꯥꯏꯔꯁꯤꯅꯦꯀꯣ꯫ ꯑꯗꯨꯃꯥꯏꯅ꯫ ꯑꯗꯒꯤ ꯁꯤꯁꯤꯅ ꯃꯣꯜꯗꯥꯚꯥꯏꯠ ꯂꯩꯔꯦ ꯁꯤꯗ꯫ ꯑꯗꯨꯒ ꯁꯤꯅ ꯗꯨꯔꯖꯤ ꯍꯥꯏꯀꯣ꯫ ꯉꯁꯤꯐꯥꯎ ꯄꯨꯊꯣꯛꯇ꯭ꯔꯤ, ꯍꯧꯖꯤꯛ ꯈꯛꯇꯪ ꯄꯨꯊꯣꯔꯛꯏꯁꯤꯅꯦ꯫ ꯑꯩꯅ ꯄꯨꯊꯣꯛꯑ ꯅꯝꯕꯁꯨ ꯁꯪꯗ꯭ꯔꯦ꯫ ꯗꯨꯔꯖꯤ ꯁ꯭ꯇꯣꯟꯁꯦ ꯑꯗꯨꯝ ꯍꯥꯏꯗꯤ ꯃꯥꯒꯤ ꯀꯩꯅꯣꯁꯦ ꯍꯥꯏꯗꯤ ꯑꯩꯈꯣꯏꯒꯤ ꯄꯥꯏꯔꯦꯠꯀ ꯑꯗꯨꯝ ꯃꯥꯟꯅꯩꯀꯣ꯫ ꯍꯟꯗꯛꯁꯤꯅ ꯑꯃꯨꯛ ꯈꯔ ꯐꯖꯕ ꯑꯃꯨꯛ ꯄꯣꯠꯁꯦ꯫ ꯂꯧꯊꯣꯛꯑ ꯌꯦꯡꯍꯟꯒꯦ꯫ ꯃꯥꯒꯤ ꯀꯥꯟꯅꯕꯁꯤꯅ ꯀꯩꯅꯣ? ꯀꯥꯟꯅꯕꯁꯦ ꯑꯗꯨꯝ ꯄꯩꯁꯥ ꯅꯨꯡꯁꯥ ꯑꯦꯇ꯭ꯔꯦꯛ ꯇꯧꯅꯕ, ꯗꯥꯎ ꯌꯥꯅꯕ ꯄꯣꯠꯁꯦ ꯌꯦꯡꯉꯣ꯫ ꯑꯣ, ꯁꯨꯃꯥꯏꯅ ꯂꯩꯀꯣ꯫ ꯑꯣꯀꯦ, ꯃꯁꯛ ꯐꯖꯕꯗꯤ ꯁꯤꯅ ꯍꯦꯜꯂꯦꯀꯣ꯫ ꯃꯁꯛ ꯐꯖꯕꯁꯤꯅ ꯍꯦꯜꯂꯦ꯫ ꯑꯗꯨꯅ ꯄꯣꯠꯁꯨ ꯀꯩꯅꯣ ꯇꯧꯋꯦ, ꯍꯥꯏꯗꯤ ꯌꯥꯝ ꯌꯥꯝꯕꯁꯨ ꯅꯠꯇꯦ, 10-20 ꯈꯛꯇꯪꯅꯦ ꯁꯤ ꯂꯩꯁꯦ꯫ ꯉꯁꯤ ꯈꯛꯇꯪꯅꯦ ꯑꯩꯅ ꯄꯨꯊꯣꯔꯛꯏꯁꯦ꯫ ꯑꯣꯀꯦ꯫ ꯑꯗꯣ ꯂꯩꯅꯀꯣ, ꯅꯨꯄꯤ ꯃꯆꯥꯅꯒ ꯁꯤꯕꯗꯒꯗꯤ ꯌꯥꯝ ꯐꯖꯗꯣꯏ ꯖꯥꯠꯅꯤ ꯁꯤꯁꯦ ꯈꯔ ꯄꯤꯛꯇꯛ ꯇꯧꯕꯁꯦ ꯑꯃꯨꯛꯀ꯫ ꯗꯨꯔꯖꯤꯁꯦ꯫ ꯑꯣ, ꯁꯤ ꯂꯩꯔꯦꯀꯣ꯫ ꯑꯣꯀꯦ, ꯁꯤ ꯂꯩ꯫ ꯐꯖꯩ꯫ ꯌꯥꯔꯦ, ꯁꯤꯁꯨ ꯑꯗꯨꯝ ꯐꯖꯩꯀꯣ꯫ ꯑꯗꯣ ꯃꯥꯒꯤ ꯄ꯭ꯔꯥꯏꯁꯁꯦ ꯏꯆꯦ ꯀꯌꯥ ꯂꯩ ꯍꯥꯏꯗꯣꯛꯁꯤꯔꯥ? ꯑꯗ ꯁ꯭ꯇꯣꯔꯗ ꯑꯗꯨꯝ ꯂꯥꯛꯍꯟꯁꯤꯔꯥ? ꯄ꯭ꯔꯥꯏꯁꯁꯦ ꯑꯩ ꯌꯦꯡꯗꯗꯤ ꯈꯪꯉꯔꯣꯏ, ꯑꯩ ꯀꯥꯎꯔꯦ꯫ ꯑꯩꯅ ꯍꯥꯏꯁꯦ ꯄꯣꯠ ꯍꯧꯖꯤꯛꯇ ꯑꯩꯅ ꯂꯩꯔꯛꯑꯦ ꯈꯪꯉꯤꯁꯦ꯫ ꯄ꯭ꯔꯥꯏꯁ ꯍꯥꯏꯐꯦꯠꯇꯪ ꯂꯥꯛꯏꯕ ꯄ꯭ꯔꯥꯏꯁꯇꯣ ꯌꯦꯡꯗ꯭ꯔꯒꯗꯤ ꯑꯩꯁꯨ ꯈꯪꯉꯔꯣꯏꯕ꯫ ꯑꯗꯣ ꯃꯌꯥꯝ ꯁꯤ ꯑꯗꯨꯝ ꯑꯩꯈꯣꯏ ꯅꯨꯄꯤ ꯃꯆꯥꯁꯤꯡꯅ ꯑꯗꯨꯝ ꯁꯤꯔꯁꯨ ꯌꯥꯗꯣꯏꯅꯤ, ꯅꯨꯄꯥꯅ ꯁꯤꯔꯁꯨ ꯌꯥꯏꯀꯣ ꯃꯌꯥꯝ꯫ ꯌꯥꯏ ꯀꯩꯅꯣ, ꯁꯤ ꯑꯆꯧꯕꯗꯣ ꯅꯣꯏ ꯁꯤꯕ ꯌꯥꯏ ꯀꯩꯅꯣ, ꯁꯤ ꯅꯨꯄꯥꯅ ꯁꯤꯔ ꯌꯥꯏ꯫ ꯁꯤꯁꯦ ꯑꯗꯨꯝ ꯌꯥꯏ꯫ ꯑꯗꯣ ꯁꯤꯐꯝ ꯂꯩꯇꯦ, ꯈꯔ ꯂꯩꯔ ꯁꯤꯔꯒꯦ꯫ ꯗꯥꯏꯃꯟꯒ ꯁꯤꯒꯗ ꯋꯥꯠꯂꯤꯌꯦ꯫ ꯈꯨꯠꯁꯦ ꯍꯥꯡꯍꯟꯒꯦ ꯑꯝꯇ꯫ ꯁꯤ ꯂꯩꯀꯣ ꯃꯌꯥꯝ꯫ ꯑꯗꯨꯝ ꯑꯄꯥꯝꯕ ꯑꯗꯨꯝ ꯑꯣꯔꯗꯔ ꯇꯧꯕꯤꯔꯛꯄ ꯌꯥꯔꯦ꯫ ꯀꯣꯜ ꯇꯧꯔꯒꯁꯨ ꯌꯥꯏꯀꯣ ꯃꯌꯥꯝ꯫ ꯀꯣꯜ ꯇꯧꯔꯁꯨ ꯌꯥꯏ꯫ ꯀꯣꯜꯗꯤ ꯑꯩꯉꯣꯟꯗꯗꯤ ꯅꯠꯇꯕ, ꯁ꯭ꯇꯣꯔ ꯅꯝꯕꯔꯗ꯫ ꯑꯩ ꯅꯝꯕꯔꯁꯨ ꯂꯩꯕꯨꯗꯤ ꯂꯩꯕꯅꯦꯀꯣ꯫ ꯑꯩ ꯅꯝꯕꯔ, ꯑꯩ ꯐꯣꯟ ꯄꯥꯏꯕ ꯍꯧꯖꯤꯛꯀꯥꯟ ꯈꯤꯇꯪ ꯐꯔꯛ ꯇꯥꯏꯀꯣ꯫ ꯑꯗꯨꯗꯨꯅ ꯁ꯭ꯇꯣꯔ ꯅꯝꯕꯔꯗ ꯑꯗꯨꯝ ꯇꯧꯕꯤꯔꯣ, ꯃꯣꯏ ꯑꯗꯨꯝ ꯄꯥꯏꯔꯛꯀꯅꯤꯀꯣ꯫ ꯃꯇꯝ ꯆꯥꯅ ꯆꯥꯅ ꯑꯗꯨꯝ ꯄꯥꯏꯔꯛꯀꯅꯤ꯫ ꯃꯌꯥꯝꯅ ꯀꯃꯦꯟ ꯇꯧꯕꯤꯔꯛꯏꯁꯦ, ꯑꯩꯅ ꯈ꯭ꯋꯥꯏ ꯊꯥꯖꯕ ꯏꯆꯦꯅꯤ ꯍꯥꯏꯅ ꯀꯃꯦꯟ ꯇꯧꯕꯤꯔꯛꯑꯦ ꯍꯥꯏꯇꯥꯔꯦꯀꯣ꯫ ꯑꯗꯣ ꯃꯌꯥꯝꯁꯨ ꯑꯗꯨꯝ ꯏꯆꯦꯒꯤ ꯑꯩꯈꯣꯏ ꯏꯟꯁꯇꯥꯒ꯭ꯔꯥꯝ ꯄꯦꯖꯇꯣ ꯐꯅ ꯑꯗꯨꯝ ꯐꯣꯂꯣ ꯇꯧꯔꯝꯗꯧ ꯃꯥꯜꯂꯦ ꯐꯅꯌꯥꯝꯅꯀꯣ꯫ ꯑꯗꯨꯒ ꯑꯩꯈꯣꯏ ꯐꯦꯁꯕꯨꯛ ꯄꯦꯖꯁꯨ ꯂꯩꯕꯅꯦ, ꯗꯦꯂꯤ ꯑꯞꯗꯦꯠ ꯇꯧꯋꯤꯀꯣ ꯏꯆꯦ? ꯇꯧꯋꯦ, ꯇꯧꯋꯦ꯫ ꯃꯣꯔꯅꯤꯡ ꯈꯨꯗꯤꯡꯒꯤ ꯑꯗꯨꯝ ꯑꯞꯗꯦꯠ ꯇꯧꯋꯤꯀꯣ꯫ ꯑꯗꯣ ꯌꯨꯇ꯭ꯌꯨꯕ ꯁꯕꯁꯀ꯭ꯔꯥꯏꯕ ꯇꯧꯈ꯭ꯔꯕꯅꯦꯅ ꯍꯥꯏꯕꯤꯔꯛꯑꯦ ꯃꯌꯥꯝꯁꯦꯀꯣ꯫ ꯑꯗꯣ thank you ꯃꯌꯥꯝ, ꯁꯕꯁꯀ꯭ꯔꯥꯏꯕ ꯇꯧꯁꯟꯕꯤꯔꯝꯃꯣ꯫ ꯑꯗꯨꯒ ꯂꯣꯀꯦꯁꯟꯁꯦ ꯑꯝꯇꯪ ꯍꯥꯏꯕꯤꯔꯛꯑꯣ ꯏꯆꯦ, ꯂꯣꯀꯦꯁꯟꯁꯦꯀꯣ꯫ ꯁꯒꯣꯜꯕꯟ ꯇꯦꯔꯥ ꯂꯨꯀ꯭ꯔꯥꯝ ꯂꯩꯔꯛ ꯀꯣ, ꯅꯤꯌꯔ ꯂꯤꯇꯜ ꯚꯦꯂꯤ ꯑꯦꯀꯥꯗꯃꯤ꯫ ꯑꯣꯀꯦ, ꯁꯒꯣꯜꯕꯟ ꯇꯦꯔꯥ ꯂꯨꯀ꯭ꯔꯥꯝ ꯂꯩꯔꯛ, ꯅꯤꯌꯔ ꯂꯤꯇꯜ ꯚꯦꯂꯤ ꯑꯦꯀꯥꯗꯃꯤ꯫ ꯁ꯭ꯀꯨꯜ ꯌꯧꯔꯒꯗꯤ ꯌꯧꯔꯦ ꯑꯗꯨꯝ, ꯁ꯭ꯀꯨꯜꯗꯨꯒ ꯊꯪꯅꯔ ꯂꯩꯔꯦ꯫ ꯑꯗꯨꯝ ꯂꯝꯕꯤ ꯆꯪꯐꯝꯗ ꯊꯥꯔꯕꯅꯦ, ꯑꯊꯣꯏꯕꯤ ꯇꯦꯔꯣꯠ ꯊꯥꯔꯦ, ꯊꯥꯔꯦ꯫ ꯀꯩꯅꯣꯝ ꯊꯥꯏꯀꯣ? ꯂꯨꯀ꯭ꯔꯥꯝ ꯂꯩꯔꯛ ꯆꯪꯉꯛꯄ ꯑꯗꯨꯋꯥꯏ ꯊꯥꯔꯦ ꯑꯗꯨꯝ ꯊꯥꯕꯅꯦ꯫ ꯑꯗꯨꯅ ꯑꯩꯈꯣꯏꯅ ꯃꯌꯥꯝ ꯒꯨꯒꯜ ꯃꯦꯞꯀꯤ ꯑꯩꯈꯣꯏꯒꯤ ꯂꯣꯀꯦꯁꯟꯁꯦ ꯑꯩꯈꯣꯏꯅ ꯄꯤꯟ ꯇꯧꯔꯒ ꯍꯥꯞꯆꯕꯅꯤꯀꯣ ꯑꯩꯈꯣꯏꯅ ꯁꯤꯗ꯫ ꯀꯩꯅꯣꯗꯣ, ꯑꯊꯣꯏꯕꯤ ꯈ꯭ꯔꯤꯁꯇꯜꯁ ꯍꯥꯏꯅ ꯃꯦꯞꯇ ꯑꯗꯨꯝ ꯌꯦꯡꯉꯣ, ꯊꯣꯛꯂꯛꯑꯅꯤ ꯑꯗꯨꯝ꯫ ꯑꯣꯀꯦ, ꯑꯩꯈꯣꯏꯅ ꯑꯩꯈꯣꯏ ꯀꯦꯞꯁꯟꯗꯁꯨ ꯍꯥꯞꯆꯕꯅꯤ, ꯑꯗꯨꯒ ꯒꯨꯒꯜ ꯃꯦꯞꯇ ꯑꯩꯈꯣꯏ ꯑꯊꯣꯏꯕꯤ ꯈ꯭ꯔꯤꯁꯇꯜ ꯁ꯭ꯇꯣꯔ ꯍꯥꯏꯅ ꯊꯥꯔꯒꯁꯨ ꯑꯗꯨꯝ ꯊꯣꯛꯂꯛꯑꯅꯤ ꯍꯥꯏꯇꯥꯔꯦ, ꯁꯤꯒꯤ ꯗꯨꯀꯥꯟꯁꯤꯒꯤ ꯑꯩꯈꯣꯏ ꯁ꯭ꯇꯣꯔ ꯂꯣꯀꯦꯁꯟꯁꯦꯀꯣ꯫ ꯑꯗꯨꯅ ꯑꯗꯨꯝ ꯂꯥꯛꯄꯤꯔꯣ ꯃꯌꯥꯝ, ꯑꯗꯨꯒ ꯑꯗꯣꯝꯒꯤ ꯑꯄꯥꯝꯕꯀꯣ ꯄꯣꯠ ꯆꯩꯁꯤꯡ ꯈꯟꯕꯤꯔꯣ ꯍꯥꯏꯅ ꯊꯝꯖꯒꯦ꯫ ꯑꯗꯨꯒ ꯂꯣꯏꯁꯤꯜꯂꯛꯄꯗ ꯑꯩꯈꯣꯏꯒꯤ ꯂꯥꯏꯚ ꯌꯦꯡꯕꯤꯔꯤꯕ ꯏꯆꯤꯟ ꯏꯅꯥꯎꯁꯤꯡꯒꯤꯗꯃꯛꯇꯀꯣ, ꯑꯩꯈꯣꯏ 360ꯒꯤ ꯃꯥꯏꯀꯩꯗꯒꯤ ꯑꯩꯈꯣꯏ ꯏꯆꯦ ꯑꯊꯣꯏꯕꯤ ꯈ꯭ꯔꯤꯁꯇꯜ ꯁ꯭ꯇꯣꯔꯒꯤꯀꯣ, ꯑꯩꯈꯣꯏ ꯂꯛꯀꯤ ꯑꯣꯏꯕ ꯃꯤ ꯃꯉꯥ ꯈꯟꯒꯠꯆꯒꯗꯣꯏꯅꯤꯀꯣ꯫ ꯈꯟꯒꯠꯄꯁꯤꯗ ꯃꯣꯏꯒꯤ ꯁꯤꯒꯤ ꯂꯩꯔꯤꯕ ꯔꯥꯁꯤꯒꯤ ꯑꯩꯈꯣꯏ ꯕ꯭ꯔꯦꯁꯂꯦꯠꯁꯦꯀꯣ, ꯃꯉꯥ ꯂꯧꯈꯠꯀꯗꯣꯏꯅꯤꯀꯣ꯫ ꯃꯉꯥ ꯂꯧꯈꯠꯂꯒ ꯗꯥꯎ ꯌꯥꯕ ꯃꯤ ꯃꯉꯥꯗꯨꯗ ꯄꯤꯒꯗꯣꯏꯅꯤ꯫ ꯃꯥꯒꯤ ꯆꯥꯅꯕ ꯍꯥꯏꯇꯥꯔꯦ, ꯔꯥꯁꯤ ꯐꯣꯟꯗꯨꯒꯤ ꯆꯥꯅꯕ, ꯀꯩꯅꯥ ꯑꯣꯏꯔꯒꯅ ꯀꯩꯅꯥꯀꯣ, ꯑꯗꯨꯒ ꯂꯤꯑꯣ ꯍꯥꯏꯁꯤꯗ ꯂꯩꯁꯦ ꯑꯩꯈꯣꯏꯒꯤ ꯁꯤꯡꯍꯥ ꯑꯣꯏꯔꯒꯅ ꯁꯤꯡꯍꯥꯀꯣ, ꯑꯗꯨꯝ ꯃꯥꯒꯤ ꯆꯥꯅ ꯆꯥꯅꯕꯀꯣ ꯑꯗꯨꯝ ꯄꯤꯒꯗꯣꯏꯅꯤꯀꯣ ꯃꯌꯥꯝ꯫ ꯑꯗꯣ ꯃꯌꯥꯝ ꯁꯤꯌꯔ ꯇꯧꯁꯟꯕꯤꯔꯝꯃꯣ, ꯀꯃꯦꯟꯇ ꯑꯩ ꯁꯤꯌꯔ ꯇꯧꯔꯦ ꯍꯥꯏꯅ ꯀꯃꯦꯟ ꯇꯧꯕꯤꯔꯝꯃꯣꯀꯣ꯫ ꯑꯗꯨꯒ ꯉꯁꯤꯒꯤ ꯑꯣꯏꯅꯗꯤ ꯑꯩꯈꯣꯏ ꯁꯤꯡꯖꯃꯩ 16 ꯊꯥꯖꯕ ꯂꯥꯏꯚ ꯂꯣꯏꯁꯤꯟꯖꯒꯦ꯫ ꯃꯇꯥꯡ ꯑꯁ꯭ꯋꯥꯏꯗ ꯑꯩꯈꯣꯏ ꯌꯦꯡꯕꯤꯔꯤꯕ ꯚ꯭ꯌꯨꯋꯔꯁ ꯈꯨꯗꯤꯡꯃꯛꯄꯨ ꯑꯃꯨꯛꯀ ꯍꯟꯅ ꯏꯀꯣꯟꯅ ꯈꯨꯔꯨꯝꯖꯔꯤ ꯃꯌꯥꯝ꯫ ꯆꯦ, thank you. ꯂꯣꯏꯁꯤꯟꯖꯔꯒꯦ live. Thank you, thank you.